लाइरोन सुन जिंगू माबू ताइनरक खुयुमोइब मान पेनबिरे अतियाद लेचिन मपै मपै मालुंग साउंग इरोइनन कोइपाई पाइदुन सानरे लेचिन मासु ओले लेचिल खोंगने नदुन मालेम लेद कुमलकपुगु फावले इसिंग नुंसित की फिबम अमदी मोइरांग नानबी तुरेल अकोइबगी फिबमदा अहोंग लाई करिगिसु लाओय खुदिमक्सिन ताकले जिंगू मागे थवाई मिरिन अचंगबना लेचिल संगु संगु खोंगने नदुन मालेम लेद सनागी कैराक्ता कुमलकले हाइदुन ताकपने लाकपगी ममी मालंग अमदी हुमोइब लेचिन सिंगदो उरु उरु लेन नानबी तुरेल हिदेन मता फबदुदा लाई गौरिब मपादुदा लेचिल्लगले लेचिंदुना लाइरेन मथेकी मवोंग ओइना नोंमदोलदुदा साफुंगली येंगबदा थुगेक लाउब फावे हौजिक्ति खयोम लाकप लोइरबदा सपाइबे माइबिना लाई पुबा मी अनिगी हिगाव फी मनुंगदगी इकोनबु नाई फु अनिदो लौदुना लाइनिंग थौना येता लाइरेंबिगिना ओइगी खुबाकता हापलगा चाकोइना साबग लोइनना सातेक तमलब मतुंग चफु अनिदो हिगाव फी मनुंगदमु हापसिल्लगा अमाइबिना लाई थेमकलै लाई थेमकलमदाइदा अमाइबिना लाई पुबनीना पाइरिबा इसाइपु अनिदगी हिरी लंगदो तिंथोकलगा हिरी चयनी लौदुना लयुमनी लंगदुना अहुमलग येतलगा पुलपना पाइ लंगमरी अनिदुमना लेबाकता तादनबा माइबिगी लेंगबादा ताहल्ले मतुंगदा लेपलिबा अनिगी ओइ ओइरबना खुद येना लयुम पाइरगा इसिंग मपानदा फमलगा मखुद ओइना सरिक हिंगलदुना लयुमदो इसिंगदा चुप चुप लुपे माइबिगी इनफी मसी अमना ममाइ खरा कुपलगा कोकसेट सेट मकोक खुमलिबा फिजीना सरिक पाइ लयुम इसिंगदा लुप मतम मदुदा अमाइबिना मतम मदुदा अमाइबी लाइहौरोन सोलक्तुना खंगौदना जिंगू लाई काइदुंग लै अदुगा सुमना अमाइबिना जिंगू लै पाउसे लै हाय हाय ताइबंग इपारी इमोम सा लयु खोयुम सीदबा इदि लैरिये कुमसी ऐगी कुमजा हराव ऐगी चक्सेंता थौदोक ऐगी कुमै सानरकपा खुनथोक ऐगी मनिन नाय खुनखा ऐगी मरांग हवनगे नयु खुयुम सीदबा इना खुनिंग ऐगी लैना का खुबा ऐगी लाइखन था माइकई मरी सुंदाई निपाल कोइना लैने येंगलकपा मतम सपाव ऐगिना लनपाव कल्लइदा नमु ताइबंग युमथोंग खुदिंगी फिराल मचु अहुम कथोक चवो खांबी मैराला युमलाई ओइबदा चेंगबी चंगबा हैदुना थौनी जवो असिवादी हायरगा मथंग मथंग लेबाकी ओइबा खुनगी ओइबा लेपाव खरा चेलमलगा अमाइबिदो ताइबंग मिरोल तारे लेपाव लोइबगा लाइजे इरोल नुंगदगी ही याई हाइबा थवाइबु हिरी फंदुना लौखतले अदुगा इसाइबु इसिंग सोकले असुम तौना लाई कौबु लोइरदुना लाइबुंगदा लाई कारकले लाइबुंग यौरक्त्रिङे लंबीदा थेंखांग जगोय अहुमलक सादुना लाई कारे केगे असैबना जिंगू मागी ताइबंग खुनथोकलोन सिकापलोंदा सक्तुना खुयुम याइकोंदा इकारकनी सनथोंदा खांबी मैबु खुजु लेखाम थादुना ओकलगा ताइरेल पुंफाइना इसिंग चाइथोक्तुना जिंगू खुयुम चंगनी जिंगू याइकोइनुंगी तांगबल फंबा लांगदा इसाइफु मनुंगदगी अमाइबना लाइनिंग थौगी लयुम हिरी लौथोक्तुना लंगदो तिंथोक्तुना पाइ अमाइबिना लाइरेमगी लयुम हिरी लौथोक्तुना पाइ लाइनिंग थौ लाइरेमगी लयुम हिरीदा नुपी फमनाइबसिंग नुपागिना माइबगी मथंगदा नुपीना माइबिगी मथंगदा मथंग मथंग पाइरगा फमदेंगलिबा फंबा लांग यौनबा खोंथांग मानना संगसिल्ले
मदुदा अमायबिना हिराउगनी अमायबिना हिराउगनी ही हो ही नंबु होंदिए लाइनिंग थौना होनबनी हो ही हो ही नंबु होंदिए लाइदिम्बिना होनबनी हो ही समदिंग तरिंग मसीबु हिरी फानब कौई हिरी फानदुना चंगलकपदुना लाइगी तांगबन यौरबदा लयुम मदुना लाइनिंग थौगी खोइदौ मपादा अमायबिना सोई अमायबिना लाइरिमदा सोई मसीना फंबाल लांग फमदेंगलिबा लाइ अदुगी मथ्वाई हापले मतुंगदा इकौफु नाई फु अनिदो हिगाव फिन योमदगा लाइनिंग थौगी नेय लाइरिमगिना ओइदा थम्मी लयुम यतबा लंग अदुना कोनसिल्लगा इकाइफु नाई फुदा हापदुना थम्मी असी ओइ लोइबगा अमायबिना लाइनिंग थौगी लयुम थोकपदा गुरुगी लई लांगथ्रे मपोक मंगा लांगी लाइनिंग थौ लाइरिबेनिगी मरकता थम्मी मसीबु नंगा लई कौई लाइनिंग थौगी लांगथ्रे लेपो मापन लाइनिंग थौगी हक्सांग संग मांगलुमदा थम्मी लाइरिमगी हक्सांग संग लांगथ्रे मपो तरेत अमगा थम्मी मसीबु लैहुन तंबा कौई सेनपोट लाइपोट सुंगता थांग फिरालना चिंगबना मफम चाना चाना थमले चिंगु थांजिंग लागी तांगबल फंबाल फांखोंग मरीगी मयाई मखादा ला लातोना उपना थागनी लैहैदबा चेंग चिंगी लफोई लफांग चंग थोकपमा हैरा लैसंग लैंगौ थम्मी लाइनुरा लाइबुंग थौसिंगिसु हैथा लैथा तम्मी अमायबना ताइरेल पुंफाइना लाइजी खिकलेन चाइदुना अनम मथौ कोकनी लैताइने लैता नोंदाइ अमायबना अनम हा कोकथोक सेंतोकबा हैकत लेकत लोइरबदा लाइ पुरिबा इंगु फमनाइबा मसुं फमनाइबी लैमा निंगोलसि खुदिंगमक अमायबा अमायबी याउना जगोइ लेमलो खुतेक साबा हौरकले लैरिनुसु खोइनौ मता लांगलेन लोइनना जगोइ लेमलो खुतेक साबदो यावे थबा तोंबीना मचा निंगोन चकलबी लैरिनुना जगोइ साबदो उरगा असुकी मति पुकनिंगदा नुंगाइबा अपेनबा पोक्से थाजा योंजबसु यारकले खल्लुबदा अमुकसु मबुकनिंग नुंसी सिरमदाइगी मतमदा पामेनना मसु नुपी लैरिनुबु थबा तोंबीबु मखुत पाइना सिन्नरंबने हराउबगी पुंखोल मरकता हौखिबगी मतेक अमा निंखिंगलै थबा मामा नंग मामदी ngasi hay tamba ngamdre aina taibung pal thadokhrga aigi isudi naitom ta haudani pikna ulen nanglakpi marai bak thidabi isu nupi se nabuk thoki nachani khat nakon bira uko mama adumaina haiganu aikhoi myam lei sidi mama su hingko punna hingminakisi aigi chamu haksang se irire kuina hingduna laigani haiba thajadre mangdasu hantak mar nandondo toina lai aibu lawba mama pukning hantabiganu makumang oirambasu yai siramdai mikup kharado ningsinglubada thamoi puba yarakte thaba tombi jagoi khutek tamlebi leirinubu yenglaga amuksu nuksiba phawi karisu thoknadaba lamlan bise ngasidi hek masagi I matungu tanna thanaba yadaba mari ama oirakle asumna ahanba numitki laigi thauramdo loisil laigi thauram loiraduna mama sakpi thaba tombiga loinani yumda halle numidangi chara toklaba matung tumnaba thaurang tawi tumthagi tawbaga leirinu mamitta ngasai
मोइरांग नानबी तुरेलदा लाई इकौबगी थोरमदो ममित्ता संगसंग उदुना तले सरकी मखोन अमायबा अमायबीगी लाइरोन पेनागी मखोन मागी नापदा निंदुना अदुमक लेहौवे लरिनु वाखल नुंगाइना तपना तपना ममित अनीदो उशिनगी हेक उशिनबगा मंगमा मंगलम्मी मंगलानदुदा अयांग लेमा कबोक साइबी नमु ताइबंग मी सादुना मागी खुमदन मंगलान चादा लाई लांगलेन कौबी खोइनौ मतागी सक्तम लांगदुना चिंग्यागी उमंग अमदा मखोय अनीता लफू ngaktana खुलिंगदुना हौबा लफू मखोंदा मखोय अनी खक्ता फमदुना ले लफू सिंगदुदा लेरिनु मुन्ना येंगदुना ले येंगलंबदगी लेरिनु फुक हौगुलक्लगा लफू पांबी मखोंग अमा तमना चंगचिल्लगा ला हेके तौवे मतमदुदा अयांग लेमा पांथोइबी सकलो लांगदुना लाक्लिबी लांगलेना ला हेके नाइदुना खामे अनीदो अवाई खुम तौने कैदौरे खोइनौ ला हेकपा यादे हाइदुना थिंगलिबदी इता लांगलेन इता लेरिनु हेकनिंगी हाइदुना पंगहेक हेकपा यादी खोइनौ हयेंदी सिंगु थांजिंगदा हैरांग लेरांग कटपदा ला याउद्रबदी करमना कटकनी अदोबु इता कटकदबा हैरांग लेरांगदो थेनगदौरिबा लादो यामना मगुल लैबा अमदा कटकदबनी हेकनिंगी हाइदुना पंगहेक हेकपा यादबरा यादिये खोइनौ ला हेकपगिसु चटना कांगलोन ले चटना कांगलोनदो ताकपियुदना नता इंगोंदा होय ताकी खोइनौ चिंगु खोयुंगी मतिकती मालेम सन्ना ले मालेम सन्ना लेबा चिंगु खोयुम माबु निंसिंगजदुना मागी मिंगले मिंखै खरदा सक सोंजरगा करिगुम्बा खरदा मंगोंदा तमजगे हायरबदि ला हायबसिदा मयेक लाना संतोकपगी मतिक यावबना लादा हापदुना कटनरिबने लादा यावरिबा खोयुम लाइदुना खुरुम जगदौरिबा चिंगु लाइदुबु लैताइने अदुना संतोकना चिंगु खोयुम लाई मतिक मयाइसु लादुदा चिंगसिल्लगा खुरुम जबा याबगी मतिक मयाइ लादा यावे लफुदा खोयुम लाइसु सरोइ ngaroisu यावबगो लफुदा खोयुम लाई सरोइ ngaroisu लाई मरम मसी लैबगी नुमिदांगदा ला हेकनु हाइनरिबने अइदि नहानगै असिगुम्बा लागी मरमदा खंगलुदे अदुगिरा अंगांग ओइदिङै नुमिदांग वैरम अमदि नुमित युंगबा मतमदा लफू मखोंग चंगन हाइनरिबदो होय अदुगिने अइदि चंगक्ते खोइनौ अंगांग ओइङैदगी हौना तौगुन हाइबा थबक्तुदि अइ तौरक्ते अदो ला अमदि लफूगी मरमदा अतै लेरबसु हाइरो नताई तारगे अदुदी मखा हाइरगे मुन्ना ताउको होय सना चेंगाकचे लुपा चेंगाकचे चिंगु नोंदमचे अमसु चिंगु चिंदमचे ओइबा लफूगी मथेल अमा सक्सा हैजानबदा याउद्रबदि तिनमुसु लाइमुसु चिंगुसु चिंदमदि हाइना थाजनबदगी इपा इपुसिंग चक्सा हैजानबदा लफूगी मतेल अमा तंगाई फदना याउनरमे मसीगिजु मथक्ता तिनमु लाइमुना तिनसोक लाइसोकनरकपदा लफूदा उसिन चिनबा हाइना इपा इपुसिंग यवासु लै ताइबंगना सिरबदा ताइबंग समू हक्चांगा लफूगा यावनबदि मथंग मपु अमुक पोगलकनी थाजने लफूदी पामेल उरा हाइरबसु पामेल उ नतबा मऊ लिंगदबरा हाइरबसु मरिंगबा मना मसिंग ला हाइरबसु मना मसिंग नतबा पांबी मखल अमनी लफूदा लागी मतोंदा लाई तोंगी हाइरबसिबु चुम्ब्रेता लागी मतोंबु लातोन कौई लातोंदा लाई तोंगी
लातोन्सु मखल अनी ले लापुम लातोल हाइबा मगा लारक लातोन हाइबा मगा इता लयोन हाइबसिन करी मायोन ताबा नत्रगा माइके ताकबा खुदम मोइना हाइरबदा कनागुम्बना इपा कौब्रु खुरुमजगे हाइरबदि कौब्रु माइकेदा मखोय ताबा लातोन हेक्कदबनि खोइनौ हयेंदी नताइना चिंगु थांजिंग मसाई कोंदा हैरान कत्के खल्लिबसे मयोन कदोमदो ओनबा लातोन हेक्ल कत्प फनी खोइनौ थांजिंग ओनबा मयोन दा हौबा लातोन दो हे उ खोइनौ असुमना मंगद खोमलेन मंगता पिरमलगा मंगदो लोसिनके मथंगी नुमिनि खोमलेन मंगलान चादा हाइरम यवा तुंगिन ला हे अदुगा मदुगी मथक्ता कत्कदब हैरांग लैरांगदो निंगथीजना फजना थेले पले ममा सकपी थबा तोंबिगा लोइनना निनी चनबगे अयुक्ता हैरांग लैरांग कत्पा खोंदोइरे निंगथीजबी नुजामा लाइ खोरंबा लाकपा पाखंग लाकपगे फमथोन पाइरिबा अमुबगी मचानुपा नाइतोम पोपा सानौबना लैरिनुबु उरुरे मपू माना थौसिनबगो ngasi nini chanbagi ayuksida mapugi sana sangai sida unaruru thengnaruru haina tambagum thoklare sainom lakta muna yengleba miyengduna thamoi nungsi lang kupsinbagum thokle tanaurabi nuja magi miyengduna hanjin hanjin pakhang oiba magi thamoibu kaihaubago asuk phajaba chanu ningoldi केगे मोयांग लमदम सिदा उद्रे पाई मनुंग खले सानौबा नुजा माबू यंगबदा चिंगु लाई खोरमनिगा काउख्रे पाखंग ओइबा मादे हाय इपारी खंप्रे खंग सानौबा मपाना कौरपदो इथक थकलद खुम्मे पंथौ चहले मसीगी अंगांगसे ममाई इथक हेक थकलदना मपाना दुमना चैरक्पा मिया मांग पाखंग फारबनिन इकाइबा फावे अमुकसु लांगतकने मपाना चैकिबदो सखंगदबी लमलानबी केगी चनु निंगोलसिन तारमगद्रा तारमब थोकलो ओंथोकना इकाइख्रनिदा वारक्कनबा मपागी मचानी हाइदुना खनकिनी साथीबा अपोकपनी हाइदुना नुजा अमतना मंगोंदा मित्येंग लाना येंगलक्तब थोकलो मादनी पाखंग सुक साउगदब असीगी खनबदा थवाई वाई महौसादगी मचा वारक चेतपदा लमहेन तुमहेन बयादब पाखंग लाकपने मचा नाइतोम पोकपसे मागिदी थवाईगी थवाईने अदुना मचा कईदे सोइखिगदगी हाइदुना कुपना येंगचिनबदा मागिदी मथौ ओइरिनी अमुकसु मचाना मतंग मतम चादुना लुहोंग खोंदोंबा यारकलबा मतमदा थवाइना ताबा केगे चनु निंगोलमा थीदुना हाइना सिंगनदुना यामना चाउर लेबाक मियाम मांगदा मरा लुहोंबिगे खल्ले ngasi ibudau haraubagi nini chanba numitchida macha lai khuramba puraklibani macha na tawriba irang sigi samindi mak phangba natri subna tagi mamai mami इथक थकली हाइबसितनी माना खंगलिबा मसुंग ममानबा मग लोइनदुना लाकमिनरमलबदि थौना फुदोकलमगनी ममानबा थाजिनदुना कोलोय मिंगले हंगलमलनी मिंगलेंदगी हेंतोक्तना लेकाइसु थोंगानसु अदु खंजबता ngaihauरे थौना फुदोकपा याबा मतांगदि ओइद्रे मरमदि मागी मपा याउरे माना लेबलिबा मपादुगा लैरिनुना पले ममा सकपी थबा तोंबी लेपमिन्नरिबा मपादुगा इलाप लापनदे अदु मादी खंगजदि तंबो ओइबा मन माबु लोना लोना येंगी हाइबा खंगलमदे खोयुम मादी लांगोन चाउबा अचत चत ताइबंग पालबबु सेंबीरिबा लेंगलि पालबा खुदिंगमकी मपु ओइरिबा मादी खंगी उई
ꯀꯅꯥꯅ ꯀꯔꯤ ꯅꯤꯡꯖꯔꯤꯕ ꯄꯥꯈꯪ ꯑꯣꯏꯕ ꯃꯥꯅ ꯅꯨꯔꯥ ꯊꯝꯕꯥꯜ ꯃꯥꯟꯕꯤ ꯃꯥꯕꯨ ꯂꯣꯟꯅ ꯂꯣꯟꯅ ꯌꯦꯡꯖꯕ ꯎꯔꯒ ꯄꯥꯈꯪ ꯃꯥꯒꯤ ꯅꯤꯡꯕ ꯊꯨꯡꯍꯜꯂꯒꯦ ꯈꯜꯂꯤ꯫ ꯉꯁꯤꯒꯤ ꯇꯥꯡꯂꯕ ꯃꯤꯀꯨꯞꯇ ꯅꯨꯔꯥ ꯄꯥꯈꯪ ꯑꯅꯤꯁꯦ ꯃꯤꯠꯀ ꯃꯤꯆꯥꯟꯅꯍꯜꯂꯒꯦ ꯄꯥꯏ ꯃꯅꯨꯡꯗ ꯈꯟꯈ꯭ꯔꯦ꯫ ꯏꯈꯪ ꯈꯪꯍꯧꯗꯅ ꯅꯨꯔꯥ ꯑꯣꯏꯕꯤ ꯃꯥꯒꯤ ꯆꯔꯩ ꯐꯤꯗꯣ ꯃꯥꯂꯪ ꯅꯨꯡꯁꯤꯠ ꯑꯀꯟꯕ ꯑꯃꯒꯤ ꯁꯥꯐꯨꯗ ꯂꯦꯡ ꯂꯦꯡ ꯆꯠꯂꯤ꯫ ꯊꯥꯡꯖꯤꯡ ꯂꯥꯏꯀꯣꯟꯗꯨꯗ ꯅꯣꯡꯂꯩ ꯅꯨꯡꯁꯤꯠ ꯑꯃ ꯁꯤꯜꯂꯛꯏ꯫ ꯂꯩꯔꯤꯅꯨ ꯀꯧꯕꯤ ꯅꯨꯖꯥꯒꯤ ꯆꯔꯩ ꯐꯤꯗꯣ ꯎꯆꯥꯟ ꯃꯩꯔꯥꯒꯤ ꯃꯩꯅ ꯆꯥꯛꯀꯦ ꯇꯧꯏ꯫ ꯃꯇꯝꯗꯨꯗ ꯆꯔꯩ ꯐꯤꯖꯤꯗꯣ ꯇꯥꯞ ꯂꯥꯎꯅ ꯐꯥꯏ꯫ ꯂꯥꯏ ꯈꯣꯏꯔꯝꯂꯤꯉꯩ ꯃꯥꯗꯤ ꯃꯃꯤꯠ ꯆꯦꯠꯅ ꯎꯏꯁꯤꯟꯈꯤꯕꯅ ꯃꯁꯥꯅ ꯏꯜꯂꯤꯕ ꯆꯔꯩ ꯐꯤ ꯑꯗꯣ ꯃꯩ ꯆꯥꯛꯀꯦ ꯇꯧꯗꯨꯒꯤ ꯇꯧꯔꯤꯕꯗꯣ ꯈꯪꯖꯔꯝꯗꯦ꯫ ꯁ꯭ꯋꯥꯏ ꯍꯦꯛ ꯂꯥꯎꯏ ꯃꯥꯒꯤ ꯆꯔꯩ ꯐꯤꯗꯣ ꯀꯅꯥꯅꯣꯝꯅ ꯄꯥꯏꯔꯛꯂꯦ ꯍꯥꯏꯕꯒꯤ ꯁꯃꯤꯟ ꯐꯪꯕꯗ ꯃꯤꯠꯄꯥꯏ ꯆꯥꯎꯕꯤ ꯅꯨꯖꯥꯅ ꯃꯤꯠ ꯄꯥꯡꯊꯣꯔꯛꯄꯗ ꯄꯥꯈꯪ ꯑꯣꯏꯕ ꯃꯥꯅ ꯃꯥꯒꯤ ꯐꯤꯖꯤꯗꯣ ꯈꯥꯝꯕꯤ ꯃꯩꯅ ꯋꯥꯏꯗꯨꯅ ꯆꯥꯛꯀꯗꯕꯗꯒꯤ ꯀꯟꯕꯤꯔꯝꯕꯗ ꯎꯕꯗ ꯉꯥꯏꯍꯥꯛꯇꯤ ꯋꯥꯍꯩ ꯑꯃꯇ ꯍꯥꯏꯅꯗꯦ꯫ ꯅꯨꯔꯥ ꯄꯥꯈꯪ ꯑꯅꯤꯗꯣ ꯃꯤꯆꯥꯟꯅꯦ꯫ ꯑꯍꯥꯟꯕ ꯎꯕꯗ ꯅꯨꯖꯥ ꯃꯥꯒꯤ ꯊꯃꯣꯏꯗ ꯅꯨꯡꯁꯤ ꯃꯆꯨꯅ ꯁꯪꯖꯤꯟꯈ꯭ꯔꯦ꯫ ꯏꯀꯥꯏ ꯅꯨꯡꯁꯤ ꯌꯥꯅꯈꯤ꯫ ꯃꯨꯟꯅ ꯌꯦꯡꯕ ꯃꯥꯒꯤ ꯃꯤꯠꯌꯦꯡꯗꯣ ꯎꯕꯗ ꯑꯆꯤꯛꯄ ꯃꯔꯛꯇ ꯊꯃꯣꯏ ꯑꯅꯤꯗꯣ ꯋꯥꯆꯥꯟꯅꯕꯨ ꯊꯣꯛꯈ꯭ꯔꯦ꯫ ꯃꯤꯠꯌꯦꯡ ꯑꯅꯤ ꯂꯤꯔꯧꯗꯦ꯫ ꯆꯤꯟꯕꯥꯟꯅꯗꯤ ꯐꯣꯠꯆꯤꯜꯂꯁꯨ ꯄꯨꯛꯅꯤꯡꯅꯗꯤ ꯎꯇꯣꯡ ꯑꯍꯣꯕ ꯍꯣꯔꯦ꯫ ꯁꯣꯛꯂ ꯊꯟꯗ ꯁꯣꯛꯂ ꯅꯨꯡꯁꯤ ꯂꯥꯏꯖꯅꯤ ꯊꯃꯣꯏꯒꯤ ꯎꯇꯣꯡ ꯑꯍꯣꯕꯗ ꯏꯍꯧꯔꯛꯂꯤꯕ ꯆꯥꯡꯖꯧ ꯄꯥꯔꯦ ꯊꯃꯣꯏ ꯏꯄꯥꯛ ꯄꯨꯛꯅꯤꯡ ꯍꯤꯅꯥꯎ ꯁꯥꯗꯨꯅ ꯋꯥꯈꯜꯅ ꯅꯧ ꯑꯣꯏꯗꯨꯅ ꯍꯣꯜꯂꯔꯦ꯫ ꯊꯔꯣ ꯀꯥꯡꯂꯨꯞ ꯑꯣꯜꯂꯦꯗꯣ ꯊꯃꯣꯏ ꯅꯨꯡꯉꯣꯟꯍꯜꯂꯤꯕ ꯁꯛꯇꯝꯁꯤꯅ ꯑꯍꯥꯟꯕ ꯅꯨꯡꯁꯤꯕ ꯃꯁꯛ ꯈꯪꯍꯟꯕꯤꯔꯤ ꯊꯃꯣꯏ ꯑꯅꯤꯗ꯫ ꯅꯣꯡꯒꯧꯕꯤꯅ ꯉꯥꯏꯖꯔꯛꯄ ꯊꯃꯣꯏꯒꯤ ꯅꯣꯡꯗꯣ ꯉꯁꯤꯗꯤ ꯆꯨꯕꯒꯨꯝ ꯊꯣꯛꯂꯦ꯫ ꯐꯥꯅ ꯄꯨꯅ ꯉꯝꯗ꯭ꯔꯕ ꯄꯨꯛꯅꯤꯡ ꯋꯥꯈꯜ ꯊꯃꯣꯏ ꯍꯥꯏꯕꯗꯣ ꯑꯣꯏꯈ꯭ꯔꯦ ꯉꯁꯤꯗꯤ꯫ ꯅꯥꯀꯟꯗꯒꯤ ꯊꯕꯥꯇꯣꯝꯕꯤꯅ ꯃꯁꯥꯗꯨ ꯏꯄꯥꯏꯌꯥꯎ ꯍꯩꯃꯥ ꯏꯆꯥꯕꯨ ꯀꯌꯥꯝ ꯁꯣꯛꯂꯒꯦ ꯈꯥꯝꯕꯤ ꯃꯩꯅꯒ ꯋꯥꯏꯈ꯭ꯔꯕ꯭ꯔꯥ ꯍꯥꯏꯕꯅꯤ꯫ ꯃꯤ ꯀꯣꯏꯖꯗꯕꯤ ꯊꯕꯥꯇꯣꯝꯕꯤꯅꯤ꯫ ꯏꯆꯥ ꯃꯤꯆꯥ ꯈꯥꯏꯗꯕꯤ ꯃꯣꯝꯅ ꯑꯣꯏꯕꯤ ꯍꯧꯅꯁꯥ ꯍꯥꯏꯔꯛꯄꯅꯤ꯫ ꯃꯥꯁꯨ ꯂꯥꯏ ꯈꯨꯔꯝꯕ ꯂꯣꯏꯔꯛꯄꯒꯤ ꯃꯃꯤꯠ ꯄꯥꯡꯊꯣꯔꯛꯄꯗ ꯃꯀꯥ ꯐꯟꯅ ꯆꯥꯛꯂꯤꯕ ꯎꯆꯥꯟ ꯃꯩꯔꯥꯗꯨꯅ ꯃꯆꯥ ꯅꯤꯉꯣꯜꯒꯤ ꯏꯜꯂꯤꯕ ꯆꯔꯩ ꯐꯤꯖꯤꯗꯨꯗ ꯂꯥꯝꯗꯨꯅ ꯆꯥꯛꯀꯦ ꯇꯧꯕꯗꯣ ꯃꯆꯥꯒꯨꯝꯕ ꯄꯥꯈꯪꯅ ꯃꯩ ꯆꯥꯛꯂꯝꯒꯗꯕꯗꯒꯤ ꯀꯟꯈꯤꯕꯗꯣ ꯃꯃꯤꯠꯃꯛꯅ ꯎꯍꯧꯏ꯫ ꯁꯥꯅꯧꯕꯁꯨ ꯋꯥꯈꯜ ꯑꯃꯗ ꯇꯥꯎꯗꯨꯅ ꯂꯩꯔꯝꯕꯗꯒꯤ ꯅꯨꯄꯤ ꯑꯃꯅ ꯑꯗꯨꯝꯅ ꯍꯥꯏꯔꯛꯄ ꯇꯥꯔꯒ ꯏꯊꯛ ꯊꯀꯠꯈ꯭ꯔꯦ꯫ ꯑꯗꯨꯕꯨ ꯐꯅ ꯊꯀꯠꯂꯕꯁꯨ ꯃꯥꯁꯨ ꯈꯨꯝꯂꯛꯏ ꯀꯩꯁꯨ ꯇꯧꯗꯦꯗ ꯏꯃꯥ꯫ ꯑꯅꯤꯗꯣ ꯑꯋꯥꯏ ꯈꯨꯝ ꯇꯧꯏ꯫ ꯁꯣꯛꯄ꯭ꯔꯥ ꯍꯥꯏꯃꯤ ꯅꯪꯕꯣ ꯑꯝꯇ ꯃꯨꯟꯅ ꯌꯦꯡꯉꯨ ꯄꯂꯦꯝ ꯏꯃꯥ ꯁꯛꯄꯤ ꯅꯆꯥ ꯑꯣꯏꯕꯩꯗꯤ ꯊꯣꯏꯅ ꯑꯁꯣꯛ ꯑꯄꯟ ꯌꯥꯎꯗꯦ꯫ ꯏꯆꯥꯅ ꯐꯤꯖꯤꯁꯦ ꯄꯥꯏꯗꯨꯅ ꯂꯧꯈꯠꯄꯤꯔꯝꯗ꯭ꯔꯕ ꯃꯩꯔꯤꯁꯤꯗ ꯏꯆꯥꯅꯨꯄꯤ ꯆꯔꯩ ꯐꯤꯁꯦ ꯃꯩ ꯋꯥꯏꯗꯨꯅ ꯁꯣꯏꯗꯅ ꯆꯥꯛꯂꯝꯒꯅꯤ꯫ ꯏꯆꯥꯒꯤ ꯉꯁꯤꯒꯤ ꯇꯧꯕꯤꯃꯜꯁꯦ ꯃꯃꯥ ꯑꯃ ꯑꯣꯏꯅ ꯄꯨꯟꯁꯤꯒꯤ ꯀꯥꯎꯉꯝꯂꯔꯣꯏ꯫ ꯏꯃꯥ ꯃꯁꯤꯗ ꯇꯧꯕꯤꯃꯜ ꯍꯥꯏꯕꯗꯣ ꯍꯥꯏꯕꯤꯒꯅꯨ꯫ ꯅꯆꯥ ꯑꯩꯅ ꯉꯝꯕ ꯃꯇꯦꯡ ꯄꯥꯡꯕꯅꯤ꯫ ꯏꯆꯥꯒꯤ ꯃꯇꯦꯡꯁꯤꯅ ꯑꯩꯒꯤ ꯏꯃꯣꯝꯁꯦ ꯑꯋꯥꯐꯝꯗ ꯇꯥꯒꯗꯕꯗꯤ ꯀꯟꯕꯤꯔꯦ꯫ ꯊꯕꯥꯇꯣꯝꯕꯤꯅ ꯂꯩꯔꯤꯅꯨꯗ ꯑꯣꯟꯁꯤꯜꯂꯛꯏ꯫ ꯑꯗꯨꯒ ꯀꯩꯗꯧꯔꯦ ꯏꯃꯣꯝ ꯇꯨꯃꯤꯟꯅ ꯅꯪꯕꯨ ꯎꯪꯗꯨꯅ ꯂꯩꯔꯗꯤ ꯃꯤꯅ ꯋꯥ ꯈꯪꯗꯦ ꯍꯥꯏꯗꯅ ꯅꯪꯕꯨ ꯁꯣꯏꯗꯅ ꯍꯥꯏꯈ꯭ꯔꯅꯤ꯫ ꯅꯪꯕꯨ ꯊꯥꯒꯠ ꯋꯥꯍꯩ ꯑꯃꯇ ꯑꯣꯏꯔꯁꯨ ꯀꯦꯀꯦ ꯅꯕꯨꯡꯁꯤꯗ ꯍꯥꯏꯌꯨ꯫ ꯄꯂꯦꯝ ꯃꯃꯥ ꯁꯛꯄꯤ ꯊꯕꯥꯇꯣꯝꯕꯤꯅ ꯑꯗꯨꯝꯅ ꯍꯥꯏꯔꯛꯄ ꯏꯀꯥꯏ ꯅꯨꯡꯁꯤ ꯌꯥꯅꯈꯤꯕꯗꯧꯅ ꯇꯧꯏ꯫ ꯑꯗꯨꯕꯨ ꯇꯊꯛ ꯈꯨꯝꯂꯛꯏ ꯏꯕꯨꯡꯒꯤ ꯂꯃꯜ ꯑꯃꯗꯤ ꯅꯆꯟꯅ ꯇꯣꯜꯂꯦ ꯅꯪꯍꯧꯔꯔꯣꯏ ꯍꯥꯏꯗꯨꯅ ꯑꯃꯁꯨ ꯈꯨꯝꯂꯛꯏ ꯂꯃꯟ ꯍꯥꯏꯕ ꯋꯥꯍꯩꯗꯣ ꯍꯥꯏꯒꯅꯨ ꯏꯆꯟ꯫ ꯅꯤꯉꯣꯜ ꯑꯣꯏꯕꯤ ꯃꯥꯒꯤ ꯆꯤꯟꯕꯥꯟꯗꯒꯤ ꯊꯣꯛꯂꯛꯄ
ꯋꯥꯍꯩꯁꯤꯡ ꯑꯗꯣ ꯂꯥꯁꯤꯡ ꯃꯄꯣꯟ ꯀꯥꯞꯊꯣꯛꯈꯤꯕꯒꯨꯝ ꯐꯥꯎꯏ꯫ ꯇꯊꯛ ꯅꯥꯏꯕ ꯋꯥꯍꯩꯁꯤꯡꯗꯨꯅ ꯊꯃꯣꯏꯒꯤ ꯏꯄꯥꯛ ꯏꯌꯥꯏꯗ ꯏꯊꯛ ꯏꯔꯩꯍꯧꯍꯜꯂꯤ꯫ ꯏꯀꯥꯏ ꯅꯨꯡꯁꯤ ꯌꯥꯅ ꯃꯇꯧꯗꯨꯅ ꯍꯟꯖꯤꯟ ꯍꯟꯖꯤꯟ ꯊꯤꯜꯂꯔꯦ꯫ ꯊꯃꯣꯏꯒꯤ ꯊꯣꯡꯖꯥꯎ ꯍꯥꯡꯗꯣꯛꯂꯣ, ꯄꯨꯛꯅꯤꯡꯒꯤ ꯄꯨꯔꯣꯟ ꯁꯠꯂꯣ, ꯊꯃꯣꯏꯅꯨꯡꯗ ꯃꯔꯣꯜ ꯅꯥꯏꯅ ꯊꯝꯂꯒꯦ ꯅꯨꯡꯁꯤꯕ꯫ ꯏꯀꯥꯏ ꯌꯦꯡꯂꯛꯀꯅꯨ ꯍꯥꯏ ꯉꯝꯗꯦ, ꯅꯨꯡꯁꯤ ꯏꯅꯣꯠ ꯐꯥꯎꯕꯗꯣ ꯐꯥꯎꯔꯛꯀꯅꯨ ꯈꯥꯡꯉꯝꯗꯦ꯫ ꯂꯣꯛꯇꯥꯛ ꯏꯄꯥꯛ ꯏꯌꯥꯏꯗ ꯃꯥꯂꯪ ꯏꯄꯣꯝ ꯐꯪꯕꯗ ꯐꯨꯝꯗꯤꯅ ꯇꯥꯎꯗꯨꯅ ꯆꯠꯄꯒꯨꯝ ꯋꯥꯈꯜꯅ ꯏꯄꯥꯛ ꯏꯌꯥꯏ ꯑꯣꯏ, ꯄꯨꯛꯅꯤꯡꯅ ꯐꯨꯝꯗꯤ ꯑꯣꯏ, ꯃꯥꯂꯪꯅ ꯊꯃꯣꯏ ꯑꯣꯏ꯫ ꯄꯜꯂꯦꯞꯐꯝ ꯂꯩꯇꯅ ꯃꯥꯂꯪ ꯄꯥꯜ ꯑꯃꯗ ꯆꯠꯂꯤ꯫ ꯇꯅꯤꯛꯂꯕ ꯊꯃꯣꯏ ꯑꯅꯤꯅꯤ ꯂꯥꯡꯇꯛꯅꯕꯅ ꯃꯁꯔꯨꯛ ꯑꯣꯏꯔꯤꯕ꯫ ꯑꯁꯨꯝꯅ ꯃꯥꯂꯪ ꯄꯥꯜ ꯑꯃꯗ ꯑꯅꯤꯗꯣ ꯃꯤꯆꯥꯟꯅꯅ ꯂꯩꯔꯤꯉꯩ ꯏꯄꯥꯒꯤ ꯄꯥꯔꯤ ꯁꯥꯅꯧꯕ ꯌꯦꯡꯊꯣꯛꯂꯨꯕꯗ ꯇꯨꯡꯗ ꯃꯄꯥ ꯄꯥꯈꯪ ꯂꯥꯛꯄ ꯑꯃꯨꯕ ꯂꯦꯞꯇꯨꯅ ꯂꯩꯔꯝꯃꯤ꯫ ꯄꯟꯊꯧ ꯑꯄꯣꯛꯄ ꯄꯥꯈꯪ ꯂꯥꯛꯄꯅꯦ꯫ ꯄꯥꯔꯤ, ꯑꯩꯅꯗꯤ ꯆꯤꯡꯉꯨ ꯃꯥꯒꯤ ꯍꯩꯃꯟ ꯂꯩꯃꯟ ꯈꯨꯜꯂꯤꯉꯩ ꯅꯪ ꯂꯩꯔꯝꯗ꯭ꯔꯦ ꯍꯥꯏꯗꯨꯅ ꯌꯥꯏꯕꯤ ꯊꯋꯥꯏ ꯋꯥꯔꯨꯔꯦꯗꯅ꯫ ꯄꯟꯊꯧ ꯑꯄꯣꯛꯄ, ꯅꯆꯥ ꯑꯩ ꯀꯩꯁꯨ ꯆꯠꯇꯤꯌꯦ꯫ ꯄꯥꯔꯤ, ꯃꯤꯅ ꯆꯤꯛꯅ ꯆꯥꯏꯅ ꯉꯝꯗꯅ ꯇꯤꯜꯂꯦꯗꯣ ꯈꯣꯡꯗꯣꯏꯅꯕ ꯇꯧꯔꯁꯤ꯫ ꯍꯣꯏ ꯄꯟꯊꯧ꯫ ꯄꯥꯈꯪ ꯂꯥꯛꯄꯒꯤ ꯃꯇꯨꯡ ꯏꯟꯗꯨꯅ ꯁꯥꯅꯧꯕꯁꯨ ꯋꯥꯍꯩ ꯑꯃꯇ ꯍꯥꯏꯔꯝꯗꯅ ꯑꯗꯨꯃꯛ ꯇꯨꯡ ꯏꯟꯗꯨꯅ ꯆꯠꯈꯤ꯫ ꯑꯗꯨꯕꯨ ꯑꯃꯨꯛꯃꯨꯛꯁꯨ ꯍꯟꯅ ꯌꯦꯡꯂꯝꯃꯤ ꯂꯩꯔꯤꯅꯨꯗ꯫ ꯄꯥꯈꯪ ꯂꯥꯛꯄꯒꯤ ꯃꯄꯥꯔꯤꯅꯤ ꯍꯥꯏꯕ ꯊꯕꯥꯇꯣꯝꯕꯤ ꯈꯪꯍꯧꯔꯦ꯫ ꯃꯤꯒ ꯆꯤꯟꯕꯒ ꯆꯠꯂꯝꯗꯥꯏꯒꯤ ꯃꯤꯀꯨꯞꯇꯨꯗ ꯆꯠꯂꯣꯀꯣ ꯏꯄꯥꯔꯤ ꯍꯥꯏꯗꯨꯅ ꯋꯥꯍꯩ ꯑꯃ ꯐꯥꯎꯕ ꯍꯥꯏꯕ ꯉꯝꯍꯧꯗꯕꯒꯤ ꯅꯨꯡꯗꯤ ꯅꯨꯡꯉꯥꯏꯖꯔꯝꯗꯦ꯫ ꯑꯗꯨꯕꯨ ꯇꯛꯁꯤ ꯁꯣꯟꯖꯩ, ꯑꯁꯨꯛ ꯐꯖꯕ ꯂꯤꯆꯠ ꯍꯧꯅ ꯈꯪꯕ ꯇꯝꯕ ꯑꯣꯏꯕꯁꯨ ꯀꯦꯒꯦꯁꯤꯗ ꯂꯩꯕ ꯑꯣꯏꯔꯦ꯫ ꯄꯥꯈꯪ ꯑꯣꯏꯕ ꯃꯥꯅ ꯍꯟꯅ ꯍꯟꯅ ꯌꯦꯡꯂꯛꯄ ꯃꯤꯠꯌꯦꯡ ꯑꯗꯨ ꯎꯔꯨꯕꯗ ꯊꯃꯣꯏꯗ ꯅꯥꯏꯅꯨ ꯀꯤꯁꯤ ꯊꯥꯡꯍꯧꯔꯦ꯫ ꯋꯥꯍꯩꯁꯤꯡꯗꯣ ꯃꯥꯒꯤ ꯂꯤꯛꯂꯥ ꯋꯥꯛꯆꯤꯡꯒꯤ ꯅꯨꯡꯂꯤꯛ ꯑꯣꯏꯈꯤꯕ ꯍꯧꯅ ꯈꯪꯗꯦ ꯍꯥꯏꯔꯝꯒꯗ꯭ꯔꯥ ꯈꯜꯂꯨꯕꯗ ꯂꯥꯡꯇꯛꯅꯕꯅ ꯃꯁꯔꯨꯛ ꯑꯣꯏꯍꯧꯔꯦ꯫ ꯅꯨꯖꯥ ꯑꯣꯏꯕꯤ ꯃꯥꯒꯤ ꯃꯐꯝꯗꯗꯤ ꯄꯨꯛꯅꯤꯡꯗ ꯈꯜꯂꯤ, ꯋꯥꯔꯧꯒꯟꯕ ꯊꯃꯣꯏ ꯑꯣꯏꯗꯨꯅ ꯑꯩꯕꯨ ꯋꯥꯔꯧꯅ ꯆꯠꯈ꯭ꯔꯕꯅ ꯍꯟꯅ ꯃꯨꯛꯇ ꯌꯦꯡꯂꯝꯕ ꯄꯥꯈꯪ ꯃꯥꯒꯤ ꯃꯤꯠꯌꯦꯡꯅ ꯄꯥꯎꯈꯣꯡ ꯂꯤꯁꯤꯡ ꯆꯜꯂꯝꯂꯦ꯫ ꯑꯩꯇꯅ ꯄꯥꯡꯒꯟ ꯊꯣꯛꯍꯧꯗꯦ꯫ ꯈꯥꯝꯕꯤ ꯃꯅꯨꯡꯗꯒꯤ ꯀꯟꯕꯤꯔꯝꯃꯤ ꯑꯩꯍꯥꯛꯄꯨ, ꯊꯃꯣꯏꯗꯤ ꯃꯩꯁꯥ ꯂꯥꯡꯍꯜꯂꯦ꯫ ꯂꯝꯍꯦꯟꯕꯤ ꯑꯩꯒꯤ ꯆꯔꯩ ꯐꯤꯖꯤ, ꯐꯤꯖꯤ ꯅꯪꯅ ꯃꯩꯔꯥꯟꯕꯤꯒꯨꯝ ꯈꯥꯝꯕꯤ ꯃꯅꯨꯡꯗ ꯀꯔꯤꯒꯤ ꯆꯣꯡꯊꯒꯦ ꯊꯧꯔꯥꯡꯂꯣꯏ꯫ ꯐꯤꯖꯤ ꯅꯪꯒꯤ ꯋꯥꯍꯧꯒꯤ ꯏꯀꯥꯏ ꯅꯨꯡꯁꯤ ꯌꯥꯅꯔꯦ꯫ ꯇꯨꯃꯤꯟ ꯎꯪꯗꯨꯅ ꯂꯩꯕ ꯃꯥꯒꯤ ꯃꯇꯧꯕꯨ ꯎꯔꯒ ꯊꯕꯥꯇꯣꯝꯕꯤꯅ, ꯍꯩꯃꯥ, ꯑꯃꯨꯛ ꯎꯇꯨꯕꯤꯗꯧꯅ ꯎꯪꯗꯨꯅ ꯂꯩꯔꯕ꯭ꯔꯣ? ꯑꯅꯤꯗꯣ ꯑꯋꯥꯏꯈꯨꯝ ꯇꯧꯅꯩ꯫ ꯄꯂꯦꯝ, ꯊꯦꯡꯒꯨ ꯑꯣꯜꯂꯦꯗꯣ ꯅꯪꯗꯤ, ꯃꯣꯟꯗꯨꯅ ꯂꯩꯕ ꯌꯥꯕ ꯅꯠꯇꯦ꯫ ꯌꯦꯡꯉꯣꯏ, ꯍꯩꯃꯟ ꯂꯩꯃꯟꯗꯣ ꯂꯧꯔꯒ ꯃꯌꯥꯝꯅ ꯐꯝꯂꯤꯕ ꯁꯪ ꯑꯁꯣꯝꯗ ꯐꯝꯅꯕ ꯇꯧꯔꯁꯤ꯫ ꯍꯣꯏ ꯄꯂꯦꯝ, ꯀꯩꯗꯧꯔꯒꯦ ꯅꯪꯕꯣ ꯑꯁꯨꯛ ꯌꯥꯝꯅ ꯇꯞꯄꯤꯕꯁꯤꯕꯣ? ꯅꯃꯤꯠ ꯅꯅꯥꯗꯣ ꯁꯤꯡꯉꯨꯅꯦ ꯅꯪꯕꯣ꯫ ꯑꯃꯥꯏꯕ ꯑꯃꯥꯏꯕꯤꯁꯤꯡꯅ ꯆꯤꯡꯉꯨ ꯃꯥꯒꯤ ꯁꯔꯦꯟ ꯆꯟꯅꯕ ꯊꯧꯔꯥꯡ ꯍꯧꯔꯛꯂꯦ꯫ ꯍꯣꯏ ꯄꯂꯦꯝ ꯁꯛꯄꯤ, ꯅꯪꯒꯤ ꯍꯣꯏ ꯃꯌꯥꯝꯁꯦ ꯀꯩꯗꯧꯅꯒꯦ ꯅꯪꯕꯣ? ꯋꯥꯍꯩ ꯑꯃꯇꯕꯨ ꯂꯩꯇ꯭ꯔꯕꯔꯥ? ꯏꯃꯥ ꯑꯩ, ꯍꯣ ꯈꯪꯉꯦ ꯈꯪꯉꯦ꯫ ꯃꯆꯥ ꯁꯛꯄꯤ ꯃꯥꯒꯤ ꯃꯇꯧꯁꯤ ꯎꯕꯗ ꯈꯪꯉꯤ, ꯈꯪꯅ ꯈꯪꯅ ꯍꯥꯏꯔꯤꯕꯅꯤ꯫ ꯅꯨꯔꯥ ꯄꯥꯈꯪ ꯑꯅꯤꯒꯤ ꯃꯇꯧꯗꯣ ꯃꯥꯁꯨ ꯎꯍꯧꯏ꯫ ꯏꯔꯥꯡ ꯂꯥꯛꯄꯤ ꯃꯆꯥꯒꯤ ꯃꯇꯧꯗꯣ ꯅꯨꯡꯁꯤꯕꯅ ꯍꯥꯏꯔꯠꯂꯝꯃꯦ ꯈꯪꯉꯤ꯫ ꯏꯟꯈꯠꯂꯛꯄꯒꯤ ꯃꯇꯝ ꯃꯥꯁꯨ ꯀꯥꯜꯂꯛꯄ ꯅꯠꯇꯦ, ꯂꯣꯏꯅ ꯈꯪꯉꯤ꯫ ꯄꯨꯟꯁꯤ ꯌꯦꯅꯤꯡꯊꯥꯒꯤ ꯃꯆꯨꯅ ꯁꯪꯈꯤꯗꯕ ꯊꯃꯣꯏ ꯑꯃꯇ ꯃꯥꯂꯦꯝꯁꯤꯗ ꯂꯩꯔꯝꯂꯣꯏ꯫ ꯊꯧꯗꯨ ꯅꯨꯡꯅ ꯑꯀꯟꯕ ꯏꯆꯦꯜꯒꯤ ꯁꯥꯐꯨ ꯀꯌꯥꯝ ꯀꯨꯏꯅ ꯈꯥꯡꯗꯨꯅ ꯂꯩꯕ ꯉꯝꯒꯅꯤ? ꯂꯣꯟꯅ ꯌꯦꯡꯂꯛꯄ ꯃꯤꯠꯌꯦꯡꯗꯨꯗ ꯊꯧꯔꯕ ꯇꯦꯟꯖꯩ ꯑꯣꯏꯗꯨꯅ ꯇꯦꯟꯀꯥꯞꯂꯛꯄꯅꯤ ꯍꯥꯏꯕꯁꯨ ꯃꯥ ꯈꯪꯉꯤ꯫ ꯃꯆꯥ ꯅꯤꯡꯉꯣꯜꯁꯤꯅ ꯂꯩꯌꯦꯡ ꯐꯥꯔꯤꯕ ꯅꯨꯡꯁꯤ ꯇꯤꯟꯅ ꯆꯤꯛꯂꯝꯂꯦ ꯍꯥꯏꯕ ꯈꯪꯉꯤ꯫ ꯂꯥꯏꯑꯣꯡꯗꯨꯁꯨ ꯆꯨꯝꯂꯦ, ꯂꯥꯏꯆꯠꯁꯤꯁꯨ ꯆꯨꯝꯂꯦ꯫ ꯊꯃꯣꯏꯗ ꯂꯥꯏꯆꯨ ꯍꯧꯔꯦ꯫
ꯍꯧꯖꯤꯛꯇꯤ ꯍꯩꯃꯟ ꯂꯩꯃꯟ ꯄꯨꯗꯨꯅ ꯃꯃꯥ ꯃꯆꯥꯗꯣ ꯀꯦꯒꯦ ꯅꯤꯡꯉꯣꯜ ꯑꯃꯗꯤ ꯅꯨꯄꯤꯁꯤꯡꯒꯤ ꯐꯝꯅꯕ ꯁꯪꯂꯦꯟꯂꯣꯝꯗ ꯆꯪꯁꯤꯟꯗꯨꯅ ꯃꯐꯝ ꯆꯥꯕ ꯑꯃ ꯌꯦꯡꯂꯒ ꯐꯝꯃꯤ꯫ ꯍꯧꯖꯤꯛꯇꯤ ꯂꯩꯃꯥꯡꯗ ꯂꯥ ꯂꯥꯇꯣꯟ ꯑꯃ ꯊꯥꯔꯒ ꯉꯥ ꯁꯔꯦꯡ ꯁꯝꯖꯤꯡꯕꯤ ꯑꯃ ꯃꯌꯥ ꯀꯥꯊꯣꯛꯍꯟꯗꯨꯅ ꯀꯕꯥꯛ ꯈꯜꯂꯒ ꯊꯝꯂꯦ꯫ ꯆꯕꯥꯟ ꯆꯐꯨ ꯆꯦꯡ ꯍꯥꯞꯂꯒ ꯊꯝꯂꯦ꯫ ꯏꯋꯥꯜ ꯑꯃꯒ ꯌꯦꯟꯁꯥꯡ ꯃꯅꯥ ꯃꯁꯤꯡ ꯁꯨꯅ ꯊꯝꯂꯒ ꯑꯃꯥꯏꯕꯤꯅ ꯁꯔꯤꯛ ꯈꯤꯡꯂꯒ ꯑꯃꯥꯏꯕꯅ ꯑꯅꯝ ꯑꯊꯧ ꯀꯣꯛꯊꯣꯛꯇꯨꯅ ꯁꯔꯦꯟ ꯍꯤꯡꯅ ꯀꯠꯅꯕ ꯊꯧꯔꯥꯡꯉꯤ꯫ ꯑꯃꯥꯏꯕꯅ ꯆꯤꯡꯉꯨ ꯏꯕꯨꯡꯉꯣ ꯂꯥꯏ ꯅꯤꯡꯊꯧ ꯑꯁꯨꯞꯄ ꯂꯥꯏꯒꯤ ꯅꯤꯡꯊꯧ ꯑꯊꯧꯕꯣ, ꯂꯥꯏꯖ ꯏꯁꯤꯡ ꯑꯔꯨꯕꯒꯨꯝꯅ ꯅꯇꯤꯛ ꯍꯛꯄꯕꯨ ꯅꯆꯥ ꯅꯁꯨꯅ ꯁꯔꯦꯟ ꯍꯤꯡꯅ ꯆꯟꯗꯨꯅ ꯀꯠꯆꯕꯕꯨ ꯆꯥꯀꯩ ꯂꯪꯒꯩ ꯊꯟꯕ ꯄꯤꯅꯕꯤꯌꯨ꯫ ꯆꯐꯨ ꯃꯔꯤꯜ ꯇꯥꯜꯂꯕ ꯏꯋꯥꯜ ꯃꯔꯥ ꯈꯪꯗꯕ ꯀꯥꯎꯔꯦꯟ ꯁꯪꯒꯣꯟ ꯊꯟꯅꯃꯛꯇꯕꯨ ꯄꯤꯅꯕꯤꯌꯨ ꯍꯥꯏꯅ ꯅꯃꯨꯄꯣꯡꯁꯤꯡꯅ ꯊꯧꯅꯤꯖꯕ ꯃꯔꯝꯈꯩꯕꯨ ꯈꯣꯌꯨꯝ ꯅꯔꯜ ꯀꯨꯅ ꯄꯤꯅꯕꯤꯌꯨ꯫ ꯆꯤꯡꯉꯨꯅ ꯊꯧꯖꯥꯅ ꯆꯥꯟꯕꯤꯌꯨ ꯍꯥꯏꯅ ꯉꯛꯁꯝ ꯂꯥꯡꯒꯣꯟ ꯆꯔꯩꯌꯥ ꯈꯨꯗꯣꯟ ꯇꯔꯥ ꯂꯣꯟꯅꯅ ꯈꯨꯎ ꯃꯥꯂꯦꯝ ꯂꯩꯗ ꯇꯥꯅ ꯈꯣꯌꯨꯝ ꯉꯥꯛꯂꯧꯈꯥꯗ ꯄꯨꯅꯦꯝꯖꯔꯤꯌꯦ꯫ ꯑꯁꯤ ꯍꯥꯏꯔꯒ ꯋꯥꯂꯧꯁꯪꯗ ꯄꯨꯁꯤꯟꯗꯨꯅ ꯂꯥꯏꯒꯤ ꯆꯥꯛ ꯊꯣꯡꯕꯅ ꯃꯩꯊꯥꯡ 3ꯂꯛ ꯂꯧꯔꯒ ꯃꯩ ꯍꯧꯏ꯫ ꯆꯕꯥꯟ ꯆꯐꯨꯗ ꯆꯥꯛ ꯊꯣꯡꯏ꯫ ꯆꯕꯥꯟ ꯆꯐꯨꯗ 10 ꯆꯥꯛ ꯊꯣꯡꯕꯗ ꯈꯥꯕꯩꯅ ꯑꯣꯠꯍꯩꯗꯦ꯫ ꯏꯟꯁꯥꯡ ꯃꯊꯦꯜ ꯁꯨꯅ ꯊꯣꯡꯏ꯫ ꯍꯧꯖꯤꯛꯇꯤ ꯆꯥꯛ ꯏꯟꯁꯥꯡ ꯊꯣꯡꯕ ꯂꯣꯏꯔꯗꯨꯅ ꯂꯩꯃꯥꯡꯗ ꯆꯐꯨꯗꯨ ꯄꯨꯁꯤꯜꯂꯛꯂꯒ ꯍꯥꯡꯗꯣꯛꯇꯨꯅ ꯆꯛꯃꯥꯏꯗ ꯑꯃꯥꯏꯕ ꯑꯃꯥꯏꯕꯤꯅ ꯈꯨꯗꯝ ꯆꯥꯡꯗꯝ ꯌꯦꯡꯏ꯫ ꯆꯅꯤꯡ ꯆꯃꯥꯡ ꯑꯅꯦꯝ ꯑꯋꯥꯡ ꯂꯩꯕ ꯂꯩꯇꯕ ꯑꯐ ꯐꯠꯇ ꯃꯌꯥꯏ ꯑꯃꯁꯨꯡ ꯆꯅꯤꯡ ꯐꯝꯃꯦꯟꯅ ꯋꯥꯡꯂꯕꯗꯤ ꯌꯥꯝꯅ ꯐꯔꯦ ꯍꯥꯏꯅ ꯈꯪꯅꯩ꯫ ꯆꯛꯃꯥꯏ ꯃꯌꯥꯏꯗ ꯂꯩ ꯆꯠꯄꯒꯤ ꯈꯨꯗꯝ ꯂꯩꯔꯒꯅ ꯋꯥꯊꯣꯛ ꯂꯥꯟꯊꯣꯛ ꯌꯥꯝꯅ ꯂꯩ ꯍꯥꯏꯅ ꯈꯪꯅꯩ꯫ ꯆꯕꯥꯟꯒꯤ ꯆꯥꯛ ꯑꯗꯣ ꯊꯤꯗꯣꯛꯂꯒ ꯆꯤꯡꯉꯨ ꯑꯅꯤꯒꯤ ꯂꯥꯏꯔꯨꯛ 2 ꯆꯜꯂꯒ ꯊꯥꯏ꯫ ꯇꯣꯞꯅ ꯑꯃꯨꯛ ꯂꯥꯏꯕꯨꯡ ꯊꯧ 9 ꯑꯃꯗꯤ ꯂꯥꯏ ꯅꯨꯔꯥ 8ꯀꯤ ꯆꯥꯛꯂꯨꯛꯁꯨ ꯆꯜꯂꯤ꯫ ꯀꯨꯝꯁꯤꯗꯤ ꯆꯛꯃꯥꯏ ꯃꯌꯥꯏꯗ ꯂꯩ ꯆꯠꯄꯒꯤ ꯈꯨꯗꯝ ꯆꯥꯡꯗꯝ ꯄꯤ꯫ ꯑꯗꯨ ꯃꯁꯤ ꯐꯅ ꯑꯣꯏꯗꯨꯅꯁꯨ ꯏꯪꯅ ꯆꯤꯛꯅ ꯄꯥꯟꯐꯅꯕ ꯆꯤꯡꯉꯨ ꯃꯥꯒꯤ ꯃꯐꯝꯗ ꯊꯧꯅꯤꯖꯩ꯫ ꯀꯦꯒꯦ ꯃꯤꯌꯥꯝꯗꯣ ꯅꯤꯡꯐꯨꯡ ꯉꯥꯡꯅꯩ꯫ ꯑꯣꯏꯔꯤꯕ ꯈꯨꯗꯝ ꯆꯥꯡꯗꯝꯗꯨꯒꯤ ꯃꯔꯝꯗ ꯁꯔꯦꯟꯒꯤ ꯆꯥꯛꯇꯣ ꯃꯃꯥ ꯃꯆꯥꯁꯨ ꯈꯖꯤꯛ ꯆꯥꯕ ꯐꯪꯂꯛꯏ꯫ ꯄꯨꯟꯁꯤ ꯅꯨꯡꯁꯥꯡꯕ ꯑꯣꯏ ꯍꯥꯏꯗꯨꯅ ꯆꯤꯟꯗꯝꯂꯤꯕꯅꯤ꯫ ꯅꯤꯅꯤ ꯆꯟꯕꯒꯤ ꯑꯌꯨꯛꯀꯤ ꯁꯔꯦꯟ ꯆꯟꯕꯒꯤ ꯊꯧꯔꯝꯗꯣ ꯂꯣꯏꯕꯒ ꯂꯩꯔꯤꯅꯨ ꯃꯃꯥ ꯃꯆꯥꯁꯨ ꯇꯟꯗꯅ ꯌꯨꯝꯗ ꯍꯜꯂꯛꯏ꯫ ꯌꯨꯝ ꯍꯦꯛ ꯌꯧꯕꯒ ꯅꯤꯡꯉꯣꯜ ꯀꯥꯗꯨꯗ ꯇꯨꯃꯤꯟ ꯎꯪꯗꯨꯅ ꯑꯃꯨꯛ ꯂꯩꯈ꯭ꯔꯦ꯫ ꯍꯦ ꯑꯩꯒꯤ ꯂꯝꯍꯦꯟꯕꯤ ꯆꯔꯩ ꯐꯤꯖꯤ, ꯅꯪꯒꯤ ꯃꯔꯝꯒꯤ ꯏꯀꯥꯏ ꯅꯨꯡꯁꯤ ꯌꯥꯍꯧꯔꯦ꯫ ꯂꯝꯂꯥꯟꯕ ꯃꯥꯒꯤ ꯃꯀꯥꯗ ꯊꯃꯣꯏꯅ ꯃꯥꯏꯊꯤ ꯍꯧꯔꯦ꯫ ꯌꯦꯇꯨꯝꯅ ꯐꯣꯠꯆꯤꯟꯈꯤ ꯆꯤꯟꯕꯥꯜ ꯑꯅꯤꯃꯛꯁꯨ, ꯂꯥꯏꯌꯦꯡꯁꯨ ꯀꯣꯡꯒꯣꯏ ꯊꯧꯔꯤꯅ ꯄꯨꯟꯁꯤꯟꯈꯤ꯫ ꯆꯔꯩ ꯐꯤꯖꯤ ꯅꯍꯥꯛꯀꯤ ꯋꯥꯍꯧꯒꯤ ꯅꯤꯡꯉꯣꯜ ꯂꯩꯗꯤ ꯅꯥꯏꯅꯨ ꯁꯤ ꯊꯥꯡꯉꯧꯔꯦ꯫ ꯀꯔꯤ ꯋꯥꯗꯤ ꯍꯥꯏꯔꯝꯂꯦ ꯁꯛꯈꯪꯗꯕ ꯂꯝꯂꯥꯟꯕ ꯃꯍꯥꯛꯅ ꯊꯣꯏꯆꯠꯅꯩꯁꯨ ꯍꯥꯏꯔꯝꯂꯦ, ꯍꯧꯅ ꯈꯪꯗꯦꯁꯨ ꯁꯣꯜꯂꯝꯂꯦ꯫ ꯄꯨꯛꯅꯤꯡꯅ ꯃꯔꯣꯜ ꯂꯣꯜꯂꯩ ꯂꯩꯔꯤꯅꯨ ꯃꯤꯠꯃꯥꯡꯗ ꯎꯔꯦ ꯊꯧꯗꯣꯛꯁꯤꯡꯗꯣ ꯃꯊꯪ ꯃꯊꯪ꯫ ꯈꯥꯝꯕꯤ ꯃꯩꯁꯥꯗ ꯆꯥꯛꯀꯗꯧꯕꯒꯤ ꯆꯔꯩ ꯐꯤꯖꯤꯗꯣ ꯄꯥꯈꯪ ꯁꯥꯃꯨ ꯈꯨꯠꯅ ꯆꯦꯠꯅ ꯄꯥꯏꯔꯝꯕꯗꯣ ꯃꯤꯠꯃꯥꯡꯗ ꯆꯣꯡꯊꯣꯔꯛꯏ꯫ ꯑꯍꯤꯡꯕꯒꯨꯝ ꯋꯥ ꯈꯪꯗꯕꯤ ꯍꯥꯏꯕꯗꯣ ꯃꯍꯥꯛ ꯇꯥꯔꯝꯂꯗ꯭ꯔꯥ ꯈꯜꯂꯨꯕꯗ ꯑꯃꯨꯛꯁꯨ ꯂꯥꯡꯇꯛꯅꯩ꯫ ꯀꯔꯤꯒꯨꯝꯕ ꯁꯛꯈꯪꯗꯕ ꯂꯝꯂꯥꯟꯕ ꯃꯍꯥꯛꯅ ꯃꯥꯒꯤ ꯆꯔꯩ ꯐꯤꯖꯤ ꯃꯇꯣꯟꯗꯣ ꯁꯦꯟꯅꯕꯤꯔꯝꯗ꯭ꯔꯕ ꯈꯥꯝꯕꯤ ꯃꯩꯅ ꯆꯥꯛꯂꯝꯗꯨꯅ ꯈꯥꯝꯕꯤ ꯃꯩ ꯃꯥꯒꯤ ꯃꯩꯁꯥꯗꯣ ꯃꯍꯥꯛ ꯁꯣꯏꯗꯅ ꯐꯪꯂꯝꯒꯅꯤ ꯈꯪꯏ꯫ ꯃꯤꯠꯃꯥꯡꯗꯒꯤ ꯁꯛꯇꯝꯗꯣ ꯑꯗꯨꯃꯛ ꯎꯗꯨꯅ ꯂꯩꯔꯤ꯫ ꯃꯤꯆꯥꯟꯅꯈꯤꯕ ꯃꯤꯀꯨꯞꯇꯣ ꯊꯃꯣꯏꯗ ꯅꯣꯡꯊꯥꯡ ꯀꯨꯞꯈꯤꯕꯅꯤ꯫ ꯇꯨꯃꯤꯟ ꯃꯥꯂꯪꯄꯥꯜ ꯑꯃꯗ ꯋꯥꯈꯜꯒꯤ ꯇꯥꯎꯗꯨꯅ ꯂꯩꯔꯤꯉꯩ ꯅꯥꯔꯨꯝꯗꯨꯗ ꯃꯍꯥꯛꯀꯤ ꯂꯥꯡꯂꯦꯟꯅ ꯈꯣꯏꯃꯨꯅ ꯉꯔꯪ ꯉꯔꯪ ꯉꯪꯕꯒꯨꯝ ꯀꯔꯤ ꯋꯥꯈꯜꯗꯅꯣ ꯎꯪꯉꯤꯗꯨꯅ? ꯈꯪꯄ꯭ꯔꯦꯛ ꯈꯪꯏ ꯅꯥꯔꯨꯝ ꯃꯌꯥꯗꯨꯗ ꯑꯁꯨꯝꯅ ꯃꯥꯒꯤ ꯅꯥꯞꯄꯗ ꯅꯥꯁꯣꯟ ꯄꯤꯛꯅ ꯍꯥꯏꯔꯛꯄꯗꯨꯗꯗꯤ
ꯎꯍꯧ ꯂꯥꯎꯗꯅ ꯇꯨꯃꯤꯟ ꯍꯧꯗꯣꯡꯒꯨꯝ ꯃꯈꯣꯜ ꯈꯖꯤꯛꯇ ꯐꯥꯎꯕ ꯊꯣꯛꯍꯟꯗꯕ ꯃꯈꯩ ꯍꯩꯈ꯭ꯔꯦꯗꯀꯣ ꯅꯣꯛꯆꯩ ꯂꯥꯡꯂꯦꯟꯁꯨ ꯈꯣꯏꯅꯧ ꯃꯇꯥꯒꯤ ꯋꯥꯍꯩꯗꯨꯗ ꯑꯅꯤꯗꯣ ꯑꯃꯨꯛ ꯃꯈꯥ ꯇꯥꯅ ꯑꯋꯥꯏꯈꯨꯝ ꯇꯧꯅꯩ ꯎꯔꯣꯏ ꯏꯕꯦꯝꯃ ꯀꯗꯥꯏꯗꯒꯤ ꯎꯒꯅꯤ ꯋꯥꯈꯜꯒꯤ ꯏꯄꯥꯛꯇ ꯍꯤ ꯇꯣꯡꯗꯨꯅ ꯀꯣꯏꯔꯤꯉꯩꯗ ꯑꯩꯕꯨ ꯋꯥꯈꯜ ꯌꯥꯝꯅ ꯈꯟꯕ ꯃꯥꯟꯕ꯭ꯔꯅꯦ ꯋꯥꯈꯜ ꯈꯟꯗꯦ ꯅꯇꯧꯗꯨꯅ ꯀꯔꯝ ꯍꯥꯏꯒꯅꯤ ꯈꯟꯗꯤꯌꯦ ꯈꯣꯏꯅꯧ ꯑꯩꯉꯣꯟꯗ ꯋꯥ ꯂꯣꯠꯀꯦ ꯈꯜꯂꯤꯕꯗꯣ ꯑꯩꯉꯣꯟꯗ ꯅꯔꯥꯜ ꯑꯃ ꯂꯪꯁꯤꯟꯕ ꯍꯧꯔꯕꯅꯤ ꯑꯗꯨꯃꯥꯏ ꯍꯥꯏꯅꯨꯕ ꯏꯇꯥ ꯑꯩ ꯀꯔꯤꯝꯇ ꯂꯣꯠꯂꯣꯏ ꯍꯣ ꯈꯪꯉꯦ ꯂꯥꯏꯕꯨꯡꯗ ꯊꯣꯛꯈꯤꯕ ꯊꯧꯗꯣꯛ ꯂꯝꯂꯥꯟꯕ ꯃꯥꯅ ꯈꯥꯝꯕꯤ ꯃꯩꯅꯨꯡꯗꯒꯤ ꯀꯟꯕꯤꯍꯧꯔꯕ ꯅꯠꯇ꯭ꯔꯣ ꯍꯩꯃꯥ ꯈꯣꯏꯅꯧ ꯅꯪꯗꯤ ꯀꯔꯝꯅ ꯈꯪꯉꯤꯕ ꯄꯥꯎ ꯇꯝꯕꯤꯅꯕ ꯃꯤ ꯋꯥꯠꯇꯦ ꯏꯇꯥ ꯑꯩꯁꯨ ꯏꯇꯥꯒꯤ ꯃꯐꯝꯗ ꯇꯝꯒꯦ ꯈꯜꯂꯝꯃꯤꯅꯤ ꯑꯗꯨꯕꯨ ꯏꯇꯥꯅ ꯃꯥꯡꯖꯧꯅꯅ ꯂꯣꯏꯅ ꯈꯪꯂꯝꯂꯦ ꯑꯩꯅ ꯈꯪꯂꯨꯕꯁꯦ ꯈꯪꯍꯟꯅꯤꯡꯗ꯭ꯔꯦ ꯍꯥꯏꯕꯔꯣ ꯏꯇꯥꯒꯤꯁꯦ ꯑꯗꯨꯃꯥꯏꯅ ꯍꯥꯏꯅꯨꯕ ꯏꯇꯥ ꯏꯇꯥꯗ ꯀꯩꯗꯧꯕꯒꯤ ꯈꯪꯍꯟꯅꯤꯡꯂꯣꯏꯗꯣꯏꯅꯣ ꯍꯣ ꯅꯇꯧ ꯌꯦꯡꯒꯦ ꯂꯥꯛꯅꯕꯅꯦ ꯏꯇꯥ ꯂꯥꯛꯅꯕꯤꯔꯅꯨ ꯃꯤꯍꯨꯜꯁꯦ ꯆꯦꯡꯒꯨꯝ ꯆꯦꯡꯒꯥꯅꯩ ꯅꯨꯡꯁꯤꯕꯅ ꯇꯞꯅ ꯇꯞꯅ ꯌꯣꯜꯂꯤꯡ ꯊꯥꯡꯕ ꯍꯧꯔꯛꯂꯕꯗꯤ ꯆꯦꯡꯒꯨꯝ ꯆꯦꯡꯒꯥꯟꯅꯕꯁꯨ ꯃꯍꯧꯁꯥꯅꯦ ꯏꯇꯥ ꯏꯇꯥ ꯍꯥꯏꯔꯒ ꯃꯁꯤꯗꯒꯤ ꯍꯦꯟꯅ ꯌꯋꯥ ꯃꯈꯥ ꯇꯥꯕ ꯉꯝꯖꯗ꯭ꯔꯦ ꯈꯣꯏꯅꯧ ꯅꯪꯗꯤ ꯂꯝꯂꯥꯟꯕ ꯃꯥꯅ ꯂꯩꯌꯦꯡ ꯄꯨꯝꯕ ꯐꯥꯖꯤꯟꯕꯤꯔꯝꯂꯕ꯭ꯔꯥ ꯈꯣꯏꯔꯥꯡꯂꯕꯤ ꯅꯇꯥꯏꯅꯦ ꯁꯛꯇꯝꯗꯨ ꯎꯔꯨꯕꯗ ꯑꯁꯨꯛ ꯌꯥꯝꯅ ꯅꯨꯡꯉꯣꯟꯍꯟꯕ ꯅꯥꯏꯅꯨ ꯀꯤꯁꯤ ꯊꯥꯡꯉꯧꯔꯦ ꯂꯀꯥꯅꯨ ꯀꯤꯁꯤ ꯀꯤꯁꯤꯜꯂꯝꯕ ꯇꯝꯕ ꯑꯣꯏꯕ ꯃꯥꯒꯤ ꯀꯣꯂꯣꯏ ꯃꯤꯡꯂꯦꯟꯗꯤ ꯈꯪꯂꯕ꯭ꯔꯥ ꯈꯪꯗꯤꯌꯦ ꯈꯣꯏꯅꯧ ꯈꯪꯂꯝꯕ ꯊꯣꯛꯂꯕ ꯅꯇꯥꯏꯅ ꯊꯤꯔꯒ ꯀꯤꯁꯤ ꯊꯣꯛꯂꯨ ꯂꯥꯎ ꯍꯥꯏꯗꯨꯅ ꯃꯅꯥꯛꯇ ꯆꯠꯂꯒ ꯅꯇꯥꯏꯅ ꯄꯥꯎꯊꯥꯡ ꯄꯨꯔꯝꯒꯅꯤ ꯌꯥꯔꯦꯕ ꯈꯣꯏꯅꯧ ꯍꯣ ꯀꯟꯊꯣꯔꯛꯀꯅꯨ ꯅꯪꯒꯤꯗꯃꯛ ꯋꯥꯏꯀꯨꯞ ꯄꯨꯕꯤꯒꯦ ꯁꯌꯦꯡ ꯄꯥꯝꯕꯣꯝ ꯅꯥꯏ ꯍꯥꯏꯖꯔꯣꯏ ꯀꯤꯖꯔꯦꯗ ꯂꯥꯏꯃ ꯃꯥꯒꯤ ꯃꯔꯤ ꯃꯈꯣꯡ ꯈꯪꯗ꯭ꯔꯤꯕ ꯊꯃꯣꯏꯒꯤ ꯃꯔꯤ ꯃꯈꯣꯡꯗꯣ ꯊꯤꯗꯣꯛꯄꯤꯒꯦ ꯑꯗꯨꯅ ꯀꯤꯕꯤꯒꯅꯨ ꯃꯗꯨꯒꯤꯁꯨ ꯃꯇꯥꯡ ꯆꯥꯕ ꯂꯥꯛꯈꯤꯅꯤ ꯃꯇꯥꯡꯗꯣ ꯍꯣꯔꯦꯟ ꯂꯥꯏꯕꯧ ꯆꯣꯡꯕ ꯆꯠꯄꯗ ꯍꯦꯛ ꯆꯥꯍꯜꯂꯁꯦ ꯃꯥꯏꯗ ꯏꯇꯥ ꯃꯥꯏ ꯍꯥꯏꯅꯨ ꯈꯣꯏꯅꯧ ꯍꯣꯏ ꯍꯥꯏꯌꯣ ꯈꯣꯏꯅꯧ ꯑꯁꯨꯝꯅ ꯂꯨꯅ ꯇꯤꯟꯅꯕ ꯈꯣꯏꯅꯧ ꯃꯇꯥ ꯑꯅꯤꯗꯣ ꯋꯥ ꯋꯥ ꯅꯣꯛꯃꯤꯟꯅꯩ ꯂꯣꯏꯅꯥꯏꯗ꯭ꯔꯕ ꯋꯥꯔꯤ ꯀꯌꯥꯁꯨ ꯁꯥꯏ ꯁꯥꯕꯒꯤꯁꯨ ꯂꯣꯏꯕ ꯅꯥꯏꯗ꯭ꯔꯦ ꯋꯥꯔꯤꯁꯤꯡ ꯃꯇꯝꯁꯨ ꯑꯁꯨꯝ ꯍꯧꯖꯤꯟꯈꯤ ꯅꯤꯡꯉꯣꯜ ꯀꯥꯗ ꯃꯣꯝꯅꯣꯏꯕꯤꯁꯤꯡꯒꯤ ꯅꯤꯡꯉꯣꯜ ꯃꯩꯁꯥ ꯂꯥꯡꯕ ꯍꯧꯅ ꯁꯥꯅꯩ ꯁꯛꯈꯪꯗꯕ ꯂꯝꯂꯥꯟꯕ ꯃꯍꯥꯛꯅ ꯀꯥꯏꯍꯧꯔꯝꯂꯕ ꯊꯃꯣꯏꯅꯤ ꯐꯥꯖꯤꯟꯕ ꯉꯝꯗ꯭ꯔꯕ ꯅꯨꯡꯁꯤ ꯃꯥꯒꯤ ꯈꯣꯡꯊꯥꯡꯅ ꯊꯃꯣꯏ ꯂꯩꯃꯥꯏꯗ ꯈꯨꯡꯒꯨꯜ ꯇꯥꯍꯧꯔꯦ ꯇꯥꯔꯤꯕ ꯈꯨꯡꯒꯨꯜꯁꯦ ꯃꯨꯊꯠꯅꯤꯡꯗ꯭ꯔꯦ ꯅꯤꯡꯉꯣꯜ ꯑꯣꯏꯕꯤ ꯃꯥꯒꯤ ꯊꯃꯣꯏ ꯂꯩꯃꯥꯏꯗꯒꯤ ꯃꯇꯝꯅꯗꯤ ꯑꯁꯨꯝ ꯍꯧꯈꯤ ꯅꯨꯡꯊꯤꯜꯒꯤ ꯃꯇꯝ ꯑꯣꯏꯔꯦ ꯆꯤꯡꯉꯨ ꯃꯥꯒꯤ ꯂꯥꯏꯀꯣꯅꯨꯡ ꯍꯔꯥꯎ ꯆꯛꯁꯦꯟ ꯇꯥꯜꯂꯤꯕ ꯂꯥꯏꯕꯨꯡꯗ ꯈꯣꯏꯅꯧ ꯃꯇꯥ ꯑꯅꯤꯁꯨ ꯑꯇꯩ ꯃꯇꯥ ꯈꯔꯒ ꯂꯣꯏꯅꯅ ꯂꯥꯏꯕꯧ ꯆꯣꯡꯕꯒꯤ ꯊꯧꯔꯝ ꯌꯥꯎꯕ ꯈꯣꯡꯗꯣꯏꯔꯛꯂꯦ ꯅꯨꯃꯤꯠꯅ ꯆꯥꯏꯊꯔꯛꯂꯕꯗ ꯍꯔꯥꯎ ꯆꯛꯁꯦꯟꯇ ꯆꯩꯔꯥꯞ ꯂꯣꯏꯁꯪꯒꯤ ꯏꯉꯨ ꯐꯝꯅꯥꯏꯕꯁꯤꯡ ꯑꯃꯗꯤ ꯐꯝꯅꯥꯏꯕꯤ ꯂꯩꯃ ꯅꯤꯡꯉꯣꯜꯁꯤꯡꯒꯤ ꯆꯤꯉꯨ ꯊꯧꯒꯜ ꯆꯛ ꯖꯒꯣꯏꯁꯤꯡ ꯀꯠꯅꯕ ꯊꯧꯔꯥꯡ ꯇꯧꯔꯛꯂꯦ ꯑꯍꯥꯟꯕꯗ ꯑꯃꯥꯏꯕꯤ ꯂꯩꯃꯥꯡꯗ ꯖꯒꯣꯏ ꯎꯛꯄ ꯍꯥꯏꯗꯨꯅ ꯂꯥꯏꯍꯧ ꯖꯒꯣꯏ ꯁꯥꯏ ꯁꯨꯞꯅꯇꯒꯤ ꯄꯦꯅꯥ ꯈꯣꯟꯖꯦꯜ ꯇꯝꯃ ꯇꯟꯊꯥ ꯄꯤꯔꯒ ꯁꯥꯏ ꯃꯊꯪꯗ ꯆꯩꯔꯥꯞ ꯂꯣꯏꯁꯪꯒꯤ ꯑꯄꯥꯟꯐꯝ ꯂꯩꯀꯥꯏ ꯂꯥꯛꯄꯁꯤꯡ ꯑꯃꯗꯤ ꯐꯝꯗꯧ ꯃꯌꯥꯝ ꯑꯄꯨꯟꯕꯅ ꯆꯤꯉꯨ ꯈꯣꯌꯨꯝ ꯂꯩꯃꯥꯡꯗ ꯖꯒꯣꯏ ꯂꯦꯝꯂꯧ ꯊꯧꯒꯜ ꯁꯥꯏ ꯄꯨꯡꯌꯩ ꯍꯟꯖꯕ ꯇꯥꯟꯖꯩ ꯍꯟꯖꯕꯅ ꯄꯨꯡꯌꯩ ꯁꯦꯟꯅꯩꯔꯦ ꯃꯥꯏꯕꯤꯅ ꯍꯣꯏꯕꯨ ꯂꯥꯎꯗꯨꯅ ꯁꯥꯔꯤꯕ ꯖꯒꯣꯏ ꯈꯨꯠꯊꯦꯛꯇꯒꯤ ꯂꯩꯇꯥꯏ ꯅꯨꯡꯗꯥꯏꯕ ꯂꯩꯅꯦꯠꯄ ꯂꯩꯊꯤꯟꯕꯤ ꯆꯛ ꯖꯒꯣꯏꯅꯤ ꯍꯧꯖꯤꯛꯇꯤ ꯖꯒꯣꯏ ꯂꯣꯏꯔꯕ ꯃꯇꯨꯡ ꯆꯤꯉꯨ ꯃꯁꯨꯃꯥꯡꯗ ꯂꯩꯄꯥꯎ ꯁꯥꯔꯝꯗꯥꯏ ꯑꯃꯥꯏꯕ ꯃꯥꯏꯕꯤ ꯆꯩꯔꯥꯞ ꯂꯣꯏꯁꯪꯒꯤ ꯏꯉꯨ ꯐꯝꯅꯥꯏꯕꯁꯤꯡ ꯑꯃꯗꯤ
lay mà ningol singi kok thân kok sit mathak ta khoyum lai singi saktam lang lai phi le hap laga paring sana lepi paring sana lep labada makok thang liba apan phamaman laining thogi pui tamba nupa lakta lai gi thang pai riba sano busu yawi lay ma ningol sigi marak tasu makok sing biduna lairem bi halgi lai pui marak sida lairi nu madi langlen su yawi haujikti amai bina ho laining thau lairema manai sa haujikti laining thaugi mangda hoiro hoya laugadawre na khong na khut lek phadi saum sawa lang phade asumna amai bi hanjabina laurakpa mayamdo tumin lenghaidana lepi pena khongba amai baga awai khum tawnare hay ngày da noye haya ngày da noye babu hay ngày da noye badi mai na wai na noye tang na sam na noye hay ngày da lam lena matai mada noye tu bi ma wagi di bachcha de ma thing lai ren bina ma thing lai ren badu he yu ko ngai da chi ngu ma ngai roi du bu luk len pum na ha du na he mai khang ngai da lam len mo ho ching du da mo ho na phai bo ching du da noi bi noi tâm ching da con te khu chung mai bana he lai kan ching da poi dinga tang kan nu bi sai ro ching da yoi bi câu bi tôi bi tang kan nu bi tông ca nu bi pui ding ma tu yo lai bu yu câu we lai bu yu câu we tao rồi nai bu yu câu we han ba lu thang de re hanu la the ta gi na hanu pi sing do lik lam lai kam lai du bu pak na tai na lai thung le tôi bi tăng can nu bi cô rong nong đờ nồi bi nâng kha bi ma thi nai de mai ma rang ho na hay lem phu ning sing de gi kun chan wang ning sing de gi chăm lối la pot su na la pon mang yau na sing pot taru su na he chen ge chen sin ki he pang ge pang sin ki i ma lai ma si de bi pi ai nu na ya ro mai pi sum nu na sam lâu mai he lai wai na lâu lâu hey ya se hoi rau ni hay na hoi ni ne asumna amai ba mai bi ni awai khum tong na duna hoiro hoya law bo loi duna jagoi khutek sa duna haksang sa ba loi duna thawai hap le taibang mang phau na re amai bi ho laining thaugi mapari lairim bigi mamom loi sa haujikti
ꯅꯣꯡꯃ ꯅꯣꯡꯃ ꯍꯧꯈꯤꯕꯅ ꯑꯉꯥꯡ ꯑꯁꯦ ꯆꯥꯎꯔꯦ ꯆꯣꯡꯂꯁꯤꯀꯣ ꯁꯟꯂꯥꯏꯔꯦꯟꯒꯤ ꯃꯄꯥꯔꯤ ꯃꯃꯥꯅ ꯂꯩꯕ꯭ꯔꯦꯟ ꯁꯤꯗꯕꯤ ꯇꯤꯡ ꯇꯤꯡ ꯆꯥꯎꯔꯣ ꯊꯕꯤꯅ ꯀꯥꯔꯤꯉꯩ ꯀꯥꯍꯧꯔꯣ ꯅꯨꯃꯤꯠꯅ ꯋꯥꯡꯂꯤꯉꯩ ꯋꯥꯡꯍꯧꯔꯣ ꯆꯥꯎꯔꯣ ꯁꯥꯡꯉꯣ ꯃꯄꯥ ꯃꯆꯨꯝ ꯇꯥꯔꯣ ꯃꯄꯨ ꯃꯆꯨꯝ ꯇꯥꯔꯣ ꯇꯤꯡ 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 ꯆꯥꯎꯔꯣ ꯍꯧꯖꯤꯛꯇꯤ ꯃꯊꯪ ꯃꯊꯪ ꯆꯔꯩ ꯐꯤ ꯁꯥꯕ ꯌꯨꯝꯁꯥ ꯀꯩꯁꯥ ꯄꯥꯡꯊꯣꯛꯏ ꯇꯟꯗꯅ ꯑꯃꯨꯛ ꯆꯣꯡꯈꯣꯡ ꯂꯤꯠꯄꯒꯤ ꯊꯧꯔꯝ ꯍꯧꯅꯕ ꯁꯦꯝ ꯁꯥꯏ ꯃꯔꯛꯇꯨꯗ ꯅꯨꯔꯥ ꯄꯥꯈꯪ ꯑꯅꯤꯗꯣ ꯃꯥꯌꯣꯛ ꯌꯥꯗꯨꯅ ꯍꯦꯛ ꯐꯝꯃꯤꯟꯅꯔꯨꯔꯦ ꯂꯥꯏꯕꯨꯡ ꯊꯧ ꯄꯔꯦꯡ ꯂꯥꯏꯔꯦꯝꯕꯤꯒꯤ ꯄꯔꯦꯡ ꯑꯅꯤꯗꯣ ꯋꯥꯡꯃ ꯋꯥꯡꯃ ꯑꯃꯅ ꯍꯨꯃꯥꯏ ꯄꯥꯏ ꯑꯃꯅ ꯊꯥꯡ ꯄꯥꯏ ꯊꯥꯡ ꯄꯥꯏꯕ ꯄꯥꯈꯪꯒ ꯍꯨꯃꯥꯏ ꯄꯥꯏꯕ ꯅꯤꯡꯉꯣꯜꯒ ꯃꯤꯠꯀ ꯃꯤꯠꯆꯥꯅꯩ ꯋꯥꯡꯃ ꯋꯥꯡꯃ ꯂꯩꯅꯔꯁꯨ ꯊꯥꯖꯔꯨꯗꯦ ꯑꯃꯨꯛꯁꯨ ꯑꯁꯨꯝꯅ ꯆꯤꯡꯉꯨ ꯃꯥꯒꯤ ꯃꯁꯨꯃꯥ ꯆꯣꯡꯂꯤꯕ ꯂꯥꯏꯕꯧꯁꯤꯗ ꯊꯦꯡꯅꯒꯅꯤ ꯍꯥꯏꯕꯗꯤ ꯈꯟꯕꯨ ꯈꯜꯂꯨꯗꯦ ꯄꯥꯝꯃꯨ ꯃꯥꯏꯊꯣꯡ ꯎꯕꯗ ꯈꯣꯏꯔꯥꯡꯏ ꯆꯤꯡꯉꯨ ꯃꯥꯅ ꯊꯦꯡꯅꯧ ꯇꯝꯂꯝꯕꯅ ꯊꯦꯡꯅꯔꯔꯦ ꯄꯥꯈꯪ ꯑꯣꯏꯕ ꯃꯥꯁꯨ ꯂꯣꯟ ꯌꯦꯡꯖꯕꯅ ꯃꯊꯧ ꯑꯣꯏꯔꯤ ꯂꯥꯡꯂꯦꯟꯅ ꯈꯨꯅꯤꯡꯅ ꯆꯛ ꯆꯛ ꯊꯤꯜꯂꯛꯏ ꯀꯩꯗꯧꯔꯦ ꯑꯃꯨꯛ ꯃꯥꯏꯀꯩ ꯑꯃꯗ ꯆꯞꯇꯤꯡ ꯌꯦꯡꯂꯒ ꯂꯩꯔꯤꯗꯨꯅ ꯀꯩꯗꯧꯔꯦ ꯍꯥꯏꯕꯅꯣ ꯇꯞꯅ ꯃꯤ ꯇꯥꯈꯤꯅꯤ ꯃꯇꯥꯒꯨꯝ ꯇꯨꯃꯤꯟꯅ ꯏꯇꯥ ꯑꯩꯅ ꯍꯥꯏꯕ ꯃꯤꯁꯛꯇꯣ ꯇꯨ ꯑꯥꯗ ꯑꯩꯒꯤ ꯃꯄꯥ ꯂꯥꯅ ꯈꯨꯠꯇ ꯊꯥꯡ ꯄꯥꯏ ꯐꯝꯂꯤꯕ ꯁꯛꯈꯪꯗꯕ ꯇꯝꯕ ꯅꯤꯄꯥꯁꯤꯅꯤ ꯂꯥꯡꯂꯦꯟꯁꯨ ꯎꯔꯨꯔꯦ ꯁꯛꯇꯥꯛꯂꯕꯗ ꯐꯖꯩ ꯍꯥꯏꯕꯗꯤ ꯈꯪꯂꯦ ꯃꯈꯣꯏꯅꯤꯒꯤ ꯃꯇꯧꯗꯣ ꯎꯕꯗ ꯉꯛꯆꯥꯅꯩ ꯑꯁꯨꯛ ꯐꯖꯈ꯭ꯔꯕ ꯆꯤꯡꯂꯦꯝꯕ ꯅꯨꯄꯥꯁꯤꯕꯨ ꯀꯔꯝꯅ ꯊꯦꯡꯅꯍꯜꯂꯤꯕꯅꯣ ꯀꯜꯂꯛꯄ ꯐꯥꯎꯏ ꯑꯗꯨꯕꯨ ꯐꯥꯎꯔꯕꯁꯨ ꯎꯊꯣꯛꯇꯤ ꯂꯥꯡꯂꯦꯟꯁꯦ ꯑꯗꯨꯛ ꯍꯥꯡꯅ ꯄꯨꯛꯆꯦꯜ ꯄꯤꯛꯄ ꯂꯧ ꯐꯠꯇꯕꯤ ꯅꯨꯄꯤꯗꯤ ꯅꯠꯇꯦ ꯑꯗꯨꯕꯨ ꯉꯁꯤ ꯆꯤꯡꯉꯨ ꯃꯥꯒꯤ ꯂꯩꯃꯥꯡꯗ ꯁꯥꯕꯤ ꯁꯥꯅꯧ ꯑꯅꯤ ꯃꯇꯧ ꯅꯨꯡꯉꯣꯟꯅꯔꯤꯕ ꯃꯗꯨ ꯎꯕꯗ ꯈꯣꯏꯔꯥꯡꯏ ꯄꯔꯦꯡ ꯁꯥꯅ ꯋꯥꯡꯃ ꯂꯩꯅꯗꯨꯅ ꯃꯤꯠꯀ ꯃꯤꯠꯆꯥꯟꯅꯔꯤꯕ ꯀꯔꯤꯒꯤꯗꯤ ꯀꯜꯂꯛꯂꯣꯏ ꯀꯔꯤꯒꯤꯗꯤ ꯈꯣꯏꯔꯥꯡꯂꯣꯏ ꯐꯖꯕꯕꯨ ꯄꯥꯝꯗꯕ ꯀꯅꯥ ꯂꯩ ꯃꯤ ꯈꯨꯗꯤꯡꯃꯛ ꯐꯖꯕꯗ ꯉꯥꯎꯅꯩ ꯅꯤꯡꯊꯤꯖꯕꯗ ꯂꯨꯞꯅꯩ ꯃꯥꯁꯨ ꯉꯁꯤꯗꯤ ꯉꯥꯎꯔꯨꯔꯦ ꯂꯨꯞꯂꯨꯔꯦ ꯊꯃꯣꯏꯗ ꯐꯥꯎꯔꯤꯕ ꯀꯜꯂꯛ ꯈꯝꯕꯟꯕꯗꯣ ꯐꯥꯊꯕ ꯉꯝꯗ꯭ꯔꯕ ꯈꯣꯏꯅꯧ ꯃꯇꯥꯗꯨꯗ ꯑꯣꯟꯁꯤꯜꯂꯛꯏ ꯏꯇꯥ ꯂꯩꯔꯤꯅꯨ ꯃꯇꯥꯡ ꯆꯥꯗꯦꯗ ꯂꯥꯏꯕꯨꯡꯁꯤꯗ ꯅꯨꯡꯁꯤ ꯅꯨꯡꯉꯣꯜꯂꯤꯕꯗꯣ ꯂꯣꯠꯁꯤꯜꯂꯨ ꯃꯀꯥ ꯐꯣꯡꯃꯟꯈ꯭ꯔꯦ ꯑꯎꯕꯁꯤꯡꯅ ꯎꯈ꯭ꯔꯒ ꯀꯔꯤ ꯍꯥꯏꯅꯈꯤꯅꯤ ꯈꯣꯏꯅꯧ ꯏꯀꯥꯏꯔꯞ ꯇꯧꯏ ꯂꯩꯔꯤꯅꯨ ꯃꯇꯥ ꯂꯥꯡꯂꯦꯟꯒꯤ ꯋꯥꯍꯩꯗꯨꯗ ꯏꯇꯥ ꯑꯩꯕꯨ ꯀꯩꯗꯧꯈ꯭ꯔꯒꯦ ꯀꯩꯗꯧꯕ ꯍꯥꯏꯕꯕꯨ ꯍꯨꯔꯥꯟ ꯃꯤꯌꯦꯡ ꯂꯪꯊꯥꯛꯏꯗꯨꯗꯤ ꯏꯇꯥ ꯃꯣꯟꯃꯜꯂꯁꯨ ꯃꯣꯟꯅ ꯑꯗꯨꯝ ꯂꯩꯌꯨ ꯄꯟꯈꯩ ꯋꯥꯡꯃ ꯂꯥꯟꯁꯤꯜꯂꯨꯅꯨ ꯂꯩꯕꯥꯛꯀꯤ ꯑꯉꯝ ꯃꯊꯧ ꯐꯝꯗꯧꯁꯨꯅ ꯇꯤꯜꯂꯤ ꯈꯔꯁꯨ ꯈꯟꯊꯍꯟꯅꯤꯡꯉꯤ ꯑꯩꯗꯤ ꯏꯇꯥ ꯑꯩꯅ ꯁꯤ ꯍꯥꯏꯗꯨꯅ ꯋꯥꯔꯧꯕꯤꯅꯨ ꯂꯥꯏꯕꯨꯡꯗ ꯇꯤꯜꯂꯤꯕꯁꯤꯡꯁꯤꯅ ꯈꯪꯈꯤꯕ ꯎꯈꯤꯕ ꯊꯣꯛꯂꯣ ꯂꯝꯀꯦꯠꯄꯤ ꯂꯝꯍꯥꯏꯕꯤꯅꯤ ꯁꯣꯏꯗꯅ ꯍꯥꯏꯅꯈꯤꯅꯤ ꯀꯤꯖꯗ꯭ꯔꯥ ꯃꯤꯒꯤ ꯃꯤꯅꯣꯛꯇꯨꯕꯨ ꯏꯇꯥ ꯑꯩꯕꯨ ꯃꯀꯥ ꯐꯣꯡꯃꯜꯂꯕꯣ ꯐꯣꯡꯃꯟꯈ꯭ꯔꯦ ꯃꯊꯤ ꯐꯣꯡꯕ ꯍꯦꯟꯃꯟꯈ꯭ꯔꯦ ꯀꯦꯒꯦ ꯃꯤꯌꯥꯝ ꯃꯥꯡꯗ ꯈꯣꯏꯅꯧ ꯅꯪꯕꯨ ꯇꯧ ꯉꯝꯕꯤ ꯇꯥꯔꯅꯤ ꯑꯣꯟꯊꯣꯛꯅ ꯏꯀꯥꯏꯖꯈ꯭ꯔꯦꯗ ꯏꯀꯥꯏ ꯈꯪꯗꯕꯤ ꯇꯥꯗꯧ ꯁꯔꯨꯛ ꯈꯣꯏꯅꯧ ꯌꯦꯡꯂꯨꯔꯅꯨ ꯂꯝꯂꯥꯟꯕ ꯃꯉꯣꯟꯗ ꯍꯣꯏ ꯏꯇꯥ ꯑꯩ ꯌꯦꯡꯉꯔꯣꯏ ꯈꯣꯏꯅꯧ ꯃꯇꯥꯒꯤ ꯄꯨꯛꯅꯤꯡꯗ ꯇꯥꯔꯤꯕ ꯃꯔꯩꯗꯨꯗꯤ ꯈꯪꯖꯕ ꯅꯠꯇꯦꯗꯣ ꯂꯩꯔꯤꯅꯨꯗꯤ ꯃꯄꯥꯜ ꯊꯣꯛꯅ ꯃꯥꯒꯤ ꯃꯇꯧꯁꯦ ꯃꯤꯠꯃꯥꯡ ꯊꯣꯛꯂꯦ ꯃꯤꯅ ꯈꯪꯈꯤꯕ ꯎꯈꯤꯕ ꯊꯣꯛꯂꯣ ꯃꯥꯕꯨ ꯂꯝꯀꯦꯠꯄꯤ ꯂꯝꯍꯥꯏꯕꯤꯅꯤ ꯍꯥꯏꯗꯨꯅ ꯄꯥꯎꯊꯣꯛꯀꯗꯕꯗꯒꯤ ꯈꯣꯏꯅꯧ ꯃꯇꯥ ꯂꯥꯡꯂꯦꯟ ꯃꯥꯕꯨ ꯄꯥꯎꯊꯣꯛꯇꯅꯕ ꯀꯟꯕꯤꯕꯣꯏ ꯅꯤꯡꯉꯤ ꯅꯨꯡꯁꯤꯕꯅ ꯌꯀꯥꯏꯕ ꯍꯧꯔꯛꯂꯕ ꯊꯃꯣꯏꯗꯣ ꯑꯃꯨꯛ ꯅꯝꯁꯤꯟꯈ꯭ꯔꯦ
ꯌꯦꯡꯂꯝꯕ ꯃꯤꯠꯌꯦꯡ ꯑꯗꯣ ꯅꯥꯊꯩ꯫ ꯂꯥꯏꯒꯤ ꯊꯧꯔꯝ ꯑꯗꯨꯝꯅ ꯄꯨꯛꯅꯤꯡ ꯆꯪꯁꯤꯟꯈ꯭ꯔꯦ ꯂꯩꯔꯤꯅꯨ꯫ ꯏꯆꯝ ꯆꯝꯖꯕꯤ ꯅꯨꯖꯥ ꯑꯣꯏꯕꯅ ꯈꯣꯏꯅꯧ ꯃꯇꯥꯅ ꯍꯥꯏꯕ ꯋꯥꯗꯨ ꯂꯧꯗꯨꯅ ꯃꯤꯠꯌꯦꯡ ꯀꯥꯟ ꯆꯟꯈꯤꯗ꯭ꯔꯦ꯫ ꯎꯟꯁꯥꯅ ꯀꯨꯞꯄ ꯃꯤꯑꯣꯏꯕꯅꯤ, ꯀꯅꯥꯅꯁꯨ ꯀꯔꯤ ꯋꯥꯈꯜ ꯈꯜꯂꯤꯅꯣ ꯍꯥꯏꯕ ꯈꯪꯕ ꯉꯝꯕ ꯅꯠꯇꯦ꯫ ꯈꯣꯏꯅꯧ ꯃꯇꯥ ꯂꯥꯡꯂꯦꯟꯒꯤ ꯋꯥ ꯂꯧꯗꯨꯅ ꯂꯦꯝꯊꯣꯛꯈ꯭ꯔꯦ꯫ ꯁꯣꯝꯗꯅ ꯀꯝꯗꯧꯔꯤ? ꯄꯔꯦꯡ ꯋꯥꯡꯃꯗ ꯄꯔꯦꯡ ꯁꯥꯅ ꯐꯝꯂꯤꯕ ꯃꯔꯛꯇ ꯂꯥꯏ ꯄꯨꯕ ꯌꯥꯎꯔꯤꯕ ꯁꯥꯅꯧꯕꯗꯤ ꯃꯤꯐꯝ ꯍꯣꯡꯕ ꯉꯝꯗꯅ ꯑꯗꯨꯝ ꯂꯣꯟꯅ ꯂꯣꯟꯅ ꯍꯨꯔꯥꯟ ꯍꯨꯔꯥꯟ ꯌꯦꯡꯗꯨꯅ ꯂꯩꯔꯤꯅꯨꯗ꯫ ꯄꯥꯈꯪ ꯃꯥꯒꯤ ꯈꯣꯡꯐꯝ ꯑꯗꯣ ꯈꯣꯡꯐꯩ ꯑꯃꯠꯇꯕꯨ ꯍꯟꯇꯣꯛꯇꯦ, ꯃꯤꯠꯌꯦꯡ ꯃꯥꯁꯨ ꯋꯥꯡꯃ ꯂꯥꯟꯊꯣꯛꯇꯦ꯫ ꯑꯗꯨꯃꯛ ꯌꯦꯡꯈꯤꯕ ꯑꯃꯗ ꯌꯦꯡꯗꯨꯅ ꯂꯩ꯫ ꯅꯨꯖꯥ ꯑꯣꯏꯕꯤ ꯃꯍꯥꯛꯅ ꯃꯉꯣꯟꯗ ꯌꯦꯡꯂꯝꯕꯗꯒꯤ ꯌꯦꯡꯊꯣꯔꯛꯇ꯭ꯔꯕꯁꯨ ꯅꯤꯡꯍꯟꯅꯕ ꯐꯥꯎꯗꯦ꯫ ꯃꯥꯒꯤ ꯌꯦꯡꯐꯝ ꯊꯣꯛꯄ ꯑꯃꯗ ꯑꯗꯨꯝ ꯌꯦꯡꯉꯤ, ꯏꯀꯥꯏꯗꯨꯅ ꯇꯧꯔꯤꯕꯅꯤ ꯈꯜꯂꯤ꯫ ꯅꯨꯄꯤ ꯑꯣꯏꯕꯤꯒꯤ ꯃꯄꯣꯛꯇ ꯏꯀꯥꯏꯕ ꯀꯧꯕꯁꯤꯅ ꯍꯦꯟꯅ ꯃꯆꯨ ꯁꯪꯂꯤꯕꯅꯤ꯫ ꯇꯧꯔꯤꯕꯁꯤꯡ ꯑꯗꯣ ꯂꯣꯟꯅ ꯌꯦꯡꯁꯤꯟꯅꯗ ꯁꯥꯗꯨꯅ ꯂꯥꯡꯂꯦꯟꯅ ꯄꯥꯈꯪ ꯃꯥꯒꯤ ꯃꯇꯧꯕꯨ ꯌꯦꯡꯊꯣꯛꯏ ꯈꯪꯉꯤ꯫ ꯁꯥꯅꯧꯕꯒꯤ ꯃꯃꯤꯡ ꯂꯩꯐꯝ ꯀꯦꯒꯦ ꯑꯉꯝꯕ ꯑꯃꯒꯤ ꯅꯥꯏꯇꯣꯝ ꯄꯣꯛꯄ ꯃꯄꯥꯔꯤꯅꯤ ꯍꯥꯏꯕꯁꯨ ꯃꯍꯥꯛ ꯈꯪꯉꯤ꯫ ꯑꯗꯨꯕꯨ ꯈꯪꯅ ꯈꯪꯅ ꯈꯨꯗꯤꯡꯃꯛꯁꯦ ꯂꯣꯏꯅ ꯃꯇꯥꯒꯤ ꯃꯐꯝꯗ ꯋꯥ ꯂꯣꯠꯂꯤ꯫ ꯇꯁꯦꯡꯅ ꯍꯥꯏꯔꯕꯗ ꯃꯥꯒꯤ ꯑꯣꯏꯕ ꯋꯥꯈꯜꯂꯣꯟꯗ ꯃꯈꯣꯏ ꯑꯅꯤꯁꯦ ꯆꯥꯟꯅꯗꯦ, ꯆꯨꯅꯗꯦ, ꯈꯪꯅꯍꯟꯕ ꯌꯥꯗꯦ ꯍꯥꯏꯕꯒꯤ ꯋꯥꯈꯜ ꯑꯃ ꯅꯨꯡꯂꯣꯟꯗ ꯈꯟꯕ ꯍꯧꯔꯦ꯫ ꯈ꯭ꯋꯥꯏꯗꯒꯤ ꯄꯛꯅ ꯋꯥꯏꯅ ꯆꯨꯅꯕꯗꯤ ꯃꯥ ꯑꯣꯏꯒꯅꯤ ꯍꯥꯏꯅ ꯄꯨꯛꯅꯤꯡꯗ ꯆꯞ ꯌꯨꯡꯅ ꯈꯟꯈ꯭ꯔꯦ꯫ ꯀꯦꯒꯦ ꯄꯥꯈꯪ ꯁꯛꯍꯦꯟꯕ ꯁꯥꯅꯧꯕꯁꯦ ꯈꯣꯏꯅꯧ ꯃꯇꯥ ꯂꯩꯔꯤꯅꯨꯒꯤ ꯑꯣꯏꯕ ꯌꯥꯗꯦ꯫ ꯑꯣꯏꯕ ꯇꯥꯔꯕꯁꯨ ꯃꯍꯥꯛꯇꯒꯤ ꯑꯣꯏꯅꯤ ꯄꯨꯛꯅꯤꯡꯗ ꯂꯦꯞꯈ꯭ꯔꯦ꯫ ꯁꯣꯝꯗ ꯑꯃꯨꯛ ꯆꯣꯡꯈꯣꯡ ꯂꯤꯠꯄ ꯍꯧꯔꯛꯂꯦ ꯑꯃꯥꯏꯕꯤ ꯑꯅꯤꯅ꯫ ꯈꯨꯠꯇ ꯐꯤꯕꯨꯜ ꯄꯥꯏ, ꯐꯤꯕꯨꯜ ꯂꯣꯠꯄꯤ ꯁꯥꯟꯅꯕ ꯍꯧꯔꯛꯂꯦ꯫ ꯑꯃꯥꯏꯕꯤ ꯑꯅꯤꯅ ꯑꯋꯥꯏꯈꯨꯝ ꯇꯧꯅꯩ꯫ ꯂꯥꯏ ꯅꯤꯡꯊꯧꯒꯤ ꯁꯨꯃꯥꯡꯗ ꯂꯩꯁꯦꯡꯅ ꯐꯥꯅ ꯍꯨꯜꯂꯤꯕ ꯀꯅꯥꯅꯣ ꯀꯅꯥꯅꯣꯗ ꯂꯥꯏꯔꯦꯝꯃꯅ ꯂꯩꯕꯒꯤ ꯂꯥꯏꯔꯦꯝꯃꯅ ꯂꯩꯕꯒꯤ ꯍꯨꯟꯕꯅꯤ ꯂꯥꯏ ꯅꯤꯡꯊꯧꯒꯤ ꯁꯨꯃꯥꯡꯗ꯫ ꯋꯥꯕ ꯂꯥꯕ ꯑꯅꯤꯅ ꯋꯥꯕꯅ ꯂꯥꯕ ꯑꯅꯤꯅ ꯁꯛꯇꯥꯔꯦ ꯁꯛꯇꯥꯔꯦꯗ ꯂꯥꯏ ꯅꯤꯡꯊꯧꯅ ꯍꯨꯜꯂꯒ ꯂꯥꯏꯔꯦꯝꯃꯅ ꯃꯑꯣꯛꯏ ꯂꯥꯏꯔꯦꯝꯃꯅ ꯍꯨꯜꯂꯒ ꯂꯥꯏ ꯅꯤꯡꯊꯧꯅ ꯃꯑꯣꯛꯏ꯫ ꯁꯣꯔꯥꯔꯦꯡꯒꯤ ꯂꯩꯕꯥꯛꯇ ꯁꯣꯔꯥꯔꯦꯡꯒꯤ ꯂꯩꯕꯥꯛꯇ ꯅꯨꯔꯥꯅ ꯋꯥꯅꯥꯏꯗꯕꯤꯅ ꯃꯥꯂꯦꯝꯗ ꯀꯣꯏꯅ ꯊꯤꯕꯗ ꯈꯪꯗꯔꯦ ꯈꯪꯗꯔꯦꯗ ꯃꯥꯂꯦꯝ ꯀꯣꯏꯅ ꯊꯤꯕꯗ ꯅꯨꯔꯥ ꯋꯥ ꯐꯪꯗꯔꯦꯅꯦ ꯋꯥ ꯈꯪꯗꯔꯦꯅꯦ꯫ ꯏꯕꯨꯡꯅ ꯈꯨꯋꯥꯇ ꯅꯧꯕ ꯀꯔꯤ ꯂꯥꯟꯅ ꯌꯣꯝꯕꯒꯤ ꯅꯧꯕꯅꯣꯅꯦ ꯅꯧꯕꯅꯣꯗ ꯀꯔꯤꯕꯨ ꯂꯥꯟꯅ ꯌꯣꯝꯗꯦꯗ ꯆꯅꯤꯡ ꯈꯣꯝꯕꯤ ꯂꯣꯛꯇꯒꯤ ꯂꯩꯍꯧꯅ ꯂꯥꯟꯅ ꯌꯣꯝꯕꯒꯤ ꯅꯧꯕꯅꯤ ꯅꯧꯕꯅꯤꯗ꯫ ꯌꯣꯏꯕꯨ ꯍꯪꯒꯨꯟ ꯂꯩꯃꯧ ꯅꯪꯒꯤ ꯄꯥꯃꯦꯜ ꯅꯨꯡꯒꯥꯔꯦ ꯆꯤꯜꯂꯨꯁꯤꯅꯦ ꯆꯤꯜꯂꯨꯁꯤ ꯆꯤꯜꯂꯨꯁꯤꯗ ꯑꯩꯒꯤ ꯄꯥꯃꯦꯜ ꯅꯨꯡꯒꯥꯔꯦ ꯇꯔꯥꯅ ꯎꯒ ꯍꯩꯕꯅ ꯆꯤꯟꯁꯁꯅꯨ ꯆꯤꯟꯁꯅꯨ ꯌꯥꯡꯗꯧꯅ ꯂꯝꯗꯥꯡ ꯌꯦꯡꯈꯤꯕꯤ ꯃꯦꯂꯩꯅ ꯈꯨꯠꯇ ꯄꯥꯏꯈꯤꯕꯤ ꯋꯥꯈꯩꯅ ꯂꯩꯈꯥꯏꯔꯝꯃꯣꯗ ꯉꯝꯂꯔꯣꯏꯅꯦ ꯄꯥꯝꯃꯨꯕꯤ ꯊꯣꯡ ꯅꯥꯡꯂꯥꯌꯦꯛ ꯌꯦꯛꯈꯔꯦ ꯉꯝꯂꯔꯣꯏꯅꯦ ꯅꯨꯡꯁꯤꯕꯤ ꯆꯤꯡꯒꯤ ꯌꯥꯡꯗꯦꯡ ꯂꯧ ꯃꯥꯜꯂꯧꯅꯦ꯫ ꯊꯪ ꯊꯪ ꯊꯪꯅꯔꯣ ꯊꯪ ꯊꯪ ꯊꯪꯅꯔꯣ ꯊꯪꯖꯕ ꯂꯩꯇꯦ ꯈꯨꯔꯥꯏ ꯂꯩꯃ ꯅꯨꯡꯁꯤ ꯀꯞꯄꯣꯔꯦ꯫ ꯄꯦꯃ ꯅꯥꯎꯁꯦꯛ ꯂꯩꯒꯨꯝꯕꯤ ꯄꯦꯃꯅ ꯅꯥꯎꯁꯦꯛ ꯂꯩꯒꯨꯝꯕꯤ ꯃꯅꯝꯅ ꯅꯨꯡꯁꯥꯔꯛꯄꯗ ꯀꯥꯏꯅꯔꯦꯗ ꯀꯥꯏꯅꯔꯦ ꯀꯥꯏꯅꯁꯅꯨꯗ ꯀꯥꯏꯅꯁꯅꯨ ꯂꯩꯔꯦꯝꯕꯤ ꯑꯩꯅ ꯋꯥꯆꯨꯝꯂꯒ ꯍꯌꯦꯡꯕꯨꯛꯀꯤ ꯃꯄꯣꯛꯇ ꯋꯥꯆꯨꯝꯅ ꯂꯩꯕ ꯅꯤꯄꯥꯗ ꯋꯥꯏ ꯊꯨꯡꯂꯒꯦꯗꯤ꯫ ꯑꯁꯨꯝꯅ ꯑꯃꯥꯏꯕꯤ ꯑꯅꯤꯗꯣ ꯄꯧꯁꯥꯟꯅꯗꯨꯅ ꯆꯤꯡꯈꯣꯡ ꯂꯤꯠꯄꯤ ꯁꯥꯟꯅꯩ꯫ ꯍꯧꯖꯤꯛꯇꯤ ꯆꯨꯈꯣꯡ ꯂꯤꯠꯇꯨꯅ ꯐꯤꯕꯨꯜ ꯁꯥꯟꯅꯕ ꯂꯣꯏꯔꯦ꯫ ꯁꯥꯟꯅꯕ ꯂꯣꯏꯕꯒ ꯈꯜꯂꯤꯕ ꯐꯤꯖꯪ ꯑꯗꯣ ꯂꯧꯊꯣꯛꯂꯒ
ꯂꯥꯏꯅꯤꯡꯊꯧ ꯂꯥꯏꯔꯦꯝꯕꯒꯤ ꯐꯤꯕꯨꯜ ꯑꯅꯤꯗꯨ ꯌꯣꯝꯁꯤꯜꯂꯒ ꯃꯥꯏꯕꯤꯅ ꯃꯅꯪꯒꯟꯗ ꯄꯣꯔꯦ ꯑꯗꯨꯒ ꯖꯒꯣꯏ ꯁꯥꯅ ꯁꯥꯅ ꯂꯥꯏꯔꯨꯝꯗ ꯑꯍꯨꯝꯂꯛ ꯆꯪꯁꯤꯜꯂꯒ ꯑꯍꯨꯝꯂꯛ ꯑꯃꯨꯛ ꯍꯟꯗꯣꯛꯏ ꯍꯟꯇꯣꯛ ꯍꯟꯖꯤꯟ ꯇꯧꯗꯨꯅ ꯑꯔꯣꯏꯕ ꯑꯣꯏꯅ ꯑꯁꯨꯝꯅ ꯁꯩꯊꯥꯔꯛꯏ ꯑꯃꯥꯏꯕꯤꯅ Nadui kheng nadui hoi mai lâu hay ta mê lô lăng su tao e mê lô lăng su tao anu khai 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 Narui kheng narui ho mai lâu hay ta mê lô lăng su tao e mê lô lăng su tao anu khai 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 Jingu na khoi yum lai ning thau jingu khoi mom lai ri ma ayuk kien da angan ba tara cha ngan cha ra ga jingu ge thau tok thana ba kar se lai ning thau kar si de lai ri bi ꯑꯁꯨꯝꯅ ꯑꯃꯥꯏꯕꯤꯅ ꯁꯩꯁꯛꯅ ꯂꯥꯏꯗꯨ ꯀꯥꯍꯜꯂꯤ ꯂꯥꯏ ꯀꯥꯕꯒ ꯅꯨꯃꯤꯠꯁꯤꯃꯒꯤ ꯂꯥꯏꯕꯧꯒꯤ ꯊꯧꯔꯝ ꯂꯣꯏꯁꯤꯜꯂꯤ ꯂꯥꯏꯕꯧꯒꯤ ꯊꯧꯔꯝ ꯂꯣꯏꯔꯛꯄꯗ ꯂꯥꯏꯕꯧꯒꯤ ꯇꯤꯜꯂꯝꯕ ꯃꯌꯥꯝꯁꯤꯡ ꯑꯗꯣ ꯂꯥꯏꯕꯧ ꯂꯣꯏꯔꯕꯅꯤꯅ ꯁ꯭ꯋꯥꯏ ꯂꯥꯎꯅ ꯇꯥꯈꯤ ꯍꯧꯖꯤꯛꯇꯤ ꯂꯥꯏꯕꯨꯡꯗꯒꯤ ꯃꯣꯡꯕ ꯃꯔꯥꯟꯌꯥꯏ ꯌꯧꯅꯕ ꯈꯣꯡꯗꯣꯏ ꯏꯍꯨꯜ ꯇꯝꯂꯛꯂꯦ ꯂꯥꯡꯂꯦꯟ ꯑꯃꯗꯤ ꯂꯩꯔꯤꯅꯨꯁꯨ ꯌꯥꯡꯗꯧꯗꯣ ꯆꯠꯅ ꯆꯠꯅ ꯑꯅꯤꯗꯣ ꯋꯥꯔꯤ ꯁꯥꯟꯅꯩ ꯏꯇꯥ ꯂꯥꯏꯕꯧꯁꯤ ꯅꯨꯡꯉꯥꯏꯕ꯭ꯔꯥ ꯅꯨꯡꯉꯥꯏꯐꯝ ꯈꯪꯗꯦ ꯏꯇꯥ ꯂꯩꯔꯤ ꯃꯔꯝꯗꯣ ꯀꯔꯤꯒꯤꯅꯣ ꯑꯩꯁꯨ ꯍꯥꯏꯐꯝ ꯈꯪꯗꯦ ꯄꯨꯟꯁꯤꯒꯤ ꯑꯣꯏꯅ ꯑꯩꯒꯤꯗꯤ ꯏꯍꯥꯟ ꯍꯥꯟꯅ ꯐꯪꯕꯒꯤꯔ ꯌꯥꯝꯅ ꯅꯨꯡꯉꯥꯏ ꯑꯩꯈꯣꯏꯗꯤ ꯇꯣꯏꯃꯟꯗꯅ ꯅꯨꯡꯉꯥꯏꯕ ꯅꯨꯡꯉꯥꯏꯇꯕ ꯊꯣꯏꯅ ꯈꯦꯠꯅꯕ ꯂꯩꯇ꯭ꯔꯦ ꯈꯪꯗꯦ ꯃꯐꯝꯁꯤꯗ ꯂꯥꯛꯉꯩꯗꯒꯤ ꯋꯥꯔꯤ ꯇꯥꯕꯗꯒꯤ ꯍꯦꯟꯅ ꯆꯤꯉꯨ ꯃꯥꯒꯤ ꯊꯧꯒꯜ ꯐꯪꯖꯗ꯭ꯔꯤꯕꯤ ꯑꯩꯅꯤ ꯑꯗꯨꯕꯨ ꯉꯁꯤꯗꯤ ꯅꯣꯡꯗꯝꯕ ꯀꯧꯕ ꯃꯄꯨ ꯃꯥꯅ ꯆꯥꯟꯕꯤꯗꯨꯅ ꯈꯣꯏꯅꯧꯅ ꯇꯥꯕꯤꯕꯤ ꯑꯩꯅ ꯈꯨꯠꯇ ꯁꯦꯝꯄꯣꯠ ꯂꯥꯏꯄꯣꯠꯃꯛ ꯄꯥꯏꯕ ꯐꯪꯗ꯭ꯔꯕꯁꯨ ꯈꯨꯠꯇ ꯂꯥꯏꯒꯤ ꯍꯨꯃꯥꯏ ꯄꯥꯏ ꯈꯣꯏꯌꯨꯝ ꯃꯥꯒꯤ ꯊꯧꯒꯜ ꯐꯪꯖꯕ ꯂꯥꯏ ꯄꯨꯕ ꯐꯪꯖꯕꯁꯦ ꯅꯇꯥ ꯑꯩꯒꯤꯗꯤ ꯌꯥꯝꯖꯤꯡ ꯂꯥꯏꯕꯛ ꯐꯕꯅꯤ ꯆꯤꯉꯨ ꯃꯥꯅ ꯀꯨꯕꯤꯔꯤ ꯏꯇꯥ ꯁꯦꯝꯄꯣꯠ ꯂꯥꯏꯄꯣꯠꯇꯤ ꯑꯃꯨꯛꯇꯕꯨ ꯍꯥꯏꯔꯨꯅꯨ ꯅꯇꯥ ꯑꯩꯗꯤ ꯄꯨꯕꯗ ꯃꯁꯤꯡ ꯊꯤꯉꯝꯗ꯭ꯔꯦ ꯏꯇꯥꯗꯤ ꯂꯥꯏꯕꯛ ꯐꯕꯤꯅꯤ ꯐꯠꯇ꯭ꯔꯗꯤ ꯏꯇꯥ ꯑꯩꯒꯤ ꯂꯥꯏꯕꯛꯁꯦ ꯁꯅꯥꯒꯤ ꯊꯝꯕꯥꯜ 19 ꯁꯥꯠꯂꯤ ꯂꯥꯏꯕꯛ ꯐꯕꯤ ꯍꯥꯏꯅꯤ ꯏꯇꯥ ꯂꯥꯏꯕꯛ ꯐꯕꯤ ꯇꯤꯟꯅꯕ ꯐꯪꯖꯕꯁꯦ ꯅꯇꯥ ꯑꯩꯒꯤ ꯂꯥꯏꯕꯛ ꯐꯕꯅꯤ ꯅꯪꯗꯤ ꯃꯣꯏꯔꯥꯡ ꯃꯆꯥ ꯅꯠꯇꯦ ꯃꯣꯏꯔꯥꯡꯁꯤꯗ ꯁꯩꯗꯥꯡꯂꯛꯄꯅꯤ ꯑꯗꯨ ꯈꯪꯅ ꯆꯠꯂꯨꯀꯣ ꯁꯨꯝ ꯍꯥꯏꯕꯅꯤ ꯃꯣꯏꯔꯥꯡꯗ ꯄꯣꯛꯄꯤ ꯑꯩꯗꯤ ꯌꯥꯝꯖꯤꯡ ꯂꯥꯏꯕꯛ ꯐꯕꯤꯅꯤ ꯑꯩꯒꯤ ꯂꯥꯏꯕꯛꯁꯦ ꯏꯇꯥꯅ ꯑꯣꯏꯅꯤꯡꯉꯤ ꯍꯥꯏꯗꯨꯅ ꯍꯦꯛꯇ ꯑꯣꯏꯕ ꯌꯥꯔꯣꯏꯅꯦ ꯈꯣꯏꯅꯧ ꯑꯗꯨꯅ ꯏꯇꯥꯅ ꯏꯁꯥꯅ ꯂꯥꯏꯕꯛ ꯐꯕꯤꯅꯤ ꯍꯥꯏꯔꯤꯕꯗꯣ ꯍꯥꯏꯒꯅꯨ ꯇꯧꯍꯩꯗꯦ ꯉꯁꯤ ꯑꯩꯅ ꯅꯪ ꯇꯤꯟꯅꯔꯤꯕꯁꯦ ꯍꯌꯦꯡꯋꯥꯏ ꯇꯤꯟꯅꯔꯛꯇꯕꯁꯨ ꯀꯅꯥꯅ ꯈꯪꯕꯅꯣ ꯈꯣꯏꯅꯧ ꯏꯇꯥꯗꯒꯤ ꯍꯦꯟꯅ ꯋꯥ ꯃꯈꯥ ꯇꯥꯕ ꯉꯝꯖꯗꯦ ꯂꯩꯔꯤꯅꯨ ꯉꯁꯤ ꯂꯥꯡꯂꯦꯟꯒꯤ ꯋꯥꯍꯩꯁꯤꯡꯁꯤꯗ ꯆꯤꯟꯕꯥ ꯂꯥꯟꯅꯕꯨꯗꯤ ꯍꯥꯏꯔꯨꯗꯦ ꯍꯥꯏꯕꯕꯨ ꯍꯪꯗꯤ ꯍꯪꯅꯤꯡꯈꯤ ꯊꯃꯣꯏꯅ ꯏꯇꯥ ꯅꯪꯁꯦ ꯅꯍꯥꯟꯈꯩꯒ ꯃꯥꯟꯅꯗꯦ ꯆꯤꯟꯕꯥ ꯂꯥꯟꯅꯗꯤ ꯍꯥꯏꯕ ꯉꯝꯖꯗꯦ ꯈꯣꯏꯅꯧ ꯑꯩꯉꯣꯟꯗ ꯀꯔꯤ ꯅꯨꯡꯉꯥꯏꯇꯕ ꯂꯩ ꯑꯩꯒꯤ ꯋꯥꯉꯥꯡ ꯁꯥꯖꯠꯅ ꯈꯣꯏꯅꯧ ꯅꯪꯒꯤ ꯅꯐꯝꯗ ꯑꯩ ꯋꯥ ꯈꯪꯗꯅ ꯂꯪꯖꯕ ꯊꯣꯛꯈ꯭ꯔꯕ꯭ꯔꯥ ꯋꯥꯔꯧꯕ ꯄꯦꯟꯗꯕ ꯅꯨꯡꯉꯥꯏꯇꯕꯅ ꯋꯥꯍꯩꯒꯤ ꯈꯣꯟꯐꯝ ꯈꯨꯗꯤꯡꯗ ꯃꯔꯛ ꯃꯔꯛꯇ ꯊꯦꯟꯗꯨꯅ ꯉꯥꯡꯉꯛꯏ ꯍꯥꯏꯕ ꯃꯥ ꯈꯪꯏ ꯈꯜꯂꯨꯕꯗ ꯋꯥꯈꯜꯅꯁꯨ ꯂꯥꯝꯕ ꯐꯪꯖꯗꯦ ꯀꯌꯥꯃꯨꯛ ꯌꯥꯝꯅ ꯀꯗꯥꯏ ꯐꯥꯎꯕ ꯏꯇꯥꯒꯤ ꯃꯐꯝꯗ ꯑꯩꯅ ꯀꯥꯏꯈ꯭ꯔꯕꯒꯦ ꯃꯊꯟꯇ ꯐꯨꯝꯕꯪꯅꯩ ꯑꯁꯨꯝꯅ ꯋꯥꯈꯜꯅ ꯐꯨꯝꯕꯪꯅꯗꯨꯅ ꯌꯥꯡꯗꯧ ꯂꯝꯕꯤꯗꯣ ꯆꯠꯂꯤꯉꯩ ꯇꯨꯡ ꯍꯟꯅ ꯑꯣꯟꯊꯣꯛꯇꯨꯅ ꯌꯦꯡꯂꯨꯕ ꯃꯇꯝꯗ ꯁꯥꯅꯧꯕꯗꯣ ꯃꯃꯥꯟꯅꯕ ꯈꯣꯏꯃꯨꯒ ꯂꯣꯏꯅꯅ ꯂꯥꯛꯃꯤꯟꯅꯔꯝꯕꯗꯣ ꯍꯦꯛ ꯎꯔꯨꯔꯦ ꯂꯩꯔꯤꯅꯨ ꯃꯥꯗꯤ ꯏꯆꯝ ꯆꯝꯅ ꯌꯦꯡꯂꯨꯕꯅꯤ ꯃꯤ ꯂꯥꯛꯄꯒꯤ ꯇꯨꯡꯗ ꯃꯈꯣꯜ ꯑꯃ ꯇꯥꯏ ꯍꯥꯏꯗꯨꯅ ꯅꯨꯃꯤꯗꯥꯡꯋꯥꯏꯒꯤ ꯅꯤꯡꯊꯤꯖꯔꯕ ꯃꯇꯝ ꯀ꯭ꯋꯥꯛꯇꯥꯒꯤ ꯅꯨꯡꯁꯤꯠꯅ ꯁꯤꯜꯂꯛꯄ ꯇꯣꯔꯕꯨꯡ ꯂꯝꯖꯥꯎꯒꯤ
नामीबा मखोइनिना कांगोन अनिना इतिन्ना हैनम लैनम पुंदुना सिलकपने हैनम लैनम मरक्ता नुरा पाखंदी मरांग हवे सिंगेल लैरा अखांग कनबिदो मालेम लैतगी लिखलकबी कालेन मैसा तेमसिंगनबिदो लैरांग लैबाक लैगो इंगना मेंगना ngamjabi लैरिनु कौबी नुजा मंगोंदा मुन्ना येंगदुना लैरमी मंगोंदा स्वाई लावे नारुमदगी हुमांग इरिकारे हयाई अमुनबगुम नुजा ओइबिगी खजाय अनिदो ngang ngangsilai मिचानब ngamjade अमुक फत ओंथोए थमना खेंजोंग लक्तगी लाइजे इरिकना तनिंगना खांगबगु पुकनिंग वाखल थमोइना वाना खांजे लमलानब माबु लमलानब नत्ते हाइनिंग लकले मिटकुपसिदा पांगल थोकपदी ngamjada वाना खांजे निंगो थमोइ लायो कालेन मागी नुमिदांग वाइरमसे साबी सानौसिंगी मफमददी थमोइ मयो चोंगनफम ओइहल्ले तौरिब इरांगदुगी सामिन्नो लांगलेन सुफंगले तुंगदा सानौबना ममानब खोइमुगा लोइनना लाक्लिबदो ममित अनिदो सानौबगी लैरिनुदा येंग्लिबदो अमरोमदा लैरिनुना ममाय ममित ngang इरांग लांगलिबदो उबदा खंगी इरांग तौरिनी कलकपगी चांगसु असुम मसुम तपना तपना मरे वांगबा हेंगलाई तुमिन्ना लैबा ngamlakte चटलिबा चांगदुदगी हेना कन्ना कन्ना चटपा हौरे मागी खोंथांगदो तानबा ngamdre लैरिनुदी चोक्थबा फावरे चटना चटना अनिदो अवाई खुम तौने इता तपना चटसिदा नंग यामना तपनिंगलमगनी करिनो इता इताना हाइरिदुबो यारे खंगे थोना चेंजंगबी हाइरकबा वाखलदो आ यौखरे करिनोमदी मंगोंदा नुंगाइतबा लैरे हाइबा वाहि मतिकसिना मयिक सेंगना ताकले लुना तिनबी खोइनौ मतागी असिगुंबा मौंग मतौ वांगांग संग अमुक्ता उद्रे ngasi magi thona chengjangbi haiba wahisina thamoida tasuna thinbaga pangka koi mitludagi pidang chinthaki ba khangaude wahayimda haiba ngambagi thongnado magi mafamda leiramde khongkap chawna thangi khoinau mata langlengi khongthanga mananaba chatnaba haiduna chanchat chatli adu chanchat chatli haiduna langlengi खोंथांग चप मानना थांगबदी ngamjade ममानबिदुगी पुकनिंगी नुंगाइतबदुबु कोकपु कोकलबदी हाइदना सिमसु ngamnaba चटले माना होटनाजरिबदो खोइनौ मताइबेमा लांगलेनदी मखोइदो प्रोक प्रोक चाइ थौसा वसादबा मतौ अमदि उल्ले ताइनरी मोना संगाव लाक्पिने हाइदुना मपुकनिंगदा मरोलोल लांगलेनगी निंगोल लोइबीनीना चंचत चटकुमसु मानबा खोंकाप चावनसु थांगबा मानबा निंगोल अनिगी मतौदो उबदा तुंगदे इनरकलिबा पाखंग अनिदो ngakpana kham thengle tung han yenglambadagi khangon onthokiba makhoi gi mataudu ubada ahongba naikhibani tungda inerkliba pakhang anido ningol ani matung inaduna wari sane itaw sanawba itaw khoimu karino ani sina kwakta gi lamje chen badongna khonglei yangna thangduna chanchat chatliba ni sibu kaidawraba jano khangde da itaw ngawbu ngawbra kaino nuja ni sibo pakhang oiba ikhoina tung innaраklibani khangna langoi khurup thaduna satkibadongna tawi itaw aikhoi su khonglei thusi ngasi korongno singlok se enbi nuja sigi mongbo marane hoi itaw khangauda yadabane adudi itaw aikhoi su khara yangkhase anido wari sana sana lepa leitana lakpana konthong mapa yoksilakle lairinu hoi lairinu do
ꯋꯥꯈꯜ ꯅꯨꯡꯉꯥꯏꯇꯅ ꯆꯦꯟꯁꯤꯟꯈꯤ꯫ ꯊꯪꯅꯕ ꯀꯣꯟꯊꯣꯡ ꯑꯃꯗꯅ ꯁꯨꯛꯇꯣꯛ ꯄꯩꯊꯣꯛꯂꯒ ꯂꯥꯡꯂꯦꯟꯁꯨ ꯆꯪꯁꯤꯟꯈꯤ꯫ ꯈꯣꯏꯗꯥꯖꯕ ꯊꯋꯥꯏꯅ ꯄꯥꯝꯃꯨꯕꯤ ꯃꯥꯒꯤ ꯀꯣꯟꯊꯣꯡꯗꯣ ꯈꯪꯂꯕ ꯃꯇꯝꯗꯨꯗꯗꯤ ꯊꯋꯥꯏꯅ ꯄꯦꯟꯖꯕ ꯍꯥꯏꯕꯗꯨ ꯑꯣꯏ꯫ ꯈꯪꯗꯤ ꯈꯪꯍꯧꯔꯦ ꯅꯨꯡꯁꯤ ꯌꯦꯅꯤꯡ ꯆꯣꯡꯉꯟꯕꯤ ꯅꯨꯖꯥ ꯃꯥꯒꯤ ꯈꯔꯥꯏ ꯊꯣꯡꯒꯥꯜ ꯑꯅꯤꯗꯣ ꯃꯈꯥ ꯇꯥꯅ ꯋꯥꯔꯤ ꯁꯥꯟꯅꯩ꯫ ꯏꯇꯥꯎ ꯈꯣꯌꯨꯝ ꯃꯥꯅ ꯀꯨꯕꯤꯔꯦꯗꯣ ꯈꯔꯥꯏ ꯊꯣꯡꯒꯥꯜ ꯐꯥꯎꯕꯗꯤ ꯈꯪꯂꯦꯗꯣ꯫ ꯍꯣꯏ ꯑꯗꯨꯗ ꯀꯩꯗꯧꯔꯕ? ꯃꯥꯅ ꯆꯦꯟꯁꯤꯟꯈ꯭ꯔꯤꯕꯁꯤꯕꯨ ꯅꯨꯃꯤꯠ ꯇꯥꯁꯤꯜꯂꯛꯂꯦ ꯍꯥꯏꯕꯒꯤ ꯑꯣꯏꯔꯝꯕꯁꯨ ꯌꯥꯏ꯫ ꯃꯗꯨ ꯃꯥꯟꯗꯦꯗ, ꯃꯔꯝ ꯑꯃꯗꯤ ꯂꯩꯔꯝꯗꯧꯕ ꯃꯥꯜꯂꯦ꯫ ꯑꯣꯏꯅꯤꯡꯕ ꯂꯩꯅꯤꯡꯕ ꯃꯔꯝ ꯆꯥꯝꯃꯁꯨ ꯂꯩꯁꯅꯨ, ꯑꯗꯨꯕꯨ ꯏꯇꯥꯎꯒꯤ ꯅꯤꯡꯕꯗꯤ ꯊꯨꯡꯂꯤꯗꯅ꯫ ꯍꯣꯏ ꯏꯇꯥꯎ ꯊꯨꯡꯂꯦ꯫ ꯏꯇꯥꯎ ꯀꯣꯔꯧꯁꯨ ꯃꯝꯂꯦ, ꯍꯟꯅꯕ ꯇꯧꯔꯁꯤ꯫ ꯍꯣꯏ ꯑꯅꯤꯗꯣ ꯁꯃꯥꯏ ꯂꯩꯈ꯭ꯔꯦ ꯀꯣꯟꯊꯣꯡꯗꯨꯗꯒꯤ꯫ ꯁꯣꯝꯗꯅ ꯆꯔꯩ ꯐꯤ ꯍꯣꯡꯇꯣꯛꯇꯕ ꯃꯈꯩ ꯅꯤꯡꯉꯣꯜ ꯀꯥꯗ ꯃꯗꯣ ꯂꯩꯔꯤꯅꯨ ꯋꯥꯈꯜ ꯅꯨꯡꯉꯥꯏꯇꯗꯅ ꯃꯩꯁꯥ ꯂꯥꯡꯗꯨꯅ ꯃꯊꯟꯇ ꯋꯥꯈꯜꯅ ꯐꯨꯡꯕꯪꯅꯩ꯫ ꯉꯁꯤ ꯂꯨꯅ ꯇꯤꯟꯅꯕꯤ ꯈꯣꯏꯅꯧ ꯃꯇꯥꯒꯤ ꯄꯨꯛꯆꯦꯜꯁꯤꯅ ꯅꯍꯥꯟꯒꯩꯒ ꯁꯨꯛꯃꯥꯟ ꯍꯦꯛ ꯃꯥꯟꯅꯗꯈꯩ ꯉꯁꯤ ꯈꯪꯍꯧꯗꯅ ꯍꯣꯡꯂꯛꯄꯁꯤꯒꯤ ꯈꯜꯂꯨꯕꯗ ꯃꯊꯟꯇ ꯈꯜꯂꯤ ꯃꯁꯥꯒꯤ ꯑꯁꯣꯏꯕ ꯊꯤꯔꯤ꯫ ꯑꯩꯒꯤ ꯀꯔꯝꯕ ꯏꯇꯧꯗ ꯀꯔꯝꯕ ꯌꯋꯥꯗ ꯈꯣꯏꯅꯧ ꯃꯥꯛꯅ ꯃꯥꯕꯨ ꯈꯣꯏꯈꯥ ꯂꯤꯡꯈꯥ ꯊꯥꯈ꯭ꯔꯤꯕꯅꯣ ꯈꯜꯂꯨꯕꯗ ꯅꯨꯡꯉꯥꯏꯖꯔꯝꯗꯦ꯫ ꯊꯣꯠꯅ ꯆꯦꯡꯖꯪꯕꯤ ꯍꯥꯏꯕ ꯈꯣꯏꯅꯧ ꯃꯇꯥꯒꯤ ꯋꯥꯍꯩ ꯃꯇꯦꯛꯁꯤꯅ ꯅꯥꯞꯄꯗ ꯍꯟꯖꯤꯟ ꯍꯟꯖꯤꯟ ꯆꯤꯡꯌꯥ ꯌꯩꯔꯦ꯫ ꯑꯁꯨꯝꯅ ꯋꯥꯈꯜ ꯅꯨꯡꯉꯥꯏꯇꯅ ꯂꯩꯔꯤꯉꯩ ꯄꯂꯦꯝ ꯃꯃꯥ ꯁꯛꯄꯤ ꯊꯕꯥꯇꯣꯝꯕꯤꯅ ꯅꯤꯡꯉꯣꯜ ꯀꯥꯗꯨꯗ ꯆꯪꯂꯛꯂꯦ꯫ ꯑꯩꯗꯤ ꯅꯪ ꯍꯜꯂꯛꯄꯒ ꯈꯪꯍꯧꯗ꯭ꯔꯦ꯫ ꯀꯌꯥꯝ ꯀꯨꯏꯔꯦ ꯍꯜꯂꯛꯄ ꯏꯃꯥꯒꯤ ꯏꯕꯦꯝꯃ? ꯀꯨꯏꯗ꯭ꯔꯤ ꯏꯃꯥ꯫ ꯏꯃꯥꯁꯨ ꯂꯥꯏꯕꯨꯡꯗ ꯉꯥꯏꯍꯥꯛꯄꯨꯗꯤ ꯏꯆꯥꯅ ꯂꯥꯏ ꯄꯨꯕ ꯂꯥꯏꯕꯧ ꯆꯣꯡꯕꯗꯣ ꯌꯦꯡꯅꯤꯡꯃꯟꯈ꯭ꯔꯗꯨꯅ ꯂꯥꯛꯂꯝꯕꯅꯤ꯫ ꯀꯨꯏꯅꯕꯨꯗꯤ ꯏꯃꯥ ꯂꯥꯏꯕꯨꯡꯗ ꯄꯜꯂꯝꯗ꯭ꯔꯦ꯫ ꯑꯩꯗꯤ ꯏꯃꯥ ꯂꯥꯛꯄꯒ ꯈꯪꯍꯧꯗ꯭ꯔꯦ꯫ ꯉꯁꯤꯁꯦ ꯑꯋꯥꯡꯂꯣꯝꯒꯤ ꯅꯆꯦ ꯇꯝꯐꯥꯒꯤ ꯍꯩꯖꯤꯡ ꯈꯔꯥꯏ ꯄꯨꯕ ꯅꯨꯃꯤꯠꯅꯤ꯫ ꯆꯠꯇ꯭ꯔꯕꯁꯨ ꯐꯖꯗꯕꯅꯤꯅ ꯆꯠꯂꯨꯔꯦ꯫ ꯍꯜꯂꯛꯄꯗ ꯏꯆꯥꯅ ꯂꯥꯏ ꯄꯨꯕ ꯌꯦꯡꯕ ꯑꯃꯨꯛ ꯇꯟꯗꯅ ꯂꯥꯛꯂꯦ꯫ ꯑꯃꯨꯛꯁꯨꯅꯦ ꯊꯕꯛ ꯃꯌꯥꯝ ꯑꯃ ꯏꯃꯨꯡꯒꯤ ꯍꯣꯒꯗꯕꯗꯣ ꯂꯩꯕꯅ ꯏꯃꯥꯅ ꯏꯆꯥꯒꯤ ꯀꯨꯝꯃꯩꯗꯣ ꯂꯣꯏꯕ ꯐꯥꯎꯕ ꯌꯦꯡꯕ ꯉꯝꯗ꯭ꯔꯦ꯫ ꯃꯌꯥꯝꯗꯒꯤ ꯏꯆꯥꯅ ꯏꯍꯦꯟ ꯍꯦꯟꯕꯗꯧꯅ ꯇꯧꯏ꯫ ꯏꯃꯥꯅ ꯅꯆꯥ ꯑꯩꯕꯨ ꯅꯨꯡꯁꯤꯕꯤꯕꯒꯤꯅꯤ꯫ ꯑꯗꯣ ꯏꯆꯥꯒꯤ ꯃꯥꯏꯊꯣꯡꯁꯦ ꯉꯁꯤꯗꯤ ꯅꯍꯥꯟꯒꯩꯒ ꯏꯃꯥꯟ ꯃꯥꯟꯅꯗꯕꯒꯨꯝꯅ ꯇꯧꯏ꯫ ꯀꯩꯗꯧꯕ ꯌꯥꯎꯔꯦ? ꯀꯩꯁꯨ ꯇꯧꯗꯤꯌꯦ꯫ ꯏꯃꯥꯗ ꯋꯥ ꯂꯣꯠꯀꯅꯨ꯫ ꯏꯆꯥꯒꯤ ꯑꯣꯏꯔꯤꯕ ꯃꯑꯣꯡ ꯃꯇꯧꯗꯨ ꯎꯕꯗ ꯏꯃꯥꯁꯨ ꯈꯪꯏ, ꯈꯪꯗꯕ ꯅꯠꯇꯦ꯫ ꯏꯃꯥ ꯀꯩꯁꯨ ꯇꯧꯗꯤꯌꯦ꯫ ꯏꯆꯥꯅ ꯍꯥꯏꯅꯤꯡꯗ꯭ꯔꯤꯕꯗꯣ ꯏꯃꯥꯅ ꯅꯨꯡꯉꯥꯏꯔꯣꯏ ꯍꯥꯏꯅ ꯈꯟꯕꯒꯤꯔ? ꯑꯗꯨꯕꯨ ꯏꯆꯥꯅ ꯍꯥꯏꯅꯤꯡꯗ꯭ꯔꯒꯗꯤ ꯀꯔꯤꯁꯨ ꯀꯥꯏꯗꯦ꯫ ꯑꯗꯨꯕꯨ ꯏꯃꯥꯅ ꯍꯥꯏꯅꯤꯡꯕ ꯋꯥ ꯑꯃꯗꯤ ꯂꯩ꯫ ꯇꯥꯏꯕꯪꯄꯥꯜ ꯍꯥꯏꯕꯁꯦ ꯑꯐꯕꯁꯨ ꯂꯩ, ꯐꯠꯇꯕꯁꯨ ꯂꯩ꯫ ꯀꯜꯂꯛꯄ ꯀꯟꯖꯥꯎꯕ ꯃꯈꯜ ꯃꯊꯦꯜ ꯃꯤ ꯑꯃꯅ ꯈꯟꯕ ꯅꯤꯡꯕ ꯑꯩꯈꯣꯏꯅ ꯈꯪꯕ ꯉꯝꯕ ꯅꯠꯇꯦ꯫ ꯃꯔꯝꯗꯤ ꯃꯤꯑꯣꯏꯕ ꯑꯩꯈꯣꯏꯁꯦ ꯎꯟꯁꯥꯅ ꯀꯨꯞꯄ ꯊꯋꯥꯏ ꯄꯥꯟꯕꯅꯤ꯫ ꯃꯤ ꯑꯃꯅ ꯈꯟꯕ ꯋꯥꯈꯜ, ꯄꯨꯛꯅꯤꯡꯗ ꯂꯣꯜꯂꯤꯕ ꯃꯔꯣꯜ ꯑꯩꯈꯣꯏꯅ ꯈꯪꯕ ꯉꯝꯕ, ꯎꯁꯤꯟꯕ ꯂꯨꯏ꯫ ꯑꯗꯨꯕꯨ ꯃꯤꯗꯨꯅ ꯈꯜꯂꯤꯕꯗꯣ ꯃꯥꯅ ꯉꯥꯡꯊꯣꯔꯛꯄ ꯋꯥꯍꯩ ꯋꯥꯇꯥ, ꯇꯧꯊꯣꯔꯛꯄ ꯁꯥꯖꯠ ꯂꯤꯆꯠꯅ ꯏꯔꯥꯏ ꯂꯥꯏꯅ ꯈꯪꯕꯅꯤ꯫ ꯑꯗꯨꯒꯨꯝꯕ ꯃꯤꯗꯣ ꯄꯨꯟꯕ ꯇꯤꯟꯅꯕ ꯃꯇꯝꯗ ꯃꯇꯨꯡ ꯃꯅꯥꯎꯗꯤ ꯍꯩꯅ ꯁꯤꯡꯅ ꯂꯣꯏꯅꯕ ꯇꯥꯏ꯫ ꯈꯪꯉꯕ? ꯍꯣꯏ ꯏꯃꯥ꯫ ꯊꯕꯥꯇꯣꯝꯕꯤꯒꯤ ꯋꯥꯍꯩꯁꯤꯡꯗꯨ ꯇꯥꯔꯨꯕꯗ ꯋꯥꯈꯜ ꯅꯨꯡꯉꯥꯏꯔꯝꯗꯕꯗꯣ ꯈꯔꯇ ꯑꯣꯏꯔꯕꯁꯨ ꯅꯨꯡꯉꯥꯏꯔꯛꯏ꯫ ꯃꯃꯥꯒꯤ ꯋꯥꯍꯩꯁꯤꯡꯁꯤꯅ ꯃꯥꯒꯤ ꯃꯐꯝꯗ ꯂꯧꯁꯤꯡ ꯍꯥꯏꯕꯗꯣ ꯑꯣꯏꯍꯧꯔꯦ꯫ ꯊꯕꯥꯇꯣꯝꯕꯤꯁꯨ ꯌꯥꯝꯅ ꯁꯤꯡꯕ ꯅꯨꯄꯤꯅꯤ꯫ ꯃꯥꯁꯨ ꯎꯍꯧꯏ ꯃꯆꯥꯅ ꯋꯥꯈꯜ ꯅꯨꯡꯉꯥꯏꯇꯅ ꯆꯦꯟꯁꯤꯟꯈꯤꯕꯗꯣ꯫ ꯀꯔꯤꯒꯨꯝꯕ ꯅꯨꯡꯉꯥꯏꯇꯕ ꯊꯧꯗꯣꯛ ꯑꯃꯗꯤ ꯁꯣꯏꯗꯅ ꯍꯛꯊꯦꯡꯅꯔꯝꯒꯅꯤ ꯍꯥꯏꯕ ꯈꯪꯏ꯫ ꯀꯔꯤꯒꯤ? ꯅꯍꯥꯟꯒꯩꯗꯤ
ꯃꯐꯝ ꯑꯃꯗ ꯆꯠꯂꯨꯔꯕꯁꯨ ꯃꯥꯅ ꯊꯦꯡꯅꯔꯛꯄꯁꯤꯡ ꯃꯃꯥꯗ ꯆꯤꯊꯗꯅ ꯍꯔꯥꯎ ꯍꯔꯥꯎ ꯄꯥꯎ ꯇꯝꯖꯕꯅꯤ꯫ ꯑꯗꯨꯕꯨ ꯉꯁꯤꯗꯤ ꯇꯨꯃꯤꯟ ꯃꯣꯡ ꯍꯥꯗꯅ ꯀꯥꯗꯒꯤ ꯍꯦꯟꯗꯣꯛꯇꯕꯁꯤꯒꯤ ꯑꯗꯨꯝ ꯆꯤꯡꯅꯈ꯭ꯔꯕꯅꯤ ꯃꯥꯒꯤ ꯃꯆꯥꯁꯦ ꯋꯥꯈꯜ ꯅꯨꯡꯉꯥꯏꯇ꯭ꯔꯦ ꯍꯥꯏꯕ꯫ ꯁꯣꯝꯗꯅ ꯀꯝꯗꯧꯔꯤ ꯂꯥꯡꯂꯦꯟꯁꯨ? ꯃꯗꯣ ꯑꯁꯥꯎꯕꯅ ꯅꯨꯡꯄꯥꯟ ꯐꯥꯎꯅ ꯑꯁꯥꯎ ꯃꯣꯏꯔꯤꯅ ꯆꯥꯛꯊꯦꯛꯂꯦ꯫ ꯃꯊꯟꯇ ꯋꯥꯈꯜ ꯆꯣꯏꯔꯕꯤ ꯑꯃꯒꯨꯝ ꯄꯣꯛꯄꯣꯛ ꯆꯥꯛꯅ ꯁꯣꯟꯖꯩ, ꯃꯆꯤꯟꯗ ꯃꯨꯔꯨꯝ ꯃꯨꯔꯨꯝ ꯊꯤꯛ ꯅꯦꯝꯕꯅ ꯅꯣꯡꯃꯗꯣꯜ ꯊꯥꯖ ꯂꯣꯏꯗꯥꯝ ꯄꯥꯈꯪꯕꯕꯨ ꯃꯈꯨꯠꯅ ꯂꯥꯝꯕ ꯐꯪꯅꯕ ꯊꯧꯔꯥꯡ ꯇꯧꯖꯕꯁꯨ ꯁꯥꯏ꯫ ꯍꯧꯔꯛꯐꯝ ꯈꯪꯗꯕꯤ ꯄꯤꯗꯠ ꯄꯥꯗꯠꯄꯤ ꯃꯣꯏꯔꯥꯡ ꯂꯩꯕꯥꯛꯁꯤꯗ ꯈꯨꯃꯟꯗꯒꯤ ꯁꯩꯗꯥꯡꯂꯛꯄꯤ ꯃꯥꯒꯨꯝꯕꯅꯁꯨ ꯃꯄꯨ ꯅꯠꯇꯅ ꯃꯄꯨ ꯁꯥꯏ꯫ ꯃꯥꯒꯨꯝꯕꯅ ꯏꯕꯨꯡ ꯁꯥꯅꯧꯕꯕꯨ ꯅꯨꯡꯁꯤ ꯂꯥꯟꯐꯥꯎꯕꯗꯤ ꯃꯇꯤꯛ ꯅꯠꯇꯦ꯫ ꯃꯥꯒꯨꯝꯕꯤꯗꯤ ꯑꯥꯗ ꯃꯥꯂꯦꯝ ꯂꯩꯗ ꯂꯩꯈꯥꯗ ꯑꯗꯨꯒ ꯃꯇꯤꯛ ꯃꯄꯥ ꯆꯥꯏ ꯈꯪꯉꯤ ꯆꯥꯗꯦ ꯈꯪꯗꯦ ꯐꯖꯕ ꯃꯇꯤꯛ ꯆꯥꯕ ꯇꯝꯕꯒꯁꯨ ꯄꯥꯝꯂꯤ꯫ ꯏꯕꯨꯡ ꯁꯥꯅꯧꯕꯗꯤ ꯀꯅꯥꯝꯇꯒꯤ ꯑꯣꯏꯕ ꯌꯥꯔꯣꯏ, ꯑꯩꯒꯤ ꯑꯣꯏꯒꯅꯤ꯫ ꯍꯦ ꯍꯦ ꯀꯗꯥꯏ ꯐꯥꯎꯕ ꯑꯩꯅ ꯉꯝꯃꯤ ꯍꯥꯏꯕꯗꯣ ꯍꯟꯗꯛꯀꯤ ꯃꯇꯥꯡꯁꯤꯗ ꯈꯪꯍꯟꯒꯦꯗꯣ ꯁꯥꯔꯤꯁꯣ ꯆꯤꯡꯎ ꯃꯥꯅ ꯈꯪꯁꯅ ꯂꯥꯡꯂꯦꯟ ꯀꯧꯕꯤ ꯅꯨꯖꯥꯏꯅ ꯂꯩꯔꯤꯉꯩ ꯂꯩꯔꯤꯅꯨ ꯅꯪꯒꯤ ꯊꯦꯡꯂꯧꯅꯤꯡꯕ ꯊꯨꯡꯒꯅꯤ ꯍꯥꯏꯕꯗꯤ ꯈꯣꯝꯂꯦꯟ ꯃꯪꯂꯥꯟꯆꯥꯗ ꯐꯥꯎꯕ ꯈꯛ ꯃꯪꯂꯨꯅ꯫ ꯉꯁꯤꯗꯒꯤ ꯅꯪꯗꯤ ꯑꯩꯒꯤ ꯄꯨꯟꯁꯤꯒꯤ ꯈ꯭ꯋꯥꯏꯗꯒꯤ ꯃꯍꯨ ꯄꯨꯕ ꯌꯦꯛꯅꯕ ꯍꯥꯏꯕꯗꯣ ꯑꯣꯏꯔꯕꯅꯤ꯫ ꯂꯨꯅ ꯇꯤꯟꯅꯕ ꯁꯥꯁꯤꯟꯅꯔꯒ ꯅꯪꯕꯨꯗꯤ ꯑꯩꯅ ꯂꯩꯈꯥ ꯇꯥꯅꯕ ꯍꯣꯠꯅꯒꯅꯤ꯫ ꯑꯁꯤ ꯍꯥꯏꯔꯒ ꯃꯊꯟꯇ ꯅꯣꯛꯏ꯫ ꯊꯃꯣꯏꯗ ꯍꯨ ꯄꯥꯝꯕꯤ ꯐꯨꯝꯈ꯭ꯔꯦ, ꯁꯛꯂꯣꯟ ꯑꯅꯤ ꯅꯥꯏꯈ꯭ꯔꯦ ꯉꯁꯤꯗꯤ꯫ ꯂꯨꯅ ꯇꯤꯟꯅꯕꯤ ꯈꯣꯏꯅꯧ ꯃꯇꯥꯕ ꯅꯨꯄꯥ ꯑꯃꯒꯤ ꯋꯥꯍꯧꯒꯤ ꯌꯦꯛꯅ ꯃꯔꯨ ꯍꯨꯟꯈ꯭ꯔꯦ꯫ ꯃꯗꯨꯁꯨ ꯃꯍꯥꯛ ꯃꯁꯥ ꯃꯊꯟꯇ ꯃꯕꯨꯛ ꯐꯠꯆꯗꯕꯗꯒꯤ ꯈꯜꯂꯛꯄ ꯋꯥꯈꯜꯗꯨꯗꯒꯤ ꯑꯃꯨꯛ ꯃꯔꯨ ꯍꯨꯜꯂꯛꯄ꯫ ꯈꯣꯏꯅꯧ ꯃꯇꯥꯒꯤ ꯃꯀꯥꯗ ꯌꯦꯠꯂꯤꯕꯤ ꯃꯥꯅ ꯂꯥꯟꯖꯗꯕꯤ ꯑꯃꯒꯨꯝ ꯃꯤꯒꯤ ꯄꯨꯟꯁꯤꯗ ꯈꯨꯠ ꯊꯤꯡꯖꯤꯜꯂꯒ ꯃꯥꯅ ꯑꯆꯨꯝꯕ ꯁꯥꯔꯤ ꯈꯨꯗꯤꯡꯃꯛꯁꯤꯗ ꯃꯃꯤꯠꯇ ꯍꯟꯖꯤꯟ ꯍꯟꯖꯤꯟ ꯎꯔꯤ ꯉꯁꯥꯏ ꯂꯥꯏꯕꯨꯡꯗ ꯃꯤꯠꯀ ꯃꯤꯆꯥꯟꯅꯈꯤꯕ ꯃꯤꯠꯀꯨꯞꯁꯤꯡ ꯑꯗꯣ꯫ ꯃꯉꯣꯟꯗ ꯁꯥꯅꯧꯕꯅ ꯌꯦꯡꯂꯝꯕ ꯑꯣꯏꯔꯝꯂꯕꯗꯤ ꯀꯌꯥꯒꯤ ꯃꯇꯤꯛ ꯄꯦꯟꯖꯔꯝꯒꯅꯤ꯫ ꯃꯊꯟꯇ ꯇꯛꯁꯤ ꯁꯣꯟꯖꯩ꯫ ꯈꯜꯂꯨꯔꯒ ꯑꯃꯨꯛꯁꯨ ꯃꯁꯥꯗ ꯍꯦꯟꯅ ꯑꯁꯥꯎꯕ ꯂꯣꯛꯏ꯫ ꯇꯟꯖꯥꯁꯤꯗ ꯃꯆꯤꯟꯗ ꯁꯣꯜꯂꯦ꯫ ꯃꯗꯨꯒꯤ ꯂꯝꯖꯥ ꯁꯔꯥꯗꯨꯅ ꯊꯣꯛꯍꯟꯕꯅꯤ ꯄꯤꯗꯠ ꯄꯥꯗꯠꯄꯤ ꯁꯩꯗꯥꯡꯂꯛꯄꯤꯗꯨꯅ꯫ ꯃꯊꯪꯒꯤ ꯅꯨꯃꯤꯠꯅꯤ꯫ ꯅꯣꯡꯉꯥꯜꯂꯛꯄꯗ ꯈꯣꯏꯃꯨ ꯄꯥꯏꯔꯛꯂꯦ꯫ ꯌꯥꯍꯧ ꯉꯟꯕ ꯈꯣꯏꯃꯨ ꯂꯥꯕꯗꯣ ꯂꯩꯀꯣꯜꯒꯤ ꯂꯩꯔꯥꯡ ꯁꯥꯠꯐꯝ ꯈꯪꯂꯕꯅꯤ꯫ ꯂꯩꯔꯥꯡ ꯈꯨꯡꯒꯨꯜ ꯂꯤꯔꯛꯂꯦ꯫ ꯃꯇꯥꯎ ꯈꯣꯏꯃꯨꯒ ꯂꯣꯏꯅꯅ ꯁꯥꯅꯧꯕ ꯑꯌꯨꯛ ꯑꯉꯟꯕꯗꯨꯗ ꯃꯦꯂꯩ ꯂꯥꯡꯂꯔꯦ꯫ ꯅꯨꯡꯁꯤꯕꯅ ꯐꯥꯊꯕ ꯉꯝꯗ꯭ꯔꯗꯨꯅ ꯅꯨꯡꯁꯤꯕꯤ ꯃꯥꯒꯤ ꯄꯥꯝꯃꯨꯕꯤ ꯃꯥꯒꯤ ꯈꯔꯥꯏ ꯊꯣꯡꯒꯥꯜꯗ ꯂꯝꯗꯜꯂꯔꯦ꯫ ꯑꯌꯨꯛ ꯑꯉꯟꯕꯗꯨꯗ ꯋꯥꯡꯃꯒꯤ ꯏꯀꯣꯟ ꯄꯨꯈ꯭ꯔꯤ ꯃꯄꯥꯜꯗꯨꯗ ꯑꯅꯤꯗꯣ ꯐꯝꯗꯨꯅ ꯂꯩ꯫ ꯑꯃꯨꯛꯃꯨꯛꯁꯨ ꯑꯅꯤꯗꯣ ꯋꯥꯔꯤ ꯁꯥꯅꯩ꯫ ꯉꯟꯃꯟꯗ꯭ꯔꯥ? ꯌꯥꯍꯧ ꯉꯟꯕ ꯍꯥꯏꯕꯁꯦ ꯍꯤꯔꯝ ꯈꯨꯗꯤꯡꯗ ꯑꯐꯕ ꯑꯣꯏ꯫ ꯃꯤꯒꯤ ꯂꯩꯀꯥꯏ ꯏꯀꯣꯟ ꯄꯨꯈ꯭ꯔꯤꯁꯤꯗꯕꯨ ꯍꯦꯟꯃꯟꯗ꯭ꯔꯥ? ꯉꯟꯇꯥꯅ ꯂꯝꯗꯜꯂꯤꯁꯤꯕꯣ ꯄꯨꯝꯅꯃꯛꯁꯦ ꯅꯨꯡꯁꯤ ꯃꯁꯨꯝ ꯂꯥꯡꯉꯤꯅꯤ꯫ ꯃꯤꯒꯤ ꯂꯩꯀꯥꯏ ꯏꯀꯣꯟ ꯑꯣꯏꯔꯒ ꯀꯩꯗꯧꯔꯒꯦ? ꯉꯝꯗꯤ ꯉꯝꯃꯤ ꯏꯕꯣ ꯅꯪ ꯑꯃ, ꯉꯝꯗ꯭ꯔꯗꯤ ꯃꯤꯅ ꯍꯥꯟꯈ꯭ꯔꯗꯤ? ꯍꯣꯏꯅꯦ, ꯃꯗꯨꯁꯨ ꯈꯟꯗ ꯌꯥꯗꯕ ꯅꯠꯇꯦ, ꯅꯠꯇ꯭ꯔꯥ? ꯑꯆꯨꯝꯕꯅꯤ ꯑꯆꯨꯝꯕ꯫ ꯑꯗꯣ ꯏꯇꯥꯎ, ꯃꯗꯨꯕꯨ ꯏꯀꯣꯟ ꯄꯨꯈ꯭ꯔꯤꯁꯤꯗ ꯏꯁꯤꯡ ꯁꯣꯛꯄ ꯊꯣꯛꯂꯛꯀꯗ꯭ꯔꯥ? ꯊꯣꯛꯂꯛꯀꯅꯤ ꯁꯣꯏꯗꯅ꯫ ꯀꯗꯥꯏ ꯐꯥꯎꯕ ꯊꯥꯖꯩ? ꯊꯥꯖꯕꯒꯤ ꯋꯥꯗꯤ ꯌꯥꯝꯅ ꯊꯥꯖꯩ꯫ ꯑꯌꯨꯛ ꯑꯉꯟꯕꯗ ꯆꯅꯨ ꯅꯤꯉꯣꯜꯁꯤꯡꯁꯨ ꯃꯣꯝꯅꯨ ꯅꯨꯖꯥ ꯑꯣꯏꯕꯤꯁꯤꯡꯁꯨ ꯂꯥꯏꯖ ꯏꯁꯤꯡ ꯁꯣꯛꯄ ꯆꯠꯅꯩ꯫ ꯑꯗꯨꯅ ꯏꯇꯥꯎꯅ ꯈꯣꯏꯗꯥꯖꯔꯤꯕ ꯅꯨꯖꯥ ꯑꯣꯏꯕꯤ ꯃꯥꯁꯨ ꯏꯀꯣꯟ ꯄꯨꯈ꯭ꯔꯤꯁꯤꯗ ꯏꯁꯤꯡ ꯁꯣꯛꯄ ꯊꯣꯛꯂꯛꯀꯅꯤ, ꯑꯁꯤ ꯅꯠꯇ꯭ꯔꯥ? ꯃꯗꯨꯃꯛ ꯍꯥꯏꯕ ꯌꯥꯏ ꯏꯇꯥꯎ꯫ ꯂꯧꯁꯤꯡ ꯂꯩꯈ꯭ꯔꯦꯗ ꯏꯇꯥꯎꯗꯤ꯫
हो लौसिंगना हुरानबा फाय सामूसु फाय हाइनरिदुदी होइने असुमना हाइबगा तौबो माना खंजरिबसिंग अदो ताइबंगदा अचुंबु ओइरे सानौबा अयुक अदुदा सफु अमये लाइज इसिंग थोकपा खराइ थोंगानदुदा थोरकले लैरिनु कौबिदो मोंग हाचदबी इचम चमजबी फजबीदो मिथफम होंगबो ngamदबी अयुक्की मालंगदा समलांगदुना उचान मनागु लेंग लेंग चटपदु उरगा पाखंगमैबा मागी थमोइदो लाइने खुदुम चल्ले असुम मसुम खोंथांग कायदना थोकलकपना थोंग्रा यौरे चफुदु पाइ इसिंग इमाइदो हाइदोरे अदु लाइज इसिंग थन्नब चफुदु सोकले सोकपा लोरकपदा ममाइदो हाइगलकपा इकोन मपालदा नुंसा याइबोय कैबा फमदुना लेबा पाखंग अनिदो हेक उरुरे मधु उबदा लैरिनुसु कदोमदगिनो खंगौदे इकाइबा कौबा मिरांगमो हाइगलकपगो हाइगतपा होरकले मिसनानीन येनिंग थागो थमोइदा अहोंगबो पुरकलिबा पाखंग माबु मुन्ने यंगजे तनिक लबी महाकनी नुंसीबना मसा पुंबा तपना तपना लामैगुमना संतोकपा होरकलबदा थोंग्रादुदा चफुदु पाइ मसी लेंगदना लैख्रे नुजाओइबी मागदे पाखंग मागे मित्येंगना खोंगदा योलिंग थांगले इकाइबना मिचाने नुंसीबना मपुमने थमोइसिना खुरौओइ वाखलसिना लामसिल्लुरे इकोन मपालदुदा लेप्तुना लैरिबा तंबो ओइबा मफमदा हाइनिंगबा वाइ लिसिंगना फियोम सारे असुमना नुरा पाखंग अनिदो माइ माइ ओसिनदुना लैरिगे लांगलेनसु इसिंग सोके हाइदुना इकोनदुदा लाकपा नुरा पाखंग अनिना तौरिबा मतौदो हेक थेंगनरुरे मधु हेक उरुबदे ngaraangi asawbado hawjikna hena madugi maisa lising lokpa hengalakle leirai mapaldudale asawbado phathaba ngamdraboy thongraduda leptuna tumin utubigum leiribi leirinu yeng laurai leirinu itai pema thongraduda kaidorige laij singdo iwanba loirabadi leirai sida kakhatpiro लिखला अमगी मतम मांगन बेयाबा नते अखोइदी थौसिले नंगदौना थोइचतनबी लैखिबा मफम अमदगी मची लेंगदन लैबी नतेदो अखोइदी से कारओ इसिंग सोके मित्येंगी थौरी तिंगलब थमोय थमोय पाव फोरम खांगतप तत्खरे नाकन देंगलकपदा असावबन थुमतलबी खोइनों मता लांगलेन ममित मना संगदोक्तुना मंगोंदा हिंचाबिदौन चादौखै मुन्ना येंगलंबदो उबदा ngakre ngasi फावबदा मागा मतम चांग लोइना तिन्नरकपसिदा असिगुंबा मिचै थिबदौन तौबा मानबा यवा खोनफमदि माखक ताद्रि ngasigisina ahanbani माकना तारिसे ममानबसिगी यवा खोनफमसे तंबोइबा पाखंग अनिदुगी ममांगदा इकाइबा फावे असुमना तौबसिमु नुंगाइजदे वहायमतदि हाइदना थोंग्रादुदि लैराइ तमना कारे लैराइ मपाल तमना कारकपा थतलगम यवा मिचे अयाकपा खोन थारे लांगलेन ngangaudaba हायौदबा सैहौदबा यादे हाइबगी मतागो अयुक्सिदा मसा खप्तुना पाइरकलिबा सिंगसिगी मरकता हेदो हेराव काबदे फत्तेदो लैकाय अमसु पाले इमा इपागी इबुंग उपासिंगी माइ खजिकता ओइरसु यंगफम थोए खतनिंग मल्लदी मिवासु ताबा हौना सानी मतांग चाद्रदि लैरिनु इबेमा लानदि खनगनु मिटमांग थोए इबेमा नंगी साजतसे खोइनौ कौबिरकनु खोइनौ काना इकाइजे नंग तिन्नै हाइबदा नंगदौना इरांग कैथेल फबी हादुना योनबी नुजागा इता सानदुइ सरुक
ꯀꯩ ꯃꯃꯥꯏ ꯄꯥꯏꯔꯒ ꯁꯥꯟꯅꯔꯨꯕꯅ ꯐꯩ? ꯏꯇꯥ, ꯑꯩꯕꯨ ꯂꯥꯟꯅ ꯈꯟꯒꯅꯨ, ꯈꯟꯕ ꯈꯟꯗꯕ ꯀꯔꯤꯕꯨ ꯈꯦꯠꯅꯕ ꯂꯩꯔꯤꯒꯦꯅꯦ ꯈꯣꯏꯅꯧ? ꯋꯥ ꯃꯈꯥ ꯇꯥꯕ ꯉꯝꯖꯗꯦ꯫ ꯂꯨꯇꯣꯡ ꯄꯨꯝꯕ ꯏꯀꯥꯏꯕꯅ ꯂꯥꯛꯍꯜꯂꯦ꯫ ꯀꯌꯥꯃꯨꯛ ꯂꯥꯟꯈ꯭ꯔꯕ, ꯀꯌꯥꯃꯨꯛ ꯀꯥꯏꯈ꯭ꯔꯕ ꯃꯇꯥ ꯂꯥꯡꯂꯦꯟꯒꯤ ꯃꯐꯝꯗ ꯄꯨꯛꯅꯤꯡꯅ ꯃꯔꯣ ꯂꯣꯜꯂꯦ꯫ ꯃꯥꯅ ꯁꯥꯎꯔꯤꯕꯁꯦ ꯄꯥꯈꯪ ꯑꯣꯏꯕ ꯃꯥꯒ ꯃꯤꯆꯥꯟꯅꯔꯨꯕꯁꯤꯒꯤ ꯑꯣꯏꯔꯤꯗ꯭ꯔꯥ? ꯍꯣꯏ, ꯃꯔꯝꯁꯦ ꯁꯣꯏꯗꯅ ꯑꯣꯏꯒꯅꯤ꯫ ꯁꯤ ꯅꯠꯇꯅ ꯑꯇꯣꯞꯄ ꯃꯔꯝ ꯑꯃꯇ ꯊꯣꯏꯅ ꯂꯩꯇꯦ꯫ ꯑꯗꯨꯒꯤ ꯃꯥꯅ ꯑꯩꯕꯨ ꯏꯔꯥꯡ ꯄꯥꯝꯕꯤ ꯑꯣꯏꯅ, ꯂꯝꯀꯦꯠ ꯂꯝꯃꯥꯏꯕꯤ ꯑꯣꯏꯅ ꯎꯗꯨꯅ ꯆꯩ ꯊꯥꯡꯂꯤꯕꯁꯦ꯫ ꯑꯗꯨꯕꯨ ꯑꯩꯒꯤ ꯏꯇꯧꯁꯤꯅ ꯀꯌꯥꯝꯅ ꯃꯄꯥꯜ ꯊꯣꯛꯈꯤꯗꯨꯅ ꯃꯁꯦꯟ ꯃꯔꯥꯡ ꯑꯣꯏꯅ ꯎꯍꯜꯂꯤꯕ, ꯃꯗꯨꯗꯤ ꯍꯥꯏꯕ ꯉꯝꯖꯗꯦ꯫ ꯃꯔꯝ ꯈꯪꯂꯕꯁꯨ ꯃꯥ ꯇꯨꯃꯤꯟ ꯂꯩꯔꯦ꯫ ꯃꯥꯅ ꯇꯨꯃꯤꯟ ꯂꯩꯔꯒ ꯑꯁꯥꯎꯕꯅ ꯍꯦꯟꯅ ꯃꯩꯋꯥꯏꯕ ꯍꯧꯔꯛꯏ꯫ ꯉꯥꯡꯅꯤꯡꯕ, ꯁꯛꯅꯤꯡꯕ, ꯆꯩꯅꯤꯡꯕ ꯄꯦꯟꯗ꯭ꯔꯗꯨꯅ ꯃꯈꯥ ꯑꯃꯨꯛ ꯁꯝꯊꯔꯛꯏ꯫ ꯉꯁꯤꯅ ꯉꯁꯤ ꯑꯣꯏꯔꯦ, ꯃꯇꯨꯡ ꯃꯅꯥꯎꯗꯤꯅꯦ ꯀꯥ ꯑꯃ ꯍꯦꯜꯂꯕꯗꯤ ꯏꯅꯦ ꯊꯕꯥꯇꯣꯝꯕꯤꯗ ꯅꯠꯇꯅ ꯏꯄꯜꯗꯁꯨ ꯇꯥꯛꯀꯅꯤ꯫ ꯅꯪ ꯌꯥꯝꯅ ꯍꯦꯜꯂꯛꯂꯦ꯫ ꯅꯣꯡꯃ ꯅꯣꯡꯃꯒꯤ ꯂꯤꯔꯤ ꯈꯣꯏꯔꯤꯕ ꯍꯥꯏꯕꯗꯣ ꯅꯪꯕꯨ ꯀꯔꯤꯝꯇ ꯈꯪꯗ꯭ꯔꯕ꯭ꯔꯥ ꯊꯣꯠꯅ ꯆꯤꯡꯖꯪꯕꯤ? ꯑꯗꯨꯒ ꯑꯃꯨꯛ ꯃꯈꯥ ꯇꯥꯅ ꯂꯩꯔꯥꯏ ꯃꯄꯥꯜꯗ ꯂꯦꯞꯂꯤꯕ ꯇꯝꯕꯣꯏꯕ ꯑꯅꯤꯗꯨ ꯇꯥꯅꯕ ꯑꯇꯣꯞꯄꯗ ꯆꯥꯡꯗꯝꯅꯗꯨꯅ ꯌꯋꯥ ꯃꯤꯆꯩ ꯊꯤꯅ ꯆꯩꯔꯛꯏ꯫ ꯏꯀꯥꯏꯕ ꯄꯤꯒꯦ ꯍꯥꯏꯕꯒꯤ ꯃꯇꯥꯒꯨꯝ ꯌꯥꯍꯧ ꯉꯟꯕ ꯈꯣꯏꯅꯤꯡꯁꯤꯡ, ꯂꯩꯀꯥꯏ ꯂꯥꯟꯅ ꯄꯥꯏꯔꯛꯂꯒ ꯁ꯭ꯋꯥꯏꯗ ꯑꯐꯥꯎ ꯑꯔꯤꯡ ꯁꯥꯅꯨ, ꯈꯔꯁꯨ ꯂꯦꯝꯃꯣ꯫ ꯋꯥꯔꯛ ꯀꯟꯕ, ꯃꯁꯥ ꯃꯎ ꯐꯕ ꯏꯕꯨꯡ ꯏꯄ꯭ꯋꯥ ꯈꯨꯠ ꯊꯦꯛꯄꯗ ꯃꯁꯤꯡ ꯊꯤꯉꯝꯗꯅ ꯂꯩ꯫ ꯑꯔꯦꯝꯕꯗ ꯈꯣꯏꯅꯤꯡ ꯃꯁꯥꯗꯣ ꯇꯦꯛꯀꯅꯤ꯫ ꯂꯦꯝꯃꯨ ꯂꯦꯝꯃꯨ, ꯁꯥꯀꯞ ꯇꯣꯏꯗꯨꯅ ꯄꯥꯏꯈ꯭ꯔꯣ, ꯅꯠꯇ꯭ꯔꯕꯗꯤ ꯏꯀꯣꯟꯁꯤꯒꯤ ꯃꯄꯥꯟꯗ ꯑꯔꯦꯝꯕꯗ ꯏꯃꯨ ꯅꯥꯏꯃꯨ ꯇꯥꯟꯅꯒꯅꯤ꯫ ꯑꯁꯨꯝꯅ ꯆꯩꯍꯜꯂꯛꯄ ꯈꯣꯏꯃꯨ ꯑꯃꯗꯤ ꯁꯥꯅꯧꯕꯁꯨ ꯇꯥꯔꯦ꯫ ꯑꯅꯤꯗꯣ ꯃꯃꯥꯏ ꯉꯥꯛꯁꯛ ꯉꯥꯡꯉꯤ꯫ ꯑꯉꯥꯡꯃꯛꯁꯨ ꯅꯠꯇꯅ ꯄꯥꯟꯊꯩ ꯇꯧꯗꯨꯅ ꯉꯥꯡꯂꯛꯂꯤꯕꯗꯣ ꯃꯈꯣꯏ ꯑꯅꯤꯗꯅꯤ ꯍꯥꯏꯕ ꯑꯗꯨꯝ ꯃꯌꯦꯛꯅ ꯇꯥꯛꯂꯕꯅꯤ꯫ ꯏꯀꯥꯏꯕꯁꯨ ꯃꯤ ꯀꯧꯕꯅꯤꯅ ꯈꯪꯏ꯫ ꯑꯅꯤꯗꯨ ꯂꯣꯟꯅ ꯂꯩꯔꯥꯏ ꯃꯄꯥꯜꯗꯨꯗ ꯂꯦꯞ ꯋꯥꯔꯤ ꯁꯥꯟꯅꯩ꯫ ꯏꯇꯥꯎ, ꯑꯌꯨꯛꯁꯤꯗ ꯈꯣꯟꯗꯥ ꯐꯥꯎꯕꯗꯤ ꯈꯪꯗ꯭ꯔꯦ ꯏꯇꯥꯎ꯫ ꯅꯨꯡꯁꯤꯕꯤ ꯊꯤꯕ ꯂꯥꯛꯄꯔꯥ ꯍꯥꯏꯕꯕꯨ ꯌꯋꯥ ꯃꯤꯆꯩ ꯑꯊꯤꯕꯅ ꯑꯩꯈꯣꯏꯕꯨ ꯑꯣꯛꯀꯗꯕꯒꯤ ꯉꯥꯏꯗꯨꯅ ꯂꯩꯔꯝꯃꯒ ꯃꯥꯟꯅꯈ꯭ꯔꯦ꯫ ꯃꯥꯒꯤꯁꯦ ꯀꯜꯂꯛꯇꯨꯅ ꯍꯥꯏꯕ ꯃꯥꯜꯂꯦ꯫ ꯀꯜꯂꯛꯇꯨꯅ ꯍꯥꯏꯔꯁꯨ ꯃꯥꯒꯤ ꯃꯊꯧꯁꯨ ꯅꯠꯇꯦ꯫ ꯃꯊꯧ ꯅꯠꯇꯕꯗ ꯑꯁꯨꯛ ꯌꯥꯝꯅ ꯃꯥꯒꯤ ꯃꯊꯧ ꯁꯥꯔꯤꯕ ꯀꯔꯤꯗ? ꯑꯉꯥꯎꯕꯤꯔꯣ ꯁꯤꯕꯣ? ꯂꯩꯀꯥꯏꯅꯤ ꯍꯥꯏꯗꯨꯅ ꯍꯥꯏꯔꯤꯁꯤ ꯇꯥꯗ꯭ꯔꯣ? ꯆꯠꯂꯧꯕꯅ ꯐꯔꯦ ꯑꯗꯨꯗꯤ꯫ ꯃꯁꯤꯅ ꯃꯔꯝ ꯑꯣꯏ ꯋꯥꯊꯣꯛ ꯂꯥꯟꯊꯣꯛꯀꯗꯤ ꯄꯥꯝꯖꯗ꯭ꯔꯦ꯫ ꯑꯌꯨꯛꯁꯤꯗ ꯈꯟꯅ ꯆꯩꯅꯕ ꯊꯣꯛꯄ ꯍꯥꯏꯕꯁꯦ ꯅꯨꯖꯥ ꯑꯣꯏꯕꯤ ꯃꯥꯒꯤ ꯃꯁꯨꯝ ꯂꯥꯡꯉꯤꯅꯤ꯫ ꯑꯩꯈꯣꯏꯕꯨꯗꯤ ꯅꯨꯄꯥꯅꯤ, ꯀꯥꯏꯗꯦ ꯍꯥꯏꯕꯕꯨ ꯃꯥꯒꯤꯗꯤ ꯐꯖꯐꯝ ꯂꯩꯔꯣꯏ꯫ ꯃꯥꯒꯤ ꯈꯜꯂꯒ ꯑꯩꯈꯣꯏ ꯆꯠꯅꯕ ꯇꯧꯔꯁꯤ꯫ ꯏꯇꯥꯎ, ꯆꯠꯂꯦ ꯍꯥꯏꯅ ꯈꯜꯂꯁꯤ, ꯑꯗꯨꯗ ꯀꯩꯗꯧꯔꯕ? ꯑꯩꯈꯣꯏꯅ ꯂꯥꯟꯁꯨ ꯂꯥꯟꯗꯅ ꯅꯝꯗꯅ ꯃꯔꯥꯜ ꯂꯩꯕ ꯇꯥꯔꯅꯤ꯫ ꯅꯠꯇꯦ, ꯑꯄꯥꯝꯕ ꯅꯨꯄꯤꯒꯤ ꯈꯔꯥꯏ ꯊꯣꯡꯒꯥꯟꯗ ꯂꯨꯝꯕ ꯂꯥꯛꯄꯁꯤꯕꯨ ꯑꯩꯈꯣꯏꯅ ꯑꯍꯥꯟꯕ ꯍꯧꯗꯣꯛꯄ꯭ꯔꯥ? ꯃꯥꯒꯤ ꯃꯑꯣꯡꯁꯦ ꯀꯜꯂꯛꯇꯨꯅ ꯇꯧꯔꯤꯕꯅꯤ꯫ ꯃꯉꯣꯟꯗꯗꯤ ꯉꯥꯎꯕꯤꯗꯦ, ꯅꯨꯡꯁꯤꯕꯤꯗꯦ ꯍꯥꯏꯕꯒꯤ ꯃꯑꯣꯡꯅꯤ ꯃꯥꯒꯤꯁꯦ꯫ ꯁꯛꯅ ꯇꯥꯈꯠꯂꯤꯕ ꯃꯁꯤ ꯅꯨꯄꯥꯒ ꯑꯣꯏꯔꯝꯃꯗꯤ ꯈꯨꯅꯝꯅ ꯃꯃꯥꯏ ꯃꯃꯤꯠ ꯈꯪꯗꯈꯩ ꯁꯦꯠꯆꯤꯜꯂꯝꯒꯗꯕꯅꯤ꯫ ꯅꯨꯄꯤ ꯑꯣꯏꯕꯁꯤꯗ ꯃꯥ ꯊꯥꯕꯤꯔꯕꯅꯤ꯫ ꯑꯩꯈꯣꯏꯁꯨ ꯅꯨꯄꯤꯃꯛꯇꯤ ꯅꯠꯇꯕꯅꯤꯅ ꯆꯤꯟꯗꯥ ꯄꯧꯗꯥꯅꯗꯨꯅ ꯈꯟꯅꯕꯁꯨ ꯂꯦꯝꯃꯣꯏꯗꯣ꯫ ꯏꯇꯥꯎ ꯈꯣꯏꯃꯨ, ꯅꯪꯅ ꯍꯥꯏꯔꯤꯗꯣ ꯑꯆꯨꯝꯕ ꯉꯥꯛꯅꯤ꯫ ꯏꯇꯥꯎꯒꯤ ꯋꯥꯐꯝꯗꯣ ꯅꯇꯥꯎ ꯍꯣꯏꯁꯨ ꯌꯥꯅꯤꯡꯏ꯫ ꯑꯗꯨꯗꯤ ꯏꯇꯥꯎ, ꯑꯁꯤꯗ ꯆꯪꯈꯤꯁꯅꯨ, ꯑꯗꯨꯒ ꯆꯠꯁꯤ꯫ ꯉꯥꯏꯍꯥꯛ ꯆꯥꯈꯤꯁꯤ ꯁ꯭ꯋꯥꯏꯗ꯫ ꯂꯩꯀꯥꯏ ꯑꯣꯏꯕ ꯑꯣꯏꯗꯕ ꯃꯊꯧ ꯇꯥꯗꯦ꯫ ꯊꯣꯛꯂꯛꯄ ꯈꯨꯗꯤꯡ ꯑꯐ ꯐꯠꯇ ꯅꯇꯥꯎ ꯑꯣꯏꯅ ꯂꯣꯏꯅ ꯃꯥꯌꯣꯛ ꯌꯥꯒꯅꯤ꯫ ꯍꯥꯏꯁꯨ ꯍꯥꯏꯕꯅꯤ, ꯎꯁꯤꯠꯇꯕ ꯂꯥꯛꯆꯕ ꯌꯥꯗꯕ ꯃꯤꯅꯤ ꯈꯣꯏꯃꯨꯗꯤ ꯃꯍꯧꯁꯥꯗꯒꯤ ꯍꯧꯅ ꯊꯣꯏꯆꯠꯅꯕꯤ, ꯋꯥꯉꯥꯡ ꯈꯣꯟꯗꯥ ꯉꯝꯕꯤ ꯅꯨꯖꯥꯁꯦ꯫
मथौ नतन मथौ से मरिल तेंगे पाई मनुंग लेपले माना हाइबे यावादा मताव इबुंग सानौबसु तुंग इंदुना होयारे करीमता खंगदबा सादुना इकोन पुख्री मपालदुदा तुमिन फमदुना करीमता खंगचिन्नदबा सादुना ले मखोय अनि असिगुम्बा मतौदुदा असाउबना लांगोय चलबी लांगलेंदी अमुक्का हेना मसा पुंबा असाउबना लुतोंग पुंबा संदोखरे लैददी लहल्लर स्वाइसिदा nga sabgum charib ani se ngamnamak tani khalle panthai tawduna langlen sungang lai ikai ba haiba se khara khara khangna ba phai mi oina pokpa taradi mi ama oirga ikai ba khangdradi kaidawruni ikai ba haiba sina thawai panba singdagi mioi bai khoina pumna maktagi top top libani adubu mi kharadi सा गाना ओलक्पदौना तौइने खंग्रे खंग्रे मपान थोंगी मी ओइना मानबा खक्तनी मी उसितबा लांगलेंगी मौंग मतो वाही वतादु ताबदा मचिंग मसुन फत्तबदा हौरकले मासु चांगदमनदुना मताव सानौबा येंगना इताव मथौ नतना मथौ साबा मिसु लैतबा नते अदुबु हाइरिबा मिसिंगसे मथौदी फजना लैतबा मिसकनी कैदौरुनी मसागी मथौ तौगेदी हाइद्रगा मीगी मथौ पानरिबा मिसकसिंगसे मिरेमनी हाइबदा करी काय मतावगी वाहिसिंगदो अमुकसु खुमै सानौबा होइनी ताव अचुम्बनी मिरेमनी थौ लैतबा मिदो नुपा ओइगेरा नुपी ओइगेरा मिरेम अदुम ओइरदबनी अनीदो मखा ताना अवाई खुम तौनी मसादी हाना करीनो कनानो यिंगदना मी नोकनबगसु सारी सबीना ममा नोकनै हाइबदुनी इसासे करी ओइरिगा खंगदा जाला असुमना अनीसिना ngangnaribdo ya mayek singna tai langlen pakhang anina sanaribu warido mangondani मखोइना हाइरिबदो मंगोंद सिंगना बोइना थोखरे मखुत मसा सिंगदो पोक पोक थेक्तुना खांगी पोक पोक साकवा हेमन खिदुना असाव हेमन खिबना ममाई ममे नाक्सिप ngang हाइफम तौफम खंगदना लेपलिबी खोंफैयमा मसी लेंगदना लैरिनुना लेपतुना लैरिबदो थेंजिनबा सारगा सोइबदगी थवैगी इंथुगी यावना इंथुरे इंथुबदुना लैरिनसु खोंफम चाहुदबदगी तुसिल्ले इसिंग हाप चफूदो लैमाइदा तादुना कायरे इसिंगसु हैदोकले फेट लाउरमलगा वहायमता हाइदना तुमिन चतखि चैना खुदी इकायबना मसरक ओय लैरिनु तुसिनबगी चैना खांगदुना ले मिटलुदना पिरांग इरि तौरिबा मतौदुदा पाखंग अनिदुसु इंगक ngakna ngakchanaduna le चेंसिनदुना मतेंग पांगबसु ngamjade नुजाव बी मागी मतौसे येंबा ngamjade असुक थमोय पांदबी ममानबीसिबु करम्बा मखलगी ममानबीनो मखोयनिगी थमोयदा वाहंग ओयौरे लैरिनुदो तुसिनबदगी फुक होगलकलगा मिटलु तरंग लाइज इहौना खराय थोंगालमदा इकाय नुंसी यानाना मफिसु चोले तौरिबदो मागी मतौदो निंगबा कायना सानौबा पांगन थोकपा ngamdana तुमिन येंगदुना ले अनीदो इकोल लेराय मपालदुदा लेपलंबदगी मयुमदा तंदना हनख्रे वाखल नुंगाइता लैरिनु कोबी नुजादो याम थवाई नुंगाइतना कप्पे तौरकलिबा थवोंगदुना निंगोल कादुदा कपलिंगैदुदा हैरांगिंगैदा युरांगबी ओइदुना अतमना मीना लाक्सबा यारोय हाइबगी मतागु लांगलेंदो चंगलकलगा अमुक वाइररे हाय लैरिनु हाइबी थोना चेंजंगबी नाक थक्की ऐसे तौंगंबी थौ लैतना थौ थिबी तारेदो मसी पुमनमकसे नंगना थोनबा ngang खंगबा असुमना कपलिंगैदुदा प्रप प्रप चंगसिलक्तुना फजदब
ताथीबा वाइना हाइरकपदुदा खंगप्रेक खंग अतमनना मंगोंदा सिंगनबा ओइना इता कबीरकनो इता नाहक थकी तंबो ओइबो अनिना अइबु लाना पौथोकपीरे अइना इतादा करी लानख्रबगे कयामुक यामना काइख्रबगे काइबा काइदबा लानबा लानदबा हाइबबु करीनो नसागी नरागबु अइना मुक खुथिंदुना ताखिद्रो नसागी नरागदी नसाना खंजगदबनी खंगबा अदु मुक हाइनबगी मथौ तादे इता अइ इताना हाइरिसिंगसे लौसिनबा हैती लौसिनबा हैरोय मियोइबा अइखोइना खंगलरोय हाइना खंसिनद्रबदी करीदी पांबै ले असुमना वारी सानरिंगे हाकन चंबी सनबीगु मसा सोकपा यादे हाइबगी मतागु थबा तोंबीसु निंगोल कादु चंगलले अदुगा ओनसिलगले लांगलेंदा इमुंगदा ngसाइदगी तुमिन तागे यावना ताबनी नंगना ngangido ताबा याबा वा अमतबु यावदेने लांगलेन प्रप प्रप नारोंदगी चंगचिलगला मसागे हाकन चंगलकपदुदगी असाउबगी पंखै लांचिलक्तुना इने इनेना करी खंगदुना वा nganglakliबनो खंगदना अखंग साबीरकनो अइबु वा यामना ngangbी ताहनबीनु अहल मराय महेनबी अंगांग अहल साबी लांगलेनी ngamnaba masu khumai ingna ngangnarambadagi khon kan khannare sangkannare hai langlen inena yawba yawdaba haiba bu karino nangna isa larinuda ngangba wangang sangangdo henmalli haibani sibu aina ngangningduna ngangba manbra magi mawng matawsina namduna ngangalliba nakhoi ani se ngarang han khakta tinarakpa nattedana पुक्चेल खोइजल खंगना तिनरकपा ngangne aduga ngasina mitop amada sijinnagadaба wangang sangangdo kaidawbugi sijinari madudi nacha nupi lamket pisigi sajatle chachina haiba taba nupa na uba yade hengo hengo yamna law ikai hangoina hek hairabada nupa na da ithak irang tawba hai langlen ngangning이 하이드나 나찐나리 깬게다바 왕강 상강도 nganggado ai mamane ichana tawba sajat lichat ai khangi noksaningi inigi watasidi leiru nusibu inen hek poksaba I matumdagi oirakhiba icharo michani micha haurakphum khangdabi kawirabra inebo langlen wa makha tagan ichabu yongana ichabu mama ainu poksaba nate kanana hai nangumba ngarang nahangi ngakha mana ima ichagi leinariba mari sida wahang hangadaba natik nate khangaba yari bema salawro natrabadi ngasigi numitida nangi phajapam suklai hek leiroi salawro ine lamlan bisigidama aibu yumsidagi sallo haiduna nachinduna tanba ngamlabaniko yare yare taningdre makha taranu nangnane aigi sagi thak yauba ngamgadaba natte phai phai ini na tandrabasu adu khonti thokna ai chakhige adubu ine simadi khangjinba phai kai macha chaunu bayoklaga mapu sai haiba simadi kaubigana asi hairamla nungchitki mang thana thuna yangna thokre mama masani do punna kapmine wakhalna pumangnarbi thamoi kairbi masani ngolgi pukning wakhalbu themjinbiri asumna numit sima hoki numit humni gi matungni kumsi kumjadi ibudau moirang thangjing haraubagi kongba lamyengba sabal lam thokba lai lam thokpa tarambe leinubu lam thokpa yahonnaba fijet leiteng tawduna pale mama sakpi thaba tombina puduna lai amuk han nahanuma waru nungju thokkiba thaudok adudagi macha ningolga langlenga amuk hana tina handre
ꯀꯨꯝꯁꯤꯗꯤ ꯂꯝ ꯊꯣꯛꯄꯁꯦ ꯂꯥꯏꯔꯦꯟ ꯈꯨꯟꯕꯤꯂꯣ ꯂꯝꯂꯦꯟ ꯐꯒꯛꯆꯥꯎ ꯏꯈꯥꯏ ꯌꯧꯔꯝꯗꯥꯏꯗ ꯂꯩꯕ ꯂꯥꯏꯊꯦꯟ ꯍꯥꯏꯅ ꯈꯪꯅꯕ ꯃꯐꯝꯗꯨꯗ ꯂꯝ ꯊꯣꯛꯀꯗꯧꯔꯤꯕꯅꯤ꯫ ꯍꯧꯖꯤꯛꯇꯤ ꯂꯝ ꯊꯣꯛꯅꯕ ꯂꯥꯏꯕꯨꯡꯊꯣꯡ ꯃꯥꯄꯜꯒꯤ ꯗꯣꯂꯥꯏ, ꯂꯥꯏ ꯅꯨꯔꯥ ꯇꯔꯦꯠꯀꯤ ꯗꯣꯂꯥꯏ ꯑꯃꯗꯤ ꯆꯤꯡꯉꯨ ꯊꯥꯡꯖꯤꯡꯒꯤ ꯗꯣꯂꯥꯏ, ꯗꯣꯂꯥꯏ ꯃꯁꯤꯡ ꯁꯨꯅ ꯃꯆꯥ ꯃꯅꯥꯏꯕꯁꯤꯡꯒ ꯂꯣꯏꯅꯅ ꯁꯔꯤꯛ ꯆꯨꯝꯖꯥꯎ ꯄꯥꯏꯕ ꯑꯃꯥꯏꯕꯤ ꯁꯄꯥꯏꯕꯤꯅ ꯁꯔꯤꯛ ꯈꯤꯡ, ꯄꯦꯅꯥ ꯑꯁꯩꯕꯅ ꯄꯦꯅꯥ ꯈꯣꯡ, ꯍꯧꯖꯤꯛꯇꯤ ꯍꯔꯥꯎ ꯃꯊꯣꯏꯒ ꯏꯁꯩ ꯁꯛꯇꯨꯅ ꯅꯣꯛꯅ ꯅꯣꯛꯅ ꯂꯥꯏꯊꯦꯟ ꯌꯧꯅꯕ ꯆꯠꯂꯤ꯫ ꯇꯥꯍꯧꯔꯦ ꯇꯥꯍꯧꯔꯦ ꯑꯃꯥꯏꯕꯤ ꯁꯃꯥꯟꯗꯣꯡ ꯇꯥꯍꯧꯔꯦ, ꯈꯨꯜꯍꯧꯔꯦ ꯈꯨꯜꯍꯧꯔꯦ ꯃꯥꯏꯕꯤꯒꯤ ꯁꯝꯕꯥꯡ ꯈꯨꯜꯍꯧꯔꯦ, ꯇꯥꯍꯧꯔꯦ ꯇꯥꯍꯧꯔꯦ ꯃꯥꯏꯕꯤꯒꯤ ꯁꯦꯡꯒꯥꯎ ꯇꯥꯍꯧꯔꯦ, ꯈꯨꯜꯍꯧꯔꯦ ꯈꯨꯜꯍꯧꯔꯦ ꯃꯥꯏꯕꯤꯒꯤ ꯁꯦꯡꯒꯥꯎ ꯈꯨꯜꯍꯧꯔꯦ꯫ ꯃꯔꯛꯇꯨꯗ ꯄꯦꯅꯥ ꯁꯩꯁꯛꯄꯒ ꯑꯃꯥꯏꯕꯤꯒ ꯑꯋꯥꯏ ꯑꯈꯨꯝ ꯇꯧꯅꯗꯨꯅ ꯅꯣꯛ ꯅꯣꯛꯇꯨꯅ ꯏꯁꯩ ꯁꯛꯇꯨꯅ ꯆꯠꯂꯤ꯫ ꯑꯁꯨꯛꯀꯤ ꯃꯇꯤꯛ ꯅꯨꯡꯉꯥꯏꯕ ꯀꯣꯡꯕ ꯂꯝꯌꯦꯡꯕ ꯅꯨꯃꯤꯠ ꯑꯃ ꯍꯥꯏꯕꯗꯣ ꯑꯣꯏꯈ꯭ꯔꯦ ꯉꯁꯤꯒꯤ ꯅꯨꯃꯤꯠꯁꯦ꯫ ꯈꯨꯠꯇ ꯁꯦꯝꯄꯣꯠ ꯂꯥꯏꯄꯣꯠ ꯄꯥꯏ ꯈꯣꯌꯨꯝ ꯃꯥꯒꯤ ꯊꯧꯒꯜ ꯇꯧꯕꯗꯣ ꯉꯁꯤꯅ ꯏꯍꯦꯟ ꯍꯦꯟꯅ ꯅꯨꯡꯉꯥꯏꯕꯗꯧꯅ ꯐꯥꯎꯏ꯫ ꯀꯦꯒꯦ ꯅꯤꯡꯉꯣꯜ ꯑꯣꯏꯕꯤꯁꯤꯡꯅ ꯄꯔꯦꯡ ꯁꯥꯅ ꯂꯦꯡꯂꯤꯕ ꯄꯔꯦꯡ ꯑꯗꯨꯗ ꯃꯥꯁꯨ ꯌꯥꯎꯔꯤ꯫ ꯉꯁꯤꯗꯤ ꯂꯥꯡꯂꯦꯟꯒ ꯃꯥꯒꯁꯨ ꯄꯨꯟꯗ꯭ꯔꯦ꯫ ꯃꯃꯥ ꯏꯕꯦꯝꯃ ꯊꯕꯥꯇꯣꯝꯕꯤꯅ ꯄꯨꯜꯍꯟꯗ꯭ꯔꯦ꯫ ꯃꯥꯒꯤ ꯋꯥꯈꯜ ꯅꯨꯡꯉꯥꯏꯇꯅꯕ, ꯄꯨꯛꯅꯤꯡ ꯍꯟꯊꯒꯗꯕ ꯊꯕꯛ ꯑꯃꯠꯇ ꯃꯃꯥꯅ ꯃꯥꯒꯤ ꯃꯐꯝꯗ ꯊꯣꯛꯍꯟꯅꯤꯡꯗ꯭ꯔꯦ꯫ ꯅꯨꯡꯊꯤꯜꯒꯤ ꯃꯇꯝꯗꯨꯗ ꯅꯤꯡꯊꯤꯖꯔꯕ ꯂꯥꯏꯊꯦꯟ ꯍꯥꯏꯔꯤꯕ ꯃꯐꯝꯗꯨꯗ ꯆꯤꯡꯉꯨ ꯑꯣꯏꯕꯅ ꯃꯆꯥ ꯃꯅꯥꯏꯁꯤꯡꯒ ꯂꯣꯏꯅꯅ ꯗꯣꯂꯥꯏ ꯂꯦꯡꯗ ꯇꯣꯡꯗꯨꯅ ꯈꯣꯡꯗꯣꯏꯔꯛꯄꯅ ꯌꯧꯔꯦ꯫ ꯍꯧꯖꯤꯛꯇꯤ ꯑꯃꯥꯏꯕ ꯑꯃꯥꯏꯕꯤꯁꯤꯡꯅ ꯗꯣꯂꯥꯏꯁꯤꯡ ꯑꯗꯣ ꯃꯐꯝ ꯆꯥꯕ ꯌꯦꯡꯂꯒ ꯃꯥꯌꯣꯟ ꯑꯃꯗ ꯁꯣꯏꯐꯗ, ꯂꯤꯛꯂꯝ ꯑꯃꯗ ꯀꯥꯏꯐꯗꯅ ꯊꯝꯃꯤ꯫ ꯃꯣꯏꯔꯥꯡꯊꯦꯝ ꯀꯨꯂꯨꯞꯀꯤ ꯂꯥꯏꯔꯦꯝꯕꯤ ꯄꯤꯊ꯭ꯔꯥꯏꯕꯤꯒꯤ ꯗꯣꯂꯥꯏ ꯊꯝꯂꯤꯕ ꯃꯄꯥꯗꯨꯒꯤ ꯑꯣꯏꯔꯣ ꯂꯩꯔꯤꯅꯨꯁꯨ ꯈꯨꯠꯇ ꯁꯦꯝꯄꯣꯠ ꯂꯥꯏꯄꯣꯠ ꯄꯥꯏ꯫ ꯑꯁꯪꯕ ꯅꯥꯄꯤ ꯇꯛꯇ ꯄꯥꯏꯔꯤꯕ ꯄꯣꯠꯁꯛꯇꯣ ꯇꯥꯗꯅꯕ ꯌꯥꯝ ꯆꯦꯛꯁꯤꯟꯅ ꯐꯝꯃꯤ꯫ ꯂꯝꯁꯥꯡ ꯂꯥꯛꯄꯒꯤ ꯋꯥꯕꯅꯤ꯫ ꯊꯥꯡꯖꯤꯡ ꯆꯤꯡꯃꯥꯏꯗꯒꯤ ꯁꯤꯠꯆꯜꯂꯛꯄ ꯅꯨꯡꯁꯤꯠꯅ ꯌꯩꯕꯗ ꯂꯝꯁꯥꯡ ꯂꯥꯛꯄꯒꯤ ꯑꯋꯥ ꯍꯨꯏꯖꯣꯡ ꯂꯥꯡꯉꯝꯕꯗꯨꯁꯨ ꯄꯨꯡꯐꯛ ꯍꯦꯛ ꯐꯈꯤ ꯇꯧꯔꯤꯕꯗꯣ꯫ ꯂꯝꯄꯥꯛꯇꯨꯒꯤ ꯑꯀꯣꯏꯕꯗ ꯎꯆꯥꯟ ꯄꯥꯝꯕꯤ ꯆꯕꯨꯟ ꯆꯕꯨꯟ ꯄꯔꯦꯡ ꯁꯥꯅ ꯃꯀꯨꯝ ꯃꯊꯥ ꯑꯣꯏ ꯏꯁꯪ ꯁꯪꯅ ꯂꯤꯛ ꯂꯤꯛ ꯂꯥꯎꯕ ꯃꯈꯩ ꯃꯅꯥꯁꯤꯡ ꯑꯗꯣ ꯁꯪꯇ꯭ꯔꯤꯛ ꯁꯪꯅ ꯍꯧꯔꯤ꯫ ꯃꯥꯂꯪ ꯈꯣꯡꯒꯣꯟ ꯑꯅꯤꯅ ꯍꯨꯝꯂꯛꯄꯗ ꯎꯆꯥꯟ ꯄꯥꯝꯕꯤꯁꯤꯡ ꯑꯗꯣ ꯂꯦꯡ ꯂꯦꯡ ꯆꯠꯂꯤ꯫ ꯃꯅꯥꯁꯤꯡꯅ ꯍꯥꯏꯅ ꯍꯨꯝꯅ ꯂꯦꯡ ꯂꯦꯡ ꯆꯠꯄꯗ ꯅꯨꯡꯁꯤꯔꯕ ꯃꯈꯣꯜ ꯑꯃ ꯏꯪ ꯏꯪ ꯂꯥꯎꯕꯗꯧꯅ ꯇꯧꯏ꯫ ꯎꯆꯥꯟ ꯄꯥꯝꯕꯤ ꯃꯈꯣꯡꯗꯨꯗꯅꯤ ꯂꯩꯔꯤꯅꯨꯁꯨ ꯐꯝꯂꯤꯕꯗꯣ꯫ ꯃꯁꯥꯗ ꯏꯪ ꯏꯪ ꯂꯥꯎꯏ꯫ ꯎꯆꯥꯟ ꯂꯦꯡ ꯂꯦꯡ ꯆꯠꯄꯒꯤ ꯃꯈꯣꯜ ꯇꯥꯔꯒ ꯊꯃꯣꯏꯗ ꯃꯊꯨꯝ ꯃꯔꯥꯡ ꯍꯧꯏ꯫ ꯑꯀꯣꯏꯕꯗꯨꯗ ꯂꯝꯄꯥꯛꯇꯨꯒꯤ ꯎꯏꯔꯤꯕ ꯐꯤꯕꯝꯁꯤꯡꯗꯨꯗ ꯑꯃꯨꯛꯁꯨ ꯌꯦꯡꯏ꯫ ꯃꯤꯁꯅꯥ ꯑꯅꯤꯅ ꯎꯔꯛꯏ꯫ ꯗꯣꯂꯥꯏꯁꯤꯡꯗꯨꯗ ꯐꯝꯗꯦꯡꯂꯤꯕ ꯂꯥꯏꯕꯨꯡ ꯊꯧ ꯑꯃꯗꯤ ꯂꯥꯏ ꯅꯨꯔꯥꯁꯤꯡ ꯑꯗꯣ ꯋꯥꯏꯈꯨ ꯂꯩꯃ, ꯈꯨꯟꯗ꯭ꯔꯤꯕꯤ, ꯂꯨꯛꯂꯥꯎ ꯂꯩꯃ, ꯈꯣꯡꯗ꯭ꯔꯥꯏꯕꯤ, ꯄꯤꯊ꯭ꯔꯥꯏꯕꯤ, ꯈꯥꯡꯒꯣꯟꯕꯤ, ꯀꯕꯣꯛꯆꯥꯏꯕꯤ ꯍꯥꯏꯔꯤꯕ ꯂꯥꯏ ꯅꯨꯔꯥ ꯇꯔꯦꯠꯀꯤ ꯗꯣꯂꯥꯏꯁꯤꯡꯗꯨ ꯎꯕꯗ ꯃꯁꯥꯗ ꯏꯈꯪ ꯈꯪꯍꯧꯗꯅ ꯇꯨ ꯈ꯭ꯌꯥꯎ ꯈ꯭ꯌꯥꯎ ꯆꯨꯡꯏ꯫ ꯀꯔꯤ ꯋꯥꯈꯜ ꯈꯜꯂꯨꯔꯕꯅꯣ ꯈꯪꯗꯦ꯫ ꯗꯣꯂꯥꯏꯁꯤꯡꯗꯨꯒꯤ ꯃꯅꯨꯡꯗ ꯑꯃ ꯑꯣꯏꯔꯤꯕ ꯏꯔꯦꯡꯂꯩꯃ ꯀꯕꯣꯛꯆꯥꯏꯕꯤ ꯏꯃꯥꯒꯤ ꯀꯣꯃꯥꯏ ꯁꯄꯥꯟ ꯊꯨꯡꯗꯨꯅ ꯃꯉꯣꯟꯗ ꯑꯍꯤꯡꯕ ꯑꯃꯒꯨꯝ ꯆꯣꯡꯊꯣꯔꯛꯇꯨꯅ ꯌꯦꯡꯉꯛꯄꯗꯧꯅ ꯐꯥꯎꯏ꯫ ꯃꯤꯠ ꯀꯨꯞꯇꯅ ꯗꯣꯂꯥꯏ ꯃꯅꯨꯡꯗꯨꯗ ꯌꯥꯎꯔꯤꯕ ꯂꯥꯏ ꯁꯛꯄꯥꯟ ꯊꯣꯡ ꯑꯗꯨꯗ ꯌꯦꯡꯗꯨꯅ ꯂꯩ꯫ ꯑꯁꯨꯝꯅ ꯌꯦꯡꯂꯝꯕꯗꯒꯤ ꯇꯥꯏꯕꯪꯄꯥꯜ ꯑꯃꯗ ꯃꯥꯗꯤ ꯅꯥꯊꯩꯔꯨꯔꯦ꯫ ꯋꯥꯈꯜꯒꯤ ꯗꯣꯂꯥꯏ ꯇꯣꯡꯗꯨꯅ ꯌꯥꯏꯄꯟꯅ ꯆꯤꯡꯃꯥꯏ ꯁꯤꯟꯅ ꯁꯥꯠꯄ ꯃꯐꯝ, ꯎꯆꯥꯟ, ꯎ ꯊꯝꯕꯥꯜ ꯑꯃꯗꯤ ꯎꯖꯥꯎ ꯎꯔꯦꯟ ꯀꯌꯥꯅ ꯃꯔꯥꯡ ꯀꯥꯏꯅ ꯍꯧꯕ ꯆꯤꯡꯒꯤ ꯆꯤꯡꯈꯣꯡ ꯑꯃꯗ ꯆꯤꯡꯈꯣꯡꯗꯨꯗ ꯄꯦꯅꯥ ꯈꯣꯡꯕ ꯑꯃ ꯊꯣꯛꯂꯛꯂꯒ ꯌꯥꯀꯥꯏꯔꯣꯟ ꯁꯛꯂꯛꯏ꯫ hay haya nahanu
सेम ले पाई सही वाले न काउ द सही खुंग यवाई खोल जेन बु निंदा सही तमना हाउरम लो खोंग निंग थीबबु फुलंदब वा मांगी पंथवाबु काउहंदबु हक्पियु खोनची खोनकाय वा लेहौ हेंगरकप वा याई तोंग सिंगदी इजुम तौवा खुनिंग मका मिकावा इरेंग पुवा मैगुम तहंदना तानथोंग मयुंग पुई हौलेम थोंग मा भैरक्ति अरुब वाबु काउहंदना लंगी महिक मतांग सान यांगोय हनब लाइदी लाइनिंग थौ थोंगलिंग थौ लमनिंग थौ चक्सी त्याक्तना चरैलिंग हुम चाव हनु कोकचाव हनु लैखम हन्न ताब हन्न सिब लाई कोन पोक लाई कोन सिब लाई सना लका येन बे इनुंग बलाई संगलाक प सना लंकन थौ लाइनिंग थौ नदाई तयुंग वांग मना हान बदा अरेन खुलाई नोन बबु थाद पम मिरी राग लाव खोंजेल न हनोन मिरी इरे खोंजेल ग हई हया हयुम हाय इनुंग बसिखो यका हुजरके इमान लई मने सीदबी मांग सोंग कजाव यागी फमले न लुखाई लेंगी नाक थलई म पौदाबी नदाई न हान बने इनुंग बसिखो या कई रगले सिंगु न ति चौबबु ननाई न थाब न मवाली सिंगु न ति न महेली खुमोम नंग न महेली काउरेन संगुम न खुनमुक मियेंग ताबीगनो हायन संग उसेम न पुनेम जरी हायन खुरुम जरगा चिंगु न थौगलबु चंगजरी याकारेलदो पेना खुंबदुना हेक सकप लोइबगा उ थंबाल मखोंगदुदगी पेना खुंबदो मांगी पेना खुंबदुना हेक मांगखिबगा उ थंबालदुदा तांगलै हाइबा लिन मखलदो मची चिरोंगनो उथक्तगी कुमथरे पिख्रब तांगलैदुना ममै फिरालसा माल्यम लैद कुमलै अदु कोइना माइकई मरीदा पाफल मेक चले मयेक तो चलमलग तांगलैदो मया लाउना काथोरे तौरिबसिंग अदो अमता चिथदना लोइना उइ लैरिनु माग मिट मांगदा ngaंगनि तांगलैदुना अदुमना मया लाउना काथोरक्पा मागी ममित्ता तांगलैदुगी उंगोय नुंगदा नुमित था थवान मिचा माल्यम अत्या लोइना उरे अंगकपगी मोंगनि मधु उरंबदगी तुंगलम चत्ता थोलक्कदबा थौदोकसिंगी मरी मखोंग ताकपा परे तांगलैदुना लैनुगी मफमदा उहल्लै थौदोकसिंग अदुदी असिनी असुमना उहल्लक्लिबा चिंगना कोइना पनसाबा चिंगमीना कोइना पनगाकपा खैना याकुक मोंगनि हाइरिबा पोइरे मैतै लेबाकता लानगुमा थौदोक अमगी ममी तमलै कंगला सिसु अखोय किने लोकताक सिसु अखोय किने नखोय कि नते तुमना हालो मैतै हाइबा पुमनमक मैतै युखोयगी मपा मपु लाइगी खुपम पुमनमक मै थाओ कोंतोंग लाइरम पिकी खुपम सहाना थाकतबने नसीगी अहिंग सिदा यखाई तिंगाई पपियो उमंगलेट असुपसिदा ngakchau thekba kaboda tawa chingmi kanglupui luchingba mana magi manai singduda yengna hairakpani luchingbudugi wa tarba matu nupa du naiba wado soidana pangthokani aibagi matagu mangak nome kabo mokhoi marolda mokhoi masendo moi moigi thokpa wa ngangne mokhoi singdugi marakta मैतेल लोन खंगबसु यावे असुमना वातानबदो लमलेन मोरे लमनुंगसी नोंपोकथोंग हरम पांगबो माइकेदा नोंपोकथोंग ngaklibi कोंदोंग लाइरबी इमान उरम्मे सना संगाय नुंगदा फमदेंगलिबी लाइरम्बीदुना पुकनिंगदा सोल हो लौथी लोकचत ओइदा पांगदा अयंबा मिफत्ता ताइबंग मिरो लोनबा लाइरम्बी खुबमने असुपसिबु यकाई थिंगाइगी खाबी मैगी मैसा लांगहल्लगे थौसिनबको लाइरम्बी एबु सिंगनदुना ताइबंग पाल थवाई पानबा सिंगदगी नमु ताइबंग ओइबा नखोइना हाइबा सिंगबा हेल हाइदुना
अथोई नाफलगा लोइनदुना अइबु मांगनब ताकनब सिल्लबको फै मायोक यागन खुदिमक लांथिंगनगन लाइरिंबि खुदिमक थेंगननब मायोक यानब सेम सादुना लई असुमना कोंदोंग लाइरिंबि इमान पुकनिंग द मरोलो मदो नुंगसुक नुंजानना लैरिंगे नुंगसित की सावमोय अयांग लेब कबोक चाइबि इमादो कोंदोंग लाइरिंबि इमा मागी मसाई कोंद थुंगलरे अयांग लेब इमासु मिपाई हवे माइथोंग लांगसिले खोइनौ मता लाइरिंबि अनिदो वचाने खोयुम मोइबनिदो चिंगोई पौसानरे खोइनौ खोइनौ इता अयांग लेमा करिनो अइना उरिबसिबो ताइबंग मिफत्ता सिंगी खुत्ता इता नंगी खुबम लेंसिबो मांगलद्रा इता मिपाइगन करम नदी मिपाइरोय मपालाय मपूलाय हौफम चाफम खंगदब मिरमदगी लाकपा मियोय खुजोक खरना खोइनौ नंगी लाइब लेप याबरने मिफत्ता खरने इता खोइमोम लाइरिंबि ऐ लाइबक लेप याब नथि कमदौना मायोक यागनी मिहौरोलगी वारी सिंगबुल पुदुना नोंपोक थोंग ngaklibi lamlen tamuna ufam moibi खोइनौ नता आइनिदा खुदिमक नता आइना मायोक यागनी लैबाक निंगबा नत्तबा लैबाक निकबा खरना लैखा ताना चिंथदुना पोइरै लम नुंगसिसे कांग खोंग चाइरनी खल्लुबदा वादबा ngamdiye खोइनौ मीगी मपा ममा मसक फजबदा इमा इपा कौनिंगलिंगे वाबगी पनखैदी वांग मलान खिरोई ताइबंग चारोन सुरोन खुदिंगमक्ता ताइबंग ओइबसिंगना मसाना मसागी लिक्लम चुमना चटलबदा खुदिंगमक्से तपना तपना फरक्तुना इंगना चिंगना पानफबा पोइरै मैतै लेबा ओइगनी यंगु इता लुचिंगबो ओइनिंगबना चेंगुम सौबदौना सौरबा लमदमसे करम्ब मिचम करिसु खंगजदब इचम समजब सिंगना कनागी खुदुंग इंदुना चटकनी इताना हाइरिबसिंगदो अचुम्बनी ताइबंग नमु ओइबसिंगदी मसादा ऐ मंगाइरे हाइबा नापल लमा लोइनरी अदुना खक पुनसिनबा यार वाफमसिना तोपना थमलगा कमदौनी खोइनौ येकनबसिंगना इता नंगी नसाइको खांबी मैर इहौद्रिङै नता आइगा लोइनना केगे मोयरांग लमदमदा चटलसे इता ऐ मफमसे थादोक्तुना चटलो खुदिमक ऐ मायोकनबा ngamgani इता इबुंगो सेकमाइ निंगथौ इरुम निंगथौ नोंपोक निंगथौसु ऐगी नाकता इताना लाक्तुङै खोंदोइरमलबनी मफमसिदा कुइना लैतनबा हाय अदु ऐना याखिदे करमना यागनी तुंगलम चत्ता ऐबु थीना सोनगनी ताइबंग ओइबना खुदिमकसे मायोक यागे खल्लीदो खोइनौ येक तरे सलाई चासिंगना मफमसिदा खुंदा लैतादुना लैरिदो नोंपोक हारमसे ऐना ngaktrabadi कनाना ngakpigani खोयुम इथौदांग पांगदुना येकनबलिसि लांथिंगनगनी खल्लीदुना ताना इता अमुक्तरी खंथनिंगी चामरक खल्लबनी मफमसिदगी खोंफम ममा मसी लेंख्रर इता नताइबु नुंगसिरबदी ऐना हाइजबसे याबियु काउरब्रने इता अदुङै लाइनिंगथौ अवांग योरे थांवाई महनबा नुंगपोक वाइरम अतांबा सरेंग तांखम याद चिकबा कांगजे हुदु नारेंग सुबा कोरौनो सगोल अपाइबा लांगोई नंगसुबा अहेनबा लांगोई मसा मरी पानबा हाइंगांग पात चक्ताबा सुमांग वाइ पुंगथक्ता नोंगलेन मरांग हौबदा लांगोई खुरुप हौना थौबदा लांगोई खुंगुल तादबा लांगोई मैसा अयांगबसु खोंगनेटनबा जिंगु ओंजा जिंगंबा ओकलेन याकानबा लाइरेन पोंबैनबा कबोक यांगंबा मार्जिंग कौबा लाइना कोरौ नोंमगे नुमे लोबी चिंजाव
चिंगमाई कया का लोकचाउ लोकमाई कया लान लाकपना लमलेन हुदुंग नोंपोक सेलु अपानबा कौन सायोन की लमलेन हुदुंग दगी लाइनिंग थौमांग अमु समू ममाई खरानु ओंदुना लमलेन तमु खोंचटना खिदुना कोंदोंग लाइरंबी एगी इसाई कोंदा वाइथुंग कोंदोंग लाइरंबी एगी इसाई कोंदा मार थांगमाई हनबा मार्जिंग मागी कोलोई मिंगलेंदी पोइरे चादो वांगम सुदोलना ngasi phawba kon khang lai jaw haina koloi nari marjing mage khubamsu isai kon dani do karam na nathei du satkani khoinau na haiba yawa pumnam asumba ngakni phare khoinau nangi pukning na adu yawrabadi aisu soidana khoyum nangi na sai kon sida ngasi ahing amadi lelaga samu ite panglam lagi yekna babu मायुक यारम्मगे खोइनौगी यवा ताबदा नताईगी थमोइसे पेल असुमना लाइरेंबी अनिदो वचाने नुमिसिमगी अहिंगी मतम अहिंगी चिकुनबा मतम कोंदोंग लाइरेंबी इमान लाई सेलुंबगी खोमलेन मंगलान चादा लाई अदु असुमना हाइररे हाय तारिबरा पारी नंगदी ताइबंग ओइबनी पाबल थकता निगाइदन खोमलेन तुमखुन तालिबा मिफत्ता महू चेन ताइबंग खरन लाइरेंबी एगी खुनबुरे अचौबा खुनथोकना मनिल नाय खुनखाना मरांग हौना पान फरिबा इसाई को नोंगा लमदाइगी मतम लंदारा कदौरे हौगलो इपारी खोमलेन मेकअप थोकलो येकनबन याइबी थवाई लौगे तेमसिंगना द्रिंगे थवाई हिंगनब चेलो इपारी मतम खरदी इसाई कोनसे खुंताक लानसिरनी अदुबु इपारी कावगनुको नमाईगी मिरेलदी मफम सिदा लेंगदना लैगनी मतम ममा लाक्लबदा अमु इमा इसा उनखिसि इपारी इमोमसिंग इमागी मफमदा कत्खिबा हैरम लेरम सिंगदुगी सोइदना लम सिंखिनी कोई पारी से वांगलेन मतम से यारक्ट्रे खोमलेन मेकअप थोकलो थवाई नमदपो मफम से थुन यांगना थादोक्तुना चटनबा थौरांग तौरको इपारी असी हायरमलगा कोंदोंग लाइरंबी इमादो लाई सेलुंबगी खोमलेन मंगलान चादे मंगदम लोइरदुना ममी सामखी थांगनबा मेकअपता तुमदुना लेरंबा लाई सेलुंबदो खोमलेन मेकअप थोकले मेकअप थोकलबा मतमदुददी हिंगना हिंगना कपकले करी लांगोन मतौ ओइरसिगेनी नपारी ऐ पलेम इमा इबेमा लाइरेंबी नसाई खोलदा चाउरकपनी नपारीदी मफमसिदा नपारी ऐ नाउफम चफु फुम्मीदो इमा करमना नचाना खोंग थांदोक्तुना चटकनी येकनबसिंगना इमा नंग तेमसिंग नरकपब ताइबंग ओइबना खुद तुंगुन्नदुना पांगल थोकपा ngamdana इमा नंग कनबा ngamloidabasi खल्लुबदा नपारी ऐदि थमोइ मचेत ताना काइरनी मथंगी मपोक हाइदुना लैरंबा थोकलबा पलेम इमा इबेमा अमुक हन्ना नचादे इमागी नसाई कोनसिदा पोक्तुना इमागी थौगन तौबा ngamjagi असी हारदना हिंगना हिंगना कपकले कपखै कपलबा तुंगदा पलेम इमागी खोमलेन मंगलान चागी यवा तुंगिना ताइबंग युमथों कुदिंग चंगदना खुदिंग लोइना तुम्बा हुदोकले मंगी वादो तमलमी मियामदो थवाई वाय अहिंग ममै ओइरकलबदा पोटयोम थायोम योम येकनबना उरोइदबा यांगदौ लंबीदा याम खरबा मियामदो केगे मोइरांग यौनबा खोंसानबा हौरकले मयामदुगी तुंग थंगना चटलिबा अहलगी मतम ओइरकलबा लाई सेलुंगबा अंगौ तोंदो अरोइबा ओइना तुंग हन्ना लमलेन लमदम लमनुंगसी मोरेबु पिरोइनबा मित्येंगना येंगलै अदुगा लैहौरको लाइबक चाउबी कोंदोंग लाइरंबी इमा इबेम
ꯁꯣꯏꯈꯤꯕ ꯂꯥꯟꯈꯤꯕ ꯑꯔꯥꯟ ꯑꯍꯣꯏ ꯌꯥꯎꯔꯕꯁꯨ ꯅꯆꯥ ꯑꯣꯏꯕꯕꯨ ꯉꯥꯛꯄꯤꯌꯨ ꯃꯇꯝ ꯈꯔꯗꯤ ꯀꯥꯏꯅꯔꯁꯤꯀꯣ ꯏꯃꯥ ꯅꯆꯥ ꯆꯠꯂꯨꯈꯤꯒꯦ ꯑꯁꯤ ꯍꯥꯏꯔꯒ ꯑꯃꯝꯕꯗꯨꯗ ꯊꯋꯥꯏ ꯍꯤꯡꯅꯕ ꯆꯠꯈ꯭ꯔꯦ ꯑꯗꯨꯕꯨ ꯑꯊꯦꯡꯕ ꯑꯍꯤꯡꯗꯨꯗ ꯁꯥ ꯀꯩꯅ ꯊꯜꯂꯕ ꯎꯃꯪ ꯋꯥꯃꯪ ꯀꯌꯥ ꯂꯥꯟꯗꯨꯅ ꯀꯦꯒꯦ ꯃꯣꯏꯔꯥꯡ ꯂꯝꯗꯝ ꯌꯧꯅꯕ ꯆꯠꯄꯗꯣ ꯑꯔꯥꯏꯕ ꯅꯠꯇꯦ ꯃꯁꯤꯡ ꯊꯤꯉꯝꯗ꯭ꯔꯕ ꯂꯣꯏꯅꯥꯏꯗ꯭ꯔꯕ ꯈꯨꯗꯣꯡꯊꯤꯕ ꯀꯌꯥꯅ ꯃꯥꯌꯣꯛ ꯌꯥꯒꯗꯧꯔꯤꯕ ꯈꯨꯗꯣꯡꯊꯤꯕꯁꯤꯡ ꯑꯗꯨ ꯊꯣꯛꯇꯅꯕ ꯃꯆꯥ ꯃꯅꯥꯏꯕꯁꯤꯡꯅ ꯑꯋꯥꯐꯝꯗ ꯇꯥꯗꯅꯕ ꯍꯥꯏꯗꯨꯅ ꯀꯣꯟꯗꯣꯡ ꯂꯥꯏꯔꯦꯝꯕꯤ ꯏꯃꯥꯅ ꯈꯣꯏꯅꯧ ꯃꯇꯥ ꯑꯌꯥꯡ ꯂꯩꯃ ꯀꯕꯣꯛ ꯆꯥꯕꯤ ꯌꯦꯡꯅ ꯄꯥꯎꯁꯥꯟꯅꯔꯛꯏ ꯂꯥꯏꯔꯦꯝꯕꯤ ꯑꯅꯤꯗꯨ ꯋꯥꯆꯥꯅꯩ ꯈꯣꯏꯅꯧ ꯏꯇꯥ ꯀꯔꯤ ꯋꯥꯕꯨ ꯂꯩꯕꯅꯣ ꯆꯤꯡꯅꯗꯅ ꯆꯤꯡꯒꯣꯏꯅꯕꯤꯌꯨꯗꯣ ꯑꯊꯦꯡꯕ ꯑꯍꯤꯡꯒꯤ ꯃꯇꯝ ꯁꯥ ꯀꯩꯅ ꯊꯜꯂꯕ ꯎꯃꯪ ꯑꯁꯨꯞꯄ ꯀꯌꯥ ꯐꯥꯎꯗꯨꯅ ꯆꯠꯄꯗꯤ ꯑꯩꯒꯤ ꯈꯨꯟꯖꯥꯁꯤꯡꯁꯦ ꯈꯨꯗꯣꯡꯊꯤꯕ ꯅꯪꯗꯅꯕ ꯏꯇꯥꯅ ꯂꯝꯖꯤꯡꯕꯤꯌꯨ ꯏꯇꯥꯅ ꯄꯥꯝꯕꯗꯣ ꯅꯇꯥꯏꯅ ꯁꯣꯏꯗꯅ ꯄꯥꯡꯒꯅꯤ ꯌꯦꯛꯅꯕꯁꯤꯡꯁꯤꯅ ꯀꯝꯗꯧꯕ ꯏꯇꯥ ꯃꯗꯨꯒꯤꯗꯤ ꯊꯣꯏꯅ ꯋꯥꯔꯨꯅꯨ ꯉꯁꯤꯗꯤ ꯑꯩꯅ ꯄꯨꯝꯅꯃꯛ ꯉꯝꯅꯕ ꯃꯥꯌꯣꯛ ꯌꯥꯒꯅꯤ ꯐꯔꯦ ꯈꯣꯏꯅꯧ ꯏꯇꯥ ꯏꯇꯥꯒꯤ ꯄꯨꯛꯅꯤꯡꯅ ꯑꯗꯨ ꯌꯧꯔꯕꯗꯤ ꯏꯇꯥꯒꯤ ꯑꯅꯤꯡꯕ ꯑꯄꯥꯝꯕꯗꯣ ꯊꯨꯡꯅꯕ ꯄꯥꯡꯖꯒꯦ ꯑꯁꯤ ꯍꯥꯏꯔꯝꯂꯒ ꯑꯌꯥꯡꯂꯩꯃ ꯀꯕꯣꯛ ꯆꯥꯏꯕꯤ ꯃꯥꯡꯈꯤ ꯊꯪꯅꯕ ꯃꯤꯀꯨꯞꯇ ꯃꯔꯤꯡ ꯅꯨꯄꯤ ꯑꯃ ꯑꯣꯟꯗꯨꯅ ꯈꯨꯟꯖꯥꯁꯤꯡꯅ ꯂꯥꯛꯀꯗꯕ ꯂꯝꯕꯤ ꯑꯃꯗ ꯃꯈꯣꯏꯕꯨ ꯂꯝꯖꯤꯡꯅꯕ ꯍꯥꯏꯗꯨꯅ ꯈꯨꯠꯇ ꯎꯆꯥꯟ ꯃꯩꯔꯥ ꯄꯥꯏ ꯇꯥꯏꯕꯪ ꯁꯛꯂꯣꯟ ꯂꯧꯗꯨꯅ ꯉꯥꯏꯗꯨꯅ ꯂꯩꯈ꯭ꯔꯦ ꯈꯨꯟꯖꯥꯁꯤꯡꯅ ꯑꯃꯝꯕ ꯃꯔꯛꯇ ꯊꯋꯥꯏ ꯍꯤꯡꯅꯕ ꯂꯥꯛꯄꯗ ꯃꯥꯏꯀꯩ ꯉꯥꯎꯅꯔꯤꯉꯩ ꯎꯌꯨꯡ ꯄꯥꯝꯕꯤ ꯑꯃꯒꯤ ꯃꯈꯣꯡꯗ ꯃꯔꯤꯡ ꯅꯨꯄꯤ ꯑꯃ ꯈꯨꯠꯇ ꯎꯆꯥꯟ ꯃꯩꯔꯥ ꯄꯥꯏ ꯂꯦꯞꯂꯒ ꯂꯩꯕꯗꯨ ꯍꯦꯛ ꯊꯦꯡꯅꯔꯨꯔꯦ ꯃꯌꯥꯝꯗꯨꯒꯤ ꯂꯨꯆꯤꯡꯕ ꯑꯣꯏꯔꯤꯕ ꯂꯥꯏ ꯁꯦꯂꯨꯡ ꯑꯉꯧꯇꯣꯟꯒ ꯃꯔꯤꯡ ꯅꯨꯄꯤꯒꯤ ꯁꯛꯂꯣꯟ ꯂꯥꯡꯂꯤꯕ ꯑꯌꯥꯡꯂꯩꯃ ꯀꯕꯣꯛ ꯆꯥꯏꯕꯤꯒ ꯑꯋꯥꯏ ꯈꯨꯝ ꯇꯧꯅꯩ ꯆꯤꯡꯒꯤ ꯏꯃꯣꯝ ꯍꯥꯏꯕꯤꯌꯨ ꯄꯟꯊꯧ ꯃꯥꯟꯄꯥ ꯏꯆꯥꯕꯨ ꯄꯣꯏꯔꯩ ꯂꯝꯗꯝ ꯀꯩꯗꯒꯤꯅꯣ ꯅꯆꯥ ꯑꯣꯏꯕꯤ ꯑꯩꯗꯤ ꯀ꯭ꯋꯥꯛꯊꯥꯗꯒꯤꯅꯦ ꯑꯣ ꯃꯐꯝꯁꯤꯗꯗꯤ ꯀꯩꯗꯧꯔꯝꯂꯤꯕ ꯄꯟꯊꯧ ꯅꯃꯣꯝ ꯑꯩꯒꯤ ꯁꯜꯂꯥꯕ ꯍꯥꯇꯝꯗꯣ ꯑꯍꯤꯡ ꯅꯥꯟꯊꯣꯛꯇꯨꯅ ꯆꯦꯟꯈ꯭ꯔꯦ ꯃꯗꯨ ꯐꯪꯅꯕ ꯊꯤꯔꯝꯕꯅꯤ ꯇꯥꯏꯕꯪ ꯃꯤ ꯂꯥꯛꯄꯒꯤ ꯃꯅꯤꯟꯈꯣꯜ ꯇꯥꯏ ꯀꯅꯥ ꯀꯅꯥ ꯑꯣꯏꯕ꯭ꯔꯥ ꯍꯥꯏꯗꯨꯅ ꯈꯪꯅꯤꯡꯃꯟꯕꯒꯤ ꯃꯐꯝꯁꯤꯗ ꯉꯥꯏꯗꯨꯅ ꯂꯩꯕꯤꯕꯅꯤ ꯑꯗꯣ ꯏꯄꯥ ꯍꯣꯏꯗꯤ ꯑꯍꯤꯡꯁꯤꯗ ꯀꯗꯥꯏ ꯌꯧꯒꯗꯕꯅꯣ ꯏꯃꯣꯝ ꯅꯄꯟ ꯄꯟꯊꯧ ꯑꯩꯗꯤ ꯀꯦꯒꯦ ꯃꯣꯏꯔꯥꯡ ꯂꯝꯗꯝ ꯌꯧꯒꯗꯕꯅꯤ ꯑꯊꯦꯡꯕ ꯑꯍꯤꯡꯁꯤꯗ ꯂꯝꯕꯤ ꯀꯪꯉꯥꯎꯅꯔꯤ ꯑꯗꯨꯒꯤꯕꯨ ꯀꯔꯤꯝꯇ ꯋꯥꯅꯨ ꯅꯃꯣꯝ ꯑꯣꯏꯕꯤ ꯑꯩꯅ ꯏꯄꯥꯒꯤ ꯂꯝꯕꯤ ꯇꯥꯛꯀꯅꯤꯌꯦ ꯅꯨꯡꯉꯥꯏꯖꯔꯦꯗ ꯏꯃꯣꯝ ꯑꯗꯣ ꯅꯪꯒꯤ ꯁꯜꯂꯥꯕ ꯍꯥꯇꯝꯗꯨꯗꯤ ꯀꯝꯗꯧꯕ ꯏꯄꯥ ꯃꯥꯒꯤꯗꯤ ꯊꯣꯏꯅ ꯋꯥꯀꯅꯣ ꯅꯆꯥ ꯑꯩꯅ ꯅꯣꯡꯉꯥꯜꯂꯛꯄꯗ ꯆꯤꯡꯌꯥꯒ ꯇꯥꯏꯅꯅ ꯂꯩꯕ ꯁꯟꯖꯥꯕꯨꯡꯗ ꯁꯟ ꯃꯌꯥꯝ ꯃꯔꯛꯇ ꯊꯤꯕꯗ ꯁꯣꯏꯗꯅ ꯐꯪꯒꯅꯤ ꯐꯔꯦ ꯏꯃꯣꯝ ꯃꯗꯨꯗꯤ ꯀꯦꯒꯦ ꯃꯣꯏꯔꯥꯡ ꯌꯧꯅꯕ ꯃꯥꯏꯀꯩꯗꯣ ꯇꯥꯛꯄꯤꯌꯨ ꯍꯣꯏ ꯏꯄꯥ ꯅꯆꯥ ꯑꯩꯒꯤ ꯇꯨꯡ ꯏꯜꯂꯨ ꯑꯁꯨꯝꯅ ꯃꯔꯤꯡ ꯅꯨꯄꯤ ꯑꯃꯒꯤ ꯁꯛꯂꯣꯟ ꯂꯥꯡꯗꯨꯅ ꯑꯌꯥꯡꯂꯩꯃ ꯀꯕꯣꯛ ꯆꯥꯏꯕꯤꯅ ꯂꯥꯟꯖꯦꯟꯅꯔꯤꯕꯁꯤꯡ ꯑꯗꯣ ꯑꯍꯤꯡ ꯃꯃꯩ ꯑꯣꯏꯔꯛꯂꯕ ꯃꯇꯝꯗꯨꯗ ꯄꯟꯊꯨꯡꯐꯝ ꯌꯧꯅꯕ ꯂꯝꯖꯤꯡꯗꯨꯅ ꯄꯨꯈ꯭ꯔꯦ ꯁꯣꯝꯗꯅ ꯀꯝꯗꯧꯔꯤ ꯇꯥꯃꯨ ꯃꯥꯏꯀꯩꯗꯒꯤ ꯃꯤꯔꯣꯜ ꯂꯣꯟꯕ ꯌꯦꯛꯅꯕꯁꯤꯡꯅ ꯈꯨꯠꯇ ꯊꯥꯡ ꯇꯦꯟ ꯑꯃꯗꯤ ꯃꯩꯕꯨꯜ ꯄꯥꯏꯗꯨꯅ ꯂꯥꯟꯗꯥꯕ ꯈꯣꯡꯗꯣꯏꯔꯛꯂꯦ ꯌꯨꯝꯊꯣꯡ ꯈꯨꯗꯤꯡ ꯆꯪꯗꯨꯅ ꯉꯁꯤꯗꯤ ꯑꯔꯩꯕ ꯅꯨꯄꯤ ꯑꯉꯥꯡ ꯐꯥꯎ ꯈꯥꯛꯇꯨꯅ ꯃꯤꯍꯥꯊꯤꯅ ꯍꯥꯠꯂꯒꯦ ꯍꯥꯏꯗꯨꯅ ꯂꯨꯆꯤꯡꯕꯗꯨꯅ ꯂꯝꯖꯤꯡꯗꯨꯅ ꯆꯪꯂꯛꯂꯦ ꯂꯝꯒꯤ ꯁꯟ ꯃꯆꯤ ꯁꯥꯡꯉꯤ ꯍꯥꯏꯅꯕꯒꯨꯝ ꯂꯨꯆꯤꯡꯕ ꯃꯤꯐꯠꯇꯗꯨꯅ ꯃꯥꯒꯤ ꯈꯣꯡꯕꯨ ꯑꯃꯗꯤ ꯈꯣꯡꯂꯣꯏꯁꯤꯡꯗꯨꯗ ꯌꯦꯡꯅ ꯇꯥꯕ꯭ꯔꯥ ꯅꯈꯣꯏ ꯄꯨꯝꯅꯃꯛꯅ ꯀꯗꯦ ꯃꯩꯇꯩ ꯄꯨꯝꯅꯃꯛ
हिंगना हाटकदबने अमत लेमना थाबा यारोय मखोयगी फुरुपसे मफम सितकी खुंकुल मुथतकीदबने कते मखोयगी लाइरेंबिगी खुबमसु ngasiगी ahingsida thugai katapane khanglapa lanmi amana aduda luchingba luchingbaduna yam sauna lanmi du onchillu kaitau pra lanmi do ningkok haire kate maitei gi lai singte matik mayai lai hai khubam se thugai ruraka aikhoida saitheng phangloitra luchingbodo yamna sauning lami magi khongbu lanmi dugi wai singdu tabada karimnaba minukna noklaga khumbai yam usit thawoida hauruphom khangdaba mini masana takchabago kate maitei singki lai pu kanana matik mayai lei haipra anido makhatan awai khum tongne pumna makta ne namthak ne malem sida khwai tagi semjin sajin pahipa oi tapa minamba ngang pati maitai haipa phurup sini makhoina makhoi ki lai singbu mikchat hengkat napa mathoi hap naba panghai ta hichin pane makhoi ki puwari ti namthak ne makhoi ki lai leite makhoi ki lai ti aikhoi ni aikhoi luching pure khambi mai tha patu tawai ba thabakla mi gi lining laison nam thaboina thokadra hai apang phurup amabu malem sidagi maru phangna muthatke langthoki ge hairapati wakhoi ki mana lining hana muthat pata mapa lai mapu lai laitrapati tapna malem taki makhoi gi kungkul mutki gane aduna makhoi gi laifam len maru se manghanba tangai phadapane nanai ai haujikta da wakhal tare pangi he nangsu ai ti singpoi ningpane asidagi singlake hai haujik pan thabaya ba natte yumgi thongko khaitna changba hauro amata khaktana taibung thawai lawo igi ikheng chelallo phagani luchingpa fatraba luchingbadugi maya thang phanglabada magi khongloi aduna thong kaukhai baurakle thawai logi tepsingnaba mi kauba mata phangdre khawa nongpuk nungchupta tariba yomthong kuding changduna maitei amtabu thiba phanglabadi haiduna thibadasu amatabu phangdre makhoi maseldo ngakpana kham thengi makhoina silamba yalamba lalongsing ado thabak oina pangthokpa ngamdre khudimakse maithiba nangbadongna tawi ningjaramba khanjaramba loina kairabada luchingbu oiribado makokta makhut hape mana khalamba singado samu mai paktrabada makhoida uthile yumsingda nattana kachan koya sin thungna maikei mari suna thibada kate maitei amatabu phangkhidre oiriba phibamduda mifatta luchingbadudi hena chamamnakre samamnaribadui mathakta asawbana hainingai mapa leitre kamdongna masibo oithokpa yabano haiba wakhalda mana silba thauramsida karamba asoiba madi ahoba laikibana kate maitei amada khunsida koithi thibada phangdriba masigi khallubada chamamne maraksida nattaba wakhalsu mak lamsinduna khanba hore makhoigi maraktagi puksel singdaba khongloi yauduna makhoina silliba yatliba singsi maramda lonna pau piduna makhoi yai bi thawai hingna boidaw thawrang sinba haiba mi leiraba zala asigumba oiba yaba wakhal macha khanba horakle luchingbado asawbana hemankibana masapumba thaktak nikle magi khongbu singduda yenglaga onchilai karino nakoi asuk yam leipapu khunsida leipa kate maitai ama fawba thiba phangtraba ko takseida
ꯀꯔꯝꯅ ꯀꯞꯗꯧꯅ ꯃꯁꯤꯕꯨ ꯑꯣꯏꯔꯤꯕ ꯑꯩꯈꯣꯏꯒꯤ ꯃꯔꯛꯁꯤꯗꯒꯤ ꯃꯤꯔꯛ ꯃꯤꯆꯟꯊꯤ ꯌꯥꯎꯗꯨꯅ ꯃꯩꯇꯩꯁꯪꯒꯤ ꯃꯤꯆꯪꯗ ꯂꯦꯞꯄ ꯃꯤ ꯌꯥꯎꯄꯔꯥ? ꯑꯍꯣꯄ ꯑꯃꯠꯇꯁꯨ ꯂꯩꯈꯤꯗꯦ, ꯅꯥꯀꯣꯡ ꯑꯅꯤ ꯁꯨꯕꯁꯨ ꯂꯩꯈꯤꯗꯦ ꯁꯤꯜꯂꯤꯕ ꯈꯨꯖꯤꯟ ꯊꯧꯔꯥꯡꯁꯤꯗ꯫ ꯑꯗꯨꯒ ꯀꯔꯤꯒꯤ ꯉꯁꯤꯒꯤ ꯃꯤꯀꯨꯞꯁꯤꯗ ꯑꯩꯅ ꯅꯤꯡꯂꯝꯕꯁꯤꯡ ꯂꯣꯏꯅ ꯀꯥꯏꯔꯤꯕ? ꯍꯥꯏꯌꯨ, ꯅꯈꯣꯏ ꯃꯌꯥꯝꯒꯤ ꯃꯔꯛꯇꯒꯤ ꯀꯇꯦ ꯃꯩꯇꯩꯁꯤꯡꯅ ꯀꯝꯗꯧꯅ ꯑꯩꯈꯣꯏꯒꯤ ꯂꯥꯂꯨꯡ ꯈꯪꯂꯤꯕ? ꯀꯅꯥꯅ ꯍꯥꯏꯔꯤꯕ? ꯂꯨꯆꯤꯡꯕꯗꯨꯒꯤ ꯋꯥꯗꯨ ꯇꯥꯕꯗ ꯃꯌꯥꯝꯗꯣ ꯈꯪꯕ ꯌꯥꯎꯗꯕꯅꯤꯅ ꯇꯨꯃꯤꯟ ꯇꯨꯃꯤꯟ ꯂꯩ꯫ ꯃꯈꯣꯏꯅ ꯇꯨꯃꯤꯟꯅ ꯂꯩꯕ ꯃꯇꯧꯗꯨ ꯎꯔꯒ ꯃꯥꯅ ꯍꯦꯟꯅ ꯈꯣꯏꯗꯧ ꯊꯤꯠꯂꯤ꯫ ꯑꯗꯨꯝꯅ ꯇꯨꯃꯤꯟꯅ ꯂꯩꯕꯗꯨ ꯎꯕꯗ ꯈꯪꯂꯥꯎ ꯂꯥꯎꯔꯛꯏ꯫ ꯅꯈꯣꯏ ꯀꯅꯥꯃꯠꯇꯅ ꯑꯩꯒꯤ ꯋꯥꯍꯪꯒꯤ ꯄꯥꯎꯈꯨꯝ ꯄꯤꯕ ꯉꯝꯂꯔꯣꯏ ꯍꯥꯏꯕ ꯅꯠꯇ꯭ꯔꯥ? ꯁꯥꯡꯂꯕ ꯃꯇꯝ ꯀꯌꯥꯗꯒꯤ ꯅꯣꯏꯕꯨ ꯇꯥꯛꯄꯤ ꯇꯝꯕꯤꯗꯨꯅ ꯂꯝꯖꯤꯡ ꯂꯝꯇꯥꯛꯇꯨꯅ ꯍꯣꯠꯅꯔꯛꯄꯒꯤ ꯃꯍꯩꯁꯤꯕꯨ ꯑꯁꯤꯔꯣ ꯑꯩꯅ ꯐꯪꯂꯤꯕꯁꯦ? ꯅꯣꯏꯕꯨ ꯇꯥꯛꯄꯤ ꯇꯝꯕꯤꯕꯗꯤ ꯃꯥꯏꯊꯤꯕ ꯅꯪꯕ ꯅꯪꯅꯕ ꯑꯣꯏꯅ ꯊꯣꯛꯂꯦ꯫ ꯅꯣꯏ ꯃꯤ ꯑꯣꯏꯔꯣꯏꯀꯣ? ꯅꯣꯏ ꯍꯦꯃꯜꯂꯛꯄꯅꯤ ꯁꯥꯊꯤꯅ꯫ ꯍꯧꯖꯤꯛ ꯀꯔꯤꯒꯤ ꯇꯨꯃꯤꯟꯅ ꯂꯩꯁꯤꯜꯂꯤ? ꯅꯈꯨꯠ ꯇꯨꯡꯒꯨꯟꯅꯗꯨꯅ ꯂꯩꯕꯒꯤ ꯃꯍꯨꯠ ꯃꯤ ꯍꯥꯠꯄ ꯐꯪꯗ꯭ꯔꯕꯁꯨ ꯌꯨꯝꯁꯤꯡꯁꯦ ꯃꯩ ꯊꯥꯒꯗꯕꯅꯤ꯫ ꯃꯩ ꯊꯥꯎ ꯍꯥꯏꯗꯨꯅ ꯌꯥꯊꯪ ꯇꯥꯎꯊꯔꯛꯂꯦ꯫ ꯃꯥꯒꯤ ꯈꯣꯡꯂꯣꯏꯁꯤꯡ ꯑꯗꯣ ꯂꯨꯆꯤꯡꯕꯗꯨꯅ ꯍꯥꯏꯕꯒꯤ ꯃꯇꯨꯡ ꯏꯟꯅ ꯄꯥꯡꯊꯣꯛꯅꯕ ꯊꯧꯔꯥꯡ ꯇꯧꯏ꯫ 53 ꯁꯨꯕ ꯇꯥꯡꯀꯛ ꯃꯤꯌꯥꯝꯗ ꯈꯨꯗꯣꯜ ꯇꯝꯖꯈ꯭ꯔꯦ꯫ ꯑꯗꯣꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝ ꯑꯃꯗꯤ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯂꯣꯏꯁꯤꯜꯂꯛꯄꯗ ꯃꯌꯥꯝ ꯏꯀꯣꯛꯅꯣꯅ ꯑꯃꯨꯛꯀ ꯍꯟꯅ ꯈꯨꯔꯨꯝꯖꯔꯤ꯫